ꯀꯣꯟꯅ ꯐꯣꯡꯗꯣꯛꯈ꯭ꯔꯦ꯫ IDPꯁꯤꯡꯒꯤ ꯐꯪꯐꯝ ꯊꯣꯛꯄ ꯐꯟꯗꯥꯃꯦꯟꯇꯦꯜ ꯔꯥꯏꯠꯁ ꯐꯪꯍꯟꯅꯕ ꯎꯔꯤꯄꯣꯛ ꯑꯄꯨꯟꯕ ꯂꯨꯞꯅ ꯁꯨꯄ꯭ꯔꯤꯝ ꯀꯣꯔꯠ ꯑꯣꯐ ꯏꯟꯗꯤꯌꯥꯗ PIL ꯑꯃ ꯐꯥꯏꯜ ꯇꯧꯔꯒꯅꯤ ꯍꯥꯏꯔꯤ꯫ ꯀꯥꯏꯔꯦꯝꯕꯤꯈꯣꯛꯇꯒꯤ ꯍꯩꯔꯣꯛ ꯇꯥꯕ ꯂꯝꯕꯤ ꯁꯦꯝꯕꯒꯤ ꯃꯇꯥꯡꯗ ꯁ꯭ꯄꯦꯁꯦꯜ ꯀꯣꯟꯇ꯭ꯔꯦꯛꯇꯔ ꯑꯦꯟ ꯕꯥꯕꯨꯅ ꯐꯣꯡꯗꯣꯔꯛꯈꯤꯕ ꯋꯥꯐꯝ ꯂꯥꯏꯕꯛ ꯊꯤꯕꯅꯤ ꯍꯥꯏꯅ ꯍꯩꯔꯣꯛ ꯑꯄꯨꯟꯕ ꯀ꯭ꯂꯕꯅ ꯐꯣꯡꯗꯣꯔꯛꯂꯤ꯫ ꯑꯃꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯒꯨꯋꯥꯍꯥꯇꯤꯒꯤ ꯂꯣꯛꯄ꯭ꯔꯤꯌꯥ ꯒꯣꯄꯤꯅꯥꯊ ꯕꯣꯔꯗꯣꯂꯣꯏ ꯏꯟꯇꯔꯅꯦꯁꯅꯦꯜ ꯑꯦꯌꯔꯄꯣꯔꯠꯀꯤ ꯑꯅꯧꯕ ꯇꯔꯃꯤꯅꯦꯜ ꯕꯤꯜꯗꯤꯡ ꯊꯤꯡꯒꯠꯈ꯭ꯔꯦ꯫ ꯈꯨꯔꯨꯝꯖꯔꯤ꯫ ꯃꯃꯤ ꯇꯤꯚꯤꯅ ꯁꯟꯗꯣꯛꯆꯕ ꯄ꯭ꯔꯥꯏꯝ ꯇꯥꯏꯝ ꯅ꯭ꯌꯨꯁ ꯃꯤꯠꯌꯦꯡ ꯇꯥꯕꯤꯔꯤꯕ ꯄꯨꯝꯅꯃꯛꯄꯨ ꯅꯤꯔꯨꯄꯃꯥ ꯃꯨꯇꯨꯝꯅ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯁ꯭ꯇꯦꯠ ꯑꯁꯤꯗ ꯁꯥꯟꯇꯤ ꯍꯟꯖꯤꯜꯂꯛꯅꯕ ꯂꯩꯉꯥꯛꯅ IDPꯁꯤꯡ ꯃꯁꯥ ꯃꯁꯥꯒꯤ ꯃꯌꯨꯝꯗ ꯍꯟꯖꯤꯟꯅꯕ ꯂꯧꯈꯠꯂꯛꯄ ꯈꯣꯡꯊꯥꯡ ꯑꯃ ꯑꯣꯏꯅ ꯍꯟꯗꯛ ꯇꯣꯔꯕꯨꯡꯗ IDPꯁꯤꯡ ꯃꯌꯨꯝꯗ ꯍꯟꯖꯤꯟꯈꯤꯕ ꯍꯦꯛ ꯅꯣꯡꯉꯥꯟꯕꯒ ꯀꯨꯀꯤ ꯈꯨꯠꯂꯥꯏ ꯄꯥꯏꯕꯁꯤꯡꯅ ꯕꯣꯝ ꯌꯥꯎꯅ ꯅꯣꯡꯃꯩ ꯀꯥꯞꯁꯤꯟꯗꯨꯅ ꯈꯨꯟꯖꯥꯁꯤꯡꯗ ꯑꯦꯇꯦꯛ ꯆꯠꯊꯔꯛꯈ꯭ꯔꯕ ꯃꯇꯨꯡ ꯀꯨꯀꯤ-ꯖꯣ ꯀꯥꯎꯟꯁꯤꯜꯅ ꯆꯦꯔꯣꯜ ꯑꯃ ꯊꯣꯛꯇꯨꯅ ꯃꯩꯇꯩꯁꯤꯡꯅ ꯕꯐꯔ ꯖꯣꯟ ꯂꯥꯟꯁꯤꯜꯂꯛꯄꯗꯒꯤ ꯊꯣꯛꯈꯤꯕ ꯊꯧꯗꯣꯛꯅꯤ ꯍꯥꯏꯅ ꯐꯣꯡꯗꯣꯛꯈꯤꯕ ꯋꯥꯐꯝ ꯑꯗꯨꯒꯤ ꯃꯇꯥꯡꯗ ꯁ꯭ꯇꯦꯠꯀꯤ ꯑꯦꯗꯃꯤꯅꯤꯁꯇ꯭ꯔꯦꯁꯟꯒꯤ ꯃꯥꯏꯀꯩꯗꯒꯤ ꯀꯨꯀꯤ-ꯖꯣ ꯀꯥꯎꯟꯁꯤꯜꯒꯤ ꯃꯊꯛꯇ ꯆꯞ ꯆꯥꯕ ꯑꯦꯛꯁꯟ ꯂꯧꯈꯠꯀꯗꯕꯅꯤ ꯍꯥꯏꯅ ꯀꯣꯀꯣꯃꯤꯒꯤ ꯀꯟꯚꯦꯅꯔ ꯈꯨꯔꯥꯏꯖꯝ ꯑꯊꯧꯕꯅ ꯐꯣꯡꯗꯣꯛꯈ꯭ꯔꯦ꯫ ꯋꯥꯐꯝ ꯑꯁꯤ ꯉꯁꯤ ꯂꯝꯕꯣꯏ ꯈꯣꯡꯅꯥꯡꯈꯣꯡꯗ ꯂꯩꯕ ꯀꯣꯀꯣꯃꯤꯒꯤ ꯊꯧꯃꯤꯁꯤꯡ ꯌꯥꯎꯅ ꯄꯥꯡꯊꯣꯛꯈꯤꯕ ꯄꯥꯎꯒꯤ ꯃꯤꯐꯝ ꯑꯃꯗ ꯈꯨꯔꯥꯏꯖꯝ ꯑꯊꯧꯕꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏꯈꯤꯕꯗ, ꯕꯐꯔ ꯖꯣꯟꯒꯤ ꯃꯇꯥꯡ ꯑꯁꯤꯗ ꯃꯃꯥꯡꯗ ꯃꯅꯤꯄꯨꯔ ꯄꯨꯂꯤꯁꯅ ꯁꯦꯡꯗꯣꯛꯈꯤꯕ ꯀꯌꯥ ꯂꯩꯔꯕꯁꯨ, ꯁ꯭ꯇꯦꯠꯀꯤ ꯑꯦꯗꯃꯤꯅꯤꯁꯇ꯭ꯔꯦꯁꯟꯒꯤ ꯃꯥꯏꯀꯩꯗꯒꯤ ꯆꯞ ꯆꯥꯕ ꯀ꯭ꯂꯦꯔꯤꯐꯤꯀꯦꯁꯟ ꯑꯃ ꯉꯁꯤ ꯐꯥꯎꯕ ꯄꯤꯗꯕꯅ ꯃꯔꯝ ꯑꯣꯏꯔꯒ ꯃꯤꯑꯣꯏ ꯈꯔꯅ ꯀꯝꯃ꯭ꯌꯨꯅꯦꯜ ꯄꯣꯂꯤꯇꯤꯛꯁ ꯇꯧꯕꯒ ꯂꯣꯏꯅꯅ ꯑꯦꯇꯦꯛ ꯀꯌꯥ ꯇꯧꯔꯛꯂꯤꯕ ꯑꯁꯤꯒꯤ ꯃꯇꯥꯡꯗ ꯕꯐꯔ ꯖꯣꯟ ꯑꯁꯤ ꯂꯩꯕ꯭ꯔꯥ ꯅꯠꯇ꯭ꯔꯒ ꯂꯩꯇꯕ꯭ꯔꯥ ꯍꯥꯏꯕ ꯑꯗꯨ ꯃꯅꯤꯄꯨꯔ ꯒꯚꯔꯟꯃꯦꯟꯠꯀꯤ ꯆꯤꯐ ꯁꯦꯀ꯭ꯔꯦꯇꯔꯤꯅ ꯆꯞ ꯆꯥꯕ ꯁ꯭ꯇꯦꯠꯃꯦꯟꯠ ꯑꯃ ꯊꯣꯛꯀꯗꯕꯅꯤ ꯍꯥꯏꯅ ꯀꯣꯀꯣꯃꯤꯅ ꯇꯛꯁꯤꯟꯈ꯭ꯔꯦ꯫ ꯊꯧꯗꯣꯛ ꯄꯥꯡꯊꯣꯛꯈꯤꯕ ꯃꯤ ꯍꯥꯏꯔꯤꯕ ꯊꯧꯗꯣꯛ ꯑꯁꯤꯗ ꯂꯩꯈ꯭ꯔꯤꯕ ꯃꯗꯨꯒꯤ ꯑꯦꯇꯦꯛ ꯇꯧꯔꯛꯈꯤꯕꯒꯤ ꯑꯗꯨꯒꯨꯝꯂꯕ ꯃꯇꯥꯡ ꯑꯗꯨꯗ ꯑꯩꯈꯣꯏ ꯌꯥꯝ ꯀꯨꯞꯅ ꯆꯤꯐ ꯁꯦꯀ꯭ꯔꯦꯇꯔꯤ ꯃꯐꯝꯗ ꯊꯝꯖꯔꯝꯕꯅꯤ꯫ ꯑꯇꯣꯞꯄ ꯑꯦꯖꯦꯟꯗꯥ ꯑꯃꯅ ꯑꯩꯈꯣꯏ ꯀꯨꯀꯤ-ꯖꯣ ꯀꯥꯎꯟꯁꯤꯜ ꯀꯧꯕ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯅꯤ ꯍꯥꯏꯕ ꯒ꯭ꯔꯨꯞ ꯑꯃꯅ, ꯃꯔꯨꯑꯣꯏꯅ ꯍꯧꯖꯤꯛ ꯍꯧꯖꯤꯛ ITLFꯀꯤ ꯁ꯭ꯄꯣꯛꯁꯄꯔꯁꯟꯁꯨ ꯑꯣꯏꯕ ꯀꯨꯀꯤ-ꯖꯣ ꯀꯥꯎꯟꯁꯤꯜꯒꯤꯅ ꯄꯕ꯭ꯂꯤꯁꯤꯇꯤ ꯑꯦꯟ ꯏꯟꯐꯣꯔꯃꯦꯁꯟꯒꯤ, ꯃꯤꯗꯤꯌꯥꯒꯤ ꯁꯦꯀ꯭ꯔꯦꯇꯔꯤ ꯏꯟꯆꯥꯔꯖ ꯑꯣꯏꯕ ꯃꯍꯥꯛꯅ ꯅꯣꯡꯉꯥꯜꯂꯛꯄꯗ ꯊꯣꯛꯂꯛꯈꯤꯕ ꯆꯦꯔꯣꯜ ꯑꯗꯨꯕꯨ ꯖꯁꯇꯤꯐꯥꯏ ꯇꯧꯔꯒ, ꯇꯣꯜꯕꯨꯡꯒꯤ ꯑꯦꯇꯦꯛ ꯑꯗꯨꯕꯨ, ꯇꯦꯔꯣꯔꯤꯁ ꯑꯦꯇꯦꯛ ꯑꯗꯨ ꯖꯁꯇꯤꯐꯥꯏ ꯇꯧꯔꯛꯈꯤꯕ ꯁ꯭ꯇꯦꯠꯃꯦꯟ ꯑꯗꯨꯒꯤ ꯃꯇꯥꯡꯗ, ꯑꯃꯗꯤ ꯃꯈꯣꯏꯅ ꯃꯐꯝ ꯑꯗꯨꯗ ꯕꯐꯔ ꯖꯣꯟꯒꯤ ꯋꯥꯐꯝ ꯑꯃ, ꯁꯨꯡꯂꯩ ꯂꯩꯇꯕ ꯋꯥꯐꯝ ꯑꯃꯗ ꯉꯥꯏꯍꯥꯛ ꯂꯩꯇꯅ ꯃꯤꯌꯥꯝꯒꯤ ꯁꯦꯟꯇꯤꯃꯦꯟꯗ ꯑꯩꯈꯣꯏꯒꯤ ꯀꯥꯏꯍꯧꯕ ꯑꯣꯏꯅ ꯊꯣꯛꯄ, ꯕꯐꯔ ꯖꯣꯟ ꯍꯦꯟꯖꯜꯂꯤ ꯍꯦꯟꯖꯟꯗꯦ, ꯃꯤꯇꯩ ꯗꯤꯁꯄ꯭ꯂꯦꯁ ꯄꯔꯁꯟ ꯃꯌꯥꯝꯅ ꯃꯥꯏ ꯃꯁꯥꯒꯤ ꯃꯌꯨꯝꯗ ꯍꯟꯖꯤꯟꯕꯗꯨ ꯕꯐꯔ ꯖꯣꯟ ꯍꯦꯟꯖꯜꯂꯛꯄꯅꯤ ꯍꯥꯏꯗꯅ ꯑꯔꯥꯟꯕ ꯋꯥꯐꯝ ꯃꯌꯥꯝ ꯑꯃꯗ ꯐꯣꯡꯅ ꯄꯕ꯭ꯂꯤꯛꯂꯤ ꯆꯦꯔꯣꯜ ꯊꯣꯛꯑꯒ ꯊꯝꯃꯛꯈꯤꯕ ꯋꯥꯐꯝꯁꯤꯡ ꯑꯗꯨꯒꯤ ꯃꯇꯥꯡꯗ ꯁ꯭ꯇꯦꯠꯀꯤ ꯑꯦꯗꯃꯤꯅꯤꯁꯇ꯭ꯔꯦꯁꯟꯒꯤ ꯃꯥꯏꯀꯩꯗꯒꯤ ꯑꯀꯛꯅꯕ ꯑꯃꯗꯤ ꯑꯈꯟꯅꯕ ꯏꯟꯇꯔꯚꯦꯟꯁꯟ ꯄꯤꯒꯗꯕꯅꯤ, ꯃꯗꯨꯒꯤ ꯃꯥꯌꯣꯛꯇ ꯆꯞ ꯆꯥꯕ ꯊꯕꯛ ꯂꯧꯈꯠꯀꯗꯕꯅꯤ꯫ ꯑꯗꯨꯒ ꯕꯐꯔ ꯖꯣꯟꯒꯤ ꯃꯇꯥꯡꯁꯤ ꯃꯅꯤꯄꯨꯔ ꯄꯨꯂꯤꯁꯅ ꯃꯃꯥꯡꯗ ꯍꯥꯏꯐꯦꯠ ꯁꯦꯡꯗꯣꯛꯈꯤꯕ ꯂꯩꯔꯒꯁꯨ, ꯁ꯭ꯇꯦꯠꯀꯤ ꯑꯦꯗꯃꯤꯅꯤꯁꯇ꯭ꯔꯦꯇꯔꯁꯤꯡꯒꯤ ꯁꯥꯏꯠꯇꯒꯤ ꯆꯞ ꯆꯥꯅ ꯃꯁꯤꯒꯤ ꯃꯇꯥꯡꯗ ꯀ꯭ꯂꯦꯔꯤꯐꯤꯀꯦꯁꯟ ꯑꯃ ꯄꯤꯗꯕꯅ, ꯑꯔꯥꯟꯕ ꯋꯥꯐꯝꯁꯤꯡꯗ ꯌꯨꯝꯐꯝ ꯑꯣꯏꯔꯒ ꯍꯦꯠ ꯄꯣꯂꯤꯇꯤꯛꯁ ꯇꯧꯕ, ꯀꯝꯃ꯭ꯌꯨꯅꯦꯜ ꯄꯣꯂꯤꯇꯤꯛꯁ ꯇꯧꯕ ꯑꯃꯗꯤ ꯇꯦꯔꯣꯔꯤꯁ ꯑꯦꯛꯄꯨ ꯑꯦꯟꯗꯣꯔꯁ ꯇꯧꯕ ꯋꯥꯐꯝꯁꯤꯡ ꯉꯥꯏꯍꯥꯛ ꯂꯩꯇꯅ ꯊꯝꯃꯛꯏꯕ ꯁꯤꯒꯤ ꯃꯇꯥꯡ ꯑꯁꯤꯗ ꯕꯐꯔ ꯖꯣꯟꯁꯤ ꯂꯩꯕ꯭ꯔꯥ ꯂꯩꯇꯕ꯭ꯔꯥ ꯍꯥꯏꯕꯒꯤ ꯆꯞ ꯆꯥꯕ ꯃꯅꯤꯄꯨꯔꯒꯤ ꯆꯤꯐ ꯁꯦꯀ꯭ꯔꯦꯇꯔꯤꯒꯤ ꯃꯥꯏꯀꯩꯗꯒꯤ ꯁ꯭ꯇꯦꯠ ꯑꯦꯗꯃꯤꯅꯤꯁꯇ꯭ꯔꯦꯁꯟꯅ ꯏꯟ ꯔꯥꯏꯇꯤꯡꯗ ꯁ꯭ꯇꯦꯠꯃꯦꯟ ꯑꯃ ꯊꯣꯛꯀꯗꯕꯅꯤ ꯍꯥꯏꯕ ꯋꯥꯐꯝꯁꯤ ꯃꯍꯥꯛꯀꯤ ꯃꯐꯝꯗ ꯑꯩꯈꯣꯏ ꯇꯛꯁꯤꯜꯂꯝꯃꯤ꯫ ꯂꯣꯏꯅ ꯂꯣꯏꯅꯅ ꯍꯧꯖꯤꯛ ꯑꯩꯈꯣꯏ ꯉꯁꯤ ꯃꯐꯝ ꯑꯁꯤꯗ ꯆꯠꯊꯔꯤꯕ ꯅꯨꯃꯤꯠ 21ꯅꯤ ꯃꯄꯨꯡ ꯐꯥꯖꯤꯜꯂꯛꯑꯕ ꯑꯗꯨꯒꯨꯝꯂꯕ ꯑꯩꯈꯣꯏꯒꯤ relay sit-in protest in demand for IDPꯒꯤ ꯔꯤꯁꯦꯇꯜꯃꯦꯟꯠꯀꯤ assurance ꯑꯃ ꯖꯨꯟ ꯑꯃꯗꯤ ꯖꯨꯂꯥꯏ ꯊꯥꯗ ꯄꯤꯔꯛꯈꯤꯕ ꯊꯥꯖꯕ, ꯃꯅꯤꯄꯨꯔꯒꯤ ꯆꯤꯐ ꯁꯦꯀ꯭ꯔꯦꯇꯔꯤꯅ ꯄꯤꯔꯛꯈꯤꯕ ꯊꯥꯖꯕ ꯑꯗꯨ ꯍꯧꯖꯤꯛ ꯐꯥꯎꯗ ꯃꯄꯨꯡ ꯐꯥꯅ ꯄꯦꯟꯅꯤꯡꯉꯥꯏ ꯑꯣꯏꯕ ꯃꯑꯣꯡꯗ ꯄꯥꯡꯊꯣꯔꯛꯇꯕꯒꯤ ꯃꯤꯌꯥꯝꯅ, IDP ꯃꯤꯌꯥꯝꯅ ꯃꯅꯤꯄꯨꯔ ꯃꯤꯌꯥꯝꯒ ꯂꯣꯏꯅꯅ ꯃꯐꯝ ꯑꯁꯤꯗ ꯐꯣꯡꯗꯣꯛꯂꯤꯕ ꯋꯥꯐꯝꯁꯤꯡ, ꯄꯦꯟꯗꯕ ꯐꯣꯡꯗꯣꯛꯏꯕ ꯁꯤꯠ-ꯏꯟ ꯄ꯭ꯔꯣꯇꯦꯁ ꯑꯁꯤꯒꯤ ꯀꯥꯎꯟꯗꯥꯎꯟ ꯅꯨꯡꯇꯤꯒꯤ ꯆꯠꯊꯔꯤꯕꯁꯦ, ꯂꯣꯏꯅꯅ ꯑꯩꯈꯣꯏꯅ ꯁꯕꯃꯤꯠ ꯇꯧꯈ꯭ꯔꯤꯕ ꯗꯦꯜꯂꯤ ꯃꯦꯃꯣꯔꯦꯟꯗꯝꯗꯨ ꯆꯤꯐ ꯁꯦꯀ꯭ꯔꯦꯇꯔꯤꯁꯨ ꯐꯪꯕꯤꯔꯝꯒꯅꯤ꯫ ꯑꯗꯨꯒ ꯍꯥꯏꯔꯤꯕ ꯄꯣꯠ ꯑꯁꯦ ꯃꯁꯤ ꯇꯔꯥꯏꯅ ꯂꯧꯕꯤꯒꯅꯨ꯫ ꯊꯥꯔꯤꯕ ꯅꯨꯃꯤꯠ ꯍꯧꯖꯤꯛ ꯈꯨꯠꯇ ꯊꯦꯛꯇꯅ ꯅꯨꯃꯤꯠ 10ꯅꯤꯃꯨꯛꯇ ꯉꯥꯏꯔꯦ꯫ ꯍꯥꯏꯔꯤꯕ ꯅꯨꯃꯤꯠ 10ꯅꯤꯁꯦ ꯃꯁꯤ ꯉꯥꯏꯗꯅ ꯂꯩꯊꯣꯛꯄꯤꯒꯅꯨ꯫ ꯁꯤꯒꯤ ꯃꯅꯨꯡꯗ IDPꯁꯤꯡꯗ ꯂꯩꯔꯤꯕ ꯑꯦꯡꯖꯥꯏꯇꯤ, ꯃꯈꯣꯏꯗ ꯂꯥꯛꯏꯕ ꯄꯦꯟꯗꯕ ꯑꯃꯗꯤ ꯅꯨꯡꯅꯥꯡꯕ ꯄꯣꯠꯁꯤꯡ ꯑꯁꯦ ꯃꯁꯤ ꯐꯥꯊꯅꯅꯕꯒꯤ ꯃꯁꯛ ꯊꯣꯛꯄ ꯊꯕꯛ ꯊꯨꯅ ꯄꯥꯏꯈꯠꯄꯤꯌꯨ ꯑꯃꯗꯤ ꯃꯅꯤꯄꯨꯔꯒꯤ ꯃꯄꯥꯟꯗ ꯇꯣꯉꯥꯟ ꯇꯣꯉꯥꯟꯕ ꯃꯐꯝꯁꯤꯡꯗ ꯆꯣꯏꯅ ꯇꯥꯔꯤꯕ ꯃꯅꯤꯄꯨꯔ ꯈꯨꯗꯤꯡꯃꯛ ꯑꯃꯠꯇ ꯑꯣꯏꯅ ꯄꯨꯟꯁꯤꯟꯗꯨꯅ ꯃꯅꯤꯄꯨꯔꯒꯤꯗꯃꯛ ꯂꯦꯞꯃꯤꯟꯅꯕ ꯃꯊꯧ ꯇꯥꯔꯦ꯫ ꯅꯨꯡꯁꯤꯅꯕ ꯈꯛꯇꯅ ꯏꯪ ꯇꯞꯄ ꯄꯨꯔꯛꯀꯅꯤ꯫ ꯒꯨꯋꯥꯍꯥꯇꯤꯒꯤ ꯃꯅꯤꯄꯨꯔꯤ ꯕꯁꯇꯤꯗ ꯒꯦꯁ ꯍꯥꯎꯁ ꯑꯃ ꯊꯝꯅꯅꯕ ꯃꯔꯤ ꯂꯩꯅꯕꯁꯤꯡꯗ ꯇꯛꯁꯤꯜꯂꯒꯅꯤ ꯍꯥꯏꯅ ꯁꯦꯛꯃꯥꯏ ꯀꯦꯟꯗ꯭ꯔꯒꯤ MLA ꯍꯩꯈꯥꯝ ꯗꯤꯡꯒꯣꯅ ꯐꯣꯡꯗꯣꯛꯈ꯭ꯔꯦ꯫ ꯋꯥꯐꯝ ꯑꯁꯤ ꯌꯨꯅꯥꯏꯇꯦꯗ ꯄꯤꯄꯜꯁ ꯐ꯭ꯔꯟꯠ ꯃꯅꯤꯄꯨꯔ, UPFꯅ ꯆꯍꯤ 7 ꯈꯨꯟꯇꯥꯛꯄ ꯅꯤꯡꯁꯤꯡ ꯊꯧꯔꯝꯒꯤ ꯃꯅꯨꯡ ꯆꯟꯅ UPFꯀꯤ ꯂꯨꯆꯤꯡ ꯃꯈꯥꯗ ꯔꯥꯖꯕꯥꯔꯤ ꯑꯦꯊꯂꯦꯇꯤꯛ ꯀ꯭ꯂꯕ, ꯃꯅꯤꯄꯨꯔꯤ ꯕꯁꯇꯤ, ꯃꯩꯔꯥ ꯄꯥꯏꯕꯤ ꯋꯤꯃꯦꯟꯁ ꯑꯣꯔꯒꯅꯥꯏꯖꯦꯁꯟ, ꯁ꯭ꯔꯤ ꯔꯥꯙꯥ ꯀ꯭ꯔꯤꯁꯅ ꯃꯟꯗꯤꯔ ꯑꯃꯗꯤ ꯃꯅꯤꯄꯨꯔꯤ ꯖꯒꯅꯥꯊ ꯕꯥꯔꯤ ꯁꯦꯕꯥ ꯁꯃꯤꯇꯤ ꯒꯨꯋꯥꯍꯥꯇꯤꯒ ꯄꯨꯜꯂꯒ ꯃꯅꯤꯄꯨꯔꯒꯤ ꯅꯤꯡꯈꯥ ꯇꯝꯈꯤꯕꯗ ꯑꯆꯧꯕ ꯁꯤꯝꯕꯣꯜ ꯑꯣꯏꯅ ꯈꯪꯅꯔꯤꯕ ꯕꯤꯔ ꯇꯤꯀꯦꯟꯗ꯭ꯔꯖꯤꯠꯀꯤ ꯃꯤꯇꯝ ꯃꯥꯏꯈꯨꯝ ꯍꯥꯡꯗꯣꯛꯄꯒꯤ ꯊꯧꯔꯝ ꯑꯃꯗ ꯃꯅꯤꯄꯨꯔꯤ ꯕꯁꯇꯤꯗ ꯄꯥꯡꯊꯣꯛꯄꯗ ꯐꯣꯡꯗꯣꯛꯈꯤꯕꯅꯤ꯫ ꯊꯧꯔꯝ ꯑꯗꯨꯗ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤꯕ ꯁꯦꯛꯃꯥꯏ ꯀꯦꯟꯗ꯭ꯔꯒꯤ MLA ꯍꯩꯈꯥꯝ ꯗꯤꯡꯒꯣꯅ ꯍꯥꯏ, ꯉꯁꯤ ꯑꯩꯈꯣꯏꯅ ꯃꯥꯏ ꯄꯥꯛꯅ ꯏꯄꯥ ꯏꯄꯨꯁꯤꯡꯒꯤ ꯈꯣꯡꯒꯨꯜ ꯂꯤꯔꯛꯂꯤꯕ, ꯆꯥꯎꯊꯣꯛꯅ ꯍꯤꯡꯕ ꯉꯝꯂꯤꯕ ꯑꯁꯤ ꯏꯄꯥ ꯏꯄꯨꯁꯤꯡ ꯑꯗꯨꯅ ꯏꯔꯝꯗꯝ ꯑꯃꯗꯤ ꯇꯨꯡꯒꯤ ꯃꯤꯔꯣꯜꯒꯤꯗꯃꯛ ꯍꯣꯠꯅꯕꯤꯔꯝꯕ ꯀꯌꯥ ꯑꯗꯨꯅꯅꯤ꯫ ꯃꯈꯣꯏꯅ ꯍꯣꯠꯅꯕꯤꯔꯝꯂꯤꯕꯁꯤꯡ ꯑꯗꯨꯒꯤ ꯃꯤꯇꯝ ꯂꯥꯠꯄ ꯈꯛ ꯅꯠꯇꯅ ꯃꯈꯣꯏꯅ ꯄꯥꯡꯊꯣꯛꯂꯝꯕ ꯊꯕꯛ ꯑꯗꯨꯒꯨꯝ ꯏꯔꯝꯗꯝꯒꯤꯗꯃꯛ ꯑꯩꯈꯣꯏ ꯄꯨꯟꯅ ꯍꯣꯠꯅꯃꯤꯟꯅꯕ ꯃꯊꯧ ꯇꯥꯏ꯫ ꯑꯩꯈꯣꯏ ꯑꯃꯠꯇ ꯑꯣꯏꯅ ꯄꯨꯟꯁꯤꯟꯗ꯭ꯔꯒꯗꯤ ꯂꯝꯗꯝ ꯑꯁꯤ ꯅꯨꯡꯁꯤꯅꯕ ꯄꯨꯔꯛꯄ ꯑꯃꯗꯤ ꯑꯄꯨꯟꯕꯒꯤ ꯁꯛꯇꯝ ꯑꯗꯨ ꯁꯥꯒꯠꯄ ꯉꯝꯂꯣꯏ꯫ ꯑꯃꯨꯛ ꯍꯟꯅ ꯃꯅꯤꯄꯨꯔꯗ BJPꯅ ꯃꯄꯨꯡ ꯐꯥꯅ ꯂꯩꯉꯥꯛ ꯄꯥꯏꯔꯛꯂꯕꯗꯤ ꯒꯨꯋꯥꯍꯥꯇꯤꯒꯤ ꯃꯅꯤꯄꯨꯔꯤ ꯕꯁꯇꯤ ꯑꯁꯤꯗꯁꯨ ꯒꯦꯁ ꯍꯥꯎꯁ ꯑꯃ ꯁꯥꯅꯅꯕ ꯃꯔꯤ ꯂꯩꯅꯕꯁꯤꯡꯗ ꯇꯛꯁꯤꯟꯒꯅꯤ꯫ ꯆꯍꯤ 7 ꯈꯨꯟꯇꯥꯛꯄ ꯅꯤꯡꯁꯤꯡ ꯊꯧꯔꯝ ꯑꯃꯗꯤ ꯑꯩꯈꯣꯏ ꯄꯨꯟꯅ ꯃꯤꯀꯞ ꯊꯣꯛꯅꯕ ꯄꯥꯎꯖꯦꯜ ꯄꯨꯗꯨꯅ UPFꯅ ꯇꯣꯉꯥꯟ ꯇꯣꯉꯥꯟꯕ ꯂꯝꯁꯤꯡꯗ ꯆꯠꯇꯨꯅ ꯍꯣꯠꯅꯔꯤꯕ ꯑꯁꯤ ꯊꯥꯒꯠꯅꯤꯡꯉꯥꯏꯅꯤ꯫ ꯃꯁꯤ ꯑꯇꯣꯞꯄ ꯂꯝꯁꯤꯡꯗꯁꯨ ꯆꯠꯇꯨꯅ ꯑꯩꯈꯣꯏ ꯑꯃꯠꯇ ꯑꯣꯏꯅ ꯄꯨꯟꯁꯤꯟꯅꯕ ꯍꯣꯠꯅꯕꯤꯌꯨ꯫ ꯑꯄꯨꯟꯕ ꯃꯅꯤꯄꯨꯔ ꯑꯃꯒꯤꯗꯃꯛ ꯑꯩꯈꯣꯏ ꯄꯨꯟꯅ ꯍꯣꯠꯅꯃꯤꯟꯅꯁꯤ ꯍꯥꯏꯈꯤ꯫ ꯊꯧꯔꯝ ꯑꯗꯨꯗ UPFꯀꯤ ꯄ꯭ꯔꯦꯁꯤꯗꯦꯟꯠ ꯅꯣꯡꯊꯣꯝꯕꯝ ꯔꯨꯄꯆꯟꯗ꯭ꯔ, UCMꯒꯤ ꯄ꯭ꯔꯦꯁꯤꯗꯦꯟꯠ YK Dhiren, UPFꯀꯤ ꯑꯦꯗꯚꯥꯏꯖꯔ ꯈꯣꯝꯗ꯭ꯔꯥꯝ ꯔꯇꯟ, ꯋꯥꯔꯦꯄꯝ ꯁꯦꯀꯦꯟ, ꯑꯝꯁꯨꯒꯤ ꯄ꯭ꯔꯦꯁꯤꯗꯦꯟꯠ ꯉꯥꯁꯦꯞꯄꯝ ꯁꯅꯥꯍꯟ, ꯔꯥꯖꯕꯥꯔꯤ ꯑꯦꯊꯂꯦꯇꯤꯛ ꯀ꯭ꯂꯕꯀꯤ ꯋꯥꯔꯀꯤꯡ ꯄ꯭ꯔꯦꯁꯤꯗꯦꯟꯠ ꯎꯁꯝ ꯗꯤꯄꯛ, ꯁ꯭ꯔꯤ ꯁ꯭ꯔꯤ ꯔꯥꯙꯥ ꯀ꯭ꯔꯤꯁꯅ ꯃꯟꯗꯤꯔꯒꯤ ꯄ꯭ꯔꯦꯁꯤꯗꯦꯟꯠ M Pradeep, Manipuri ꯕꯁꯇꯤ ꯃꯩꯔꯥ ꯄꯥꯏꯕꯤ ꯋꯤꯃꯦꯟꯁ ꯑꯦꯁꯣꯁꯤꯌꯦꯁꯟꯒꯤ ꯄ꯭ꯔꯦꯁꯤꯗꯦꯟꯠ L ꯆꯝꯄꯥ, ꯃꯅꯤꯄꯨꯔꯤ ꯖꯒꯅꯥꯊ ꯁꯦꯕꯥ ꯁꯃꯤꯇꯤꯒꯤ ꯄ꯭ꯔꯦꯁꯤꯗꯦꯟꯠ L ꯄꯥꯟꯆꯝ, ꯅꯤꯞꯀꯣꯒꯤ ꯄ꯭ꯔꯦꯁꯤꯗꯦꯟꯠ ꯑꯣꯏꯅꯥꯝ ꯄ꯭ꯔꯦꯝꯖꯤꯠ ꯑꯃꯗꯤ ꯏꯆꯦꯜꯒꯤ ꯄ꯭ꯔꯦꯁꯤꯗꯦꯟꯠ ꯇꯣꯡꯕ꯭ꯔꯝ ꯑꯣꯡꯕꯤ ꯏꯕꯦꯝꯆꯥꯁꯨ ꯁꯔꯨꯛ ꯌꯥꯈꯤ꯫ ꯀꯨꯏꯗꯅ ꯑꯩꯈꯣꯏꯒꯤ ꯇ꯭ꯔꯤꯄꯨꯔꯥꯒꯤꯁꯨ, ꯇ꯭ꯔꯤꯄꯨꯔꯥꯒꯤ ꯒꯚꯔꯟꯃꯦꯟꯠꯀ ꯄꯨꯟꯁꯤꯟꯅꯔꯀꯥꯟꯗ ꯑꯩꯈꯣꯏꯒꯤ ꯃꯅꯤꯄꯨꯔꯗꯒꯤꯁꯨ ꯑꯩꯈꯣꯏ ꯑꯦꯗꯚꯔꯇꯥꯏꯁ ꯇꯧꯔꯀꯥꯟꯗ ꯇ꯭ꯔꯤꯄꯨꯔꯥꯗꯁꯨ ꯂꯥꯏꯒꯤ ꯑꯣꯏꯕ ꯑꯗꯨꯒꯨꯝꯕ ꯃꯟꯗꯤꯔꯁꯨ ꯁꯥꯔꯦ, ꯑꯗꯨꯒ ꯒꯦꯁ ꯍꯥꯎꯁ ꯑꯃꯁꯨ ꯁꯥꯔꯦ꯫ ꯑꯗꯨꯃꯥꯏꯅ ꯇꯧꯗꯅ ꯑꯩꯈꯣꯏꯁꯨ ꯇꯉꯥꯏ ꯐꯗꯅ ꯒꯨꯋꯥꯍꯥꯇꯤꯒꯤ ꯂꯩꯔꯤꯕ ꯔꯥꯖꯕꯥꯔꯤꯗꯁꯨ ꯁꯤꯒꯨꯝꯕ ꯖꯒꯥ ꯑꯃ, ꯒꯦꯁ ꯍꯥꯎꯁ ꯑꯃ ꯌꯥꯝ ꯇꯉꯥꯏ ꯐꯗꯅ ꯗꯔꯀꯥꯔ ꯑꯣꯏ ꯍꯥꯏꯗꯅ ꯊꯝꯖꯅꯤꯡꯉꯤ꯫ ꯑꯗꯨꯅ ꯃꯁꯤ ꯇꯁꯦꯡꯅ ꯒꯚꯔꯟꯃꯦꯟꯠꯁꯤꯅ ꯑꯃꯨꯛꯀ ꯍꯜꯂꯛ ꯇꯥꯔꯒꯗꯤ ꯑꯉꯝꯕ ꯂꯦꯚꯦꯜꯗ ꯑꯉꯝꯕ ꯁꯥꯏꯖꯇ ꯒꯦꯁ ꯍꯥꯎꯁ ꯑꯃ ꯁꯥꯅꯅꯕ ꯑꯩ ꯃꯗꯨꯒꯤ ꯇꯧꯅꯅꯕ ꯑꯩꯒꯤ ꯁꯥꯏꯠꯇꯒꯤ ꯑꯉꯝꯕ ꯂꯦꯚꯦꯜꯗ ꯇꯛꯁꯤꯟꯖꯒꯦ꯫ ꯑꯁꯥꯝ ꯒꯚꯔꯟꯃꯦꯟꯠꯀꯤ ꯑꯩꯈꯣꯏ ꯂꯩꯔꯤꯕ ꯄꯥꯜꯂꯤꯕ ꯒꯚꯔꯟꯃꯦꯟꯠꯀ ꯑꯩꯈꯣꯏ ꯄꯨꯟꯅ BJP ꯃꯁꯦꯟ ꯑꯣꯏꯕꯅꯤꯅ ꯑꯩꯈꯣꯏꯅ ꯍꯥꯏꯕꯁꯨ ꯇꯥꯕꯤꯅꯦꯅ ꯈꯜꯂꯦ꯫ ꯑꯩꯈꯣꯏꯁꯦ ꯀꯔꯝꯕ ꯖꯥꯇꯤꯅꯣ, ꯀꯃꯥꯏꯅ ꯇꯧꯕ ꯃꯤꯅꯣ ꯍꯥꯏ ꯇꯥꯔꯒꯗꯤ ꯑꯩꯈꯣꯏ ꯌꯨꯅꯤꯇꯤ ꯑꯣꯏꯕ ꯆꯪꯉꯤ꯫ ꯑꯩꯈꯣꯏ ꯑꯃꯒ ꯑꯃꯒ ꯅꯨꯡꯁꯤꯅꯕ ꯆꯪꯉꯤ꯫ ꯅꯨꯡꯁꯤꯅꯕ ꯁꯤꯗꯒꯤ ꯍꯦꯟꯕ ꯑꯝꯇ ꯂꯩꯇꯦ꯫ IDPꯁꯤꯡꯒꯤ ꯐꯪꯐꯝ ꯊꯣꯛꯄ ꯐꯟꯗꯥꯃꯦꯟꯇꯦꯜ ꯔꯥꯏꯠꯁ ꯑꯃꯗꯤ ꯇꯥꯜꯂꯤꯕ ꯗꯤꯃꯥꯟꯗꯁꯤꯡ ꯑꯁꯤꯕꯨ ꯏꯟꯗꯤꯌꯥ ꯂꯩꯉꯥꯛ ꯑꯃꯗꯤ ꯃꯅꯤꯄꯨꯔ ꯂꯩꯉꯥꯛꯅ ꯍꯟꯗꯛ ꯗꯤꯁꯦꯝꯕꯔꯒꯤ ꯇꯥꯡ 31 ꯐꯥꯎꯕꯒꯤ ꯃꯅꯨꯡꯗ ꯄꯤꯔꯛꯇꯕ ꯇꯥꯔꯒꯗꯤ ꯎꯔꯤꯄꯣꯛ ꯑꯄꯨꯟꯕ ꯂꯨꯞꯀꯤ ꯃꯥꯏꯀꯩꯗꯒꯤ ꯁꯨꯄ꯭ꯔꯤꯝ ꯀꯣꯔꯠ ꯑꯣꯐ ꯏꯟꯗꯤꯌꯥꯗ PIL ꯑꯃ ꯐꯥꯏꯜ ꯇꯧꯔꯒꯅꯤ ꯍꯥꯏꯅ ꯎꯔꯤꯄꯣꯛ ꯑꯄꯨꯟꯕ ꯂꯨꯞꯀꯤ ꯚꯥꯏꯁ ꯄ꯭ꯔꯦꯁꯤꯗꯦꯟꯠ ꯈ꯭ꯋꯥꯏꯔꯥꯛꯄꯝ ꯇꯔꯨꯟ ꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯉꯁꯤ ꯂꯝꯕꯣꯏ ꯈꯣꯡꯅꯥꯡꯈꯣꯡꯗ ꯄꯥꯡꯊꯣꯛꯈꯤꯕ ꯄꯥꯎꯒꯤ ꯃꯤꯐꯝ ꯑꯃꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯥꯏ, IDPꯁꯤꯡꯕꯨ ꯃꯁꯥ ꯃꯁꯥꯒꯤ ꯃꯌꯨꯝꯗ ꯍꯟꯖꯤꯜꯍꯟꯕꯤꯌꯨ ꯍꯥꯏꯕ ꯗꯤꯃꯥꯟꯗ ꯔꯤꯂꯦ ꯁꯤꯠ ꯏꯟ ꯄ꯭ꯔꯣꯇꯦꯁ ꯑꯁꯤ ꯂꯝꯕꯣꯏ ꯈꯣꯡꯅꯥꯡꯈꯣꯡꯒꯤ ꯃꯥꯔꯀꯦꯠ ꯁꯦꯗ ꯑꯁꯤꯗ ꯆꯠꯊꯕ ꯍꯧꯔꯛꯈꯤꯕꯅꯤ꯫ ꯆꯠꯊꯔꯛꯂꯤꯕ ꯋꯥꯀꯠ ꯃꯤꯐꯝ ꯑꯁꯤꯕꯨꯁꯨ ꯂꯨꯞ ꯑꯁꯤꯒꯤ ꯃꯥꯏꯀꯩꯗꯒꯤꯁꯨ ꯆꯥꯎꯅ ꯁꯄꯣꯔꯠ ꯇꯧꯔꯤ꯫ ꯂꯣꯏꯅꯅ ꯎꯔꯤꯄꯣꯛ ꯃꯥꯏꯀꯩ ꯗ ꯂꯩꯔꯤꯕ ꯀ꯭ꯂꯕꯁꯤꯡ ꯑꯃꯗꯤ ꯎꯔꯤꯄꯣꯛ ꯑꯄꯨꯟꯕ ꯂꯨꯞꯀ ꯆꯠꯃꯤꯟꯅꯔꯤꯕ ꯎꯔꯤꯄꯣꯛ ꯑꯄꯨꯟꯕ ꯅꯨꯄꯤ ꯂꯨꯞꯀꯤ ꯃꯥꯏꯀꯩꯗꯒꯤꯁꯨ ꯃꯄꯨꯡ ꯐꯥꯅ ꯀꯣꯑꯣꯄꯔꯦꯁꯟ ꯄꯤꯒꯅꯤ꯫ ꯎꯔꯤꯄꯣꯛ ꯑꯄꯨꯟꯕ ꯂꯨꯞ ꯑꯃꯗꯤ ꯎꯔꯤꯄꯣꯛ ꯅꯨꯄꯤ ꯑꯄꯨꯟꯕ ꯂꯨꯞꯅ ꯍꯥꯟꯅꯗꯒꯤ ꯍꯧꯅ ꯂꯝꯕꯣꯏ ꯈꯣꯡꯅꯥꯡꯈꯣꯡꯗ ꯍꯥꯡꯂꯤꯕ ꯔꯤꯂꯤꯐ ꯀꯦꯝꯞ ꯑꯃꯗꯤ ꯂꯥꯡꯒꯣꯜꯒꯤ ꯂꯩꯃ ꯈꯨꯂꯦꯟꯗ ꯍꯥꯡꯂꯤꯕ ꯔꯤꯂꯤꯐ ꯀꯦꯝꯞꯁꯤꯡꯗ ꯑꯆꯧꯕ ꯊꯧꯗꯥꯡ ꯂꯧꯔꯛꯄꯗ ꯅꯠꯇꯅ ꯃꯇꯦꯡ ꯄꯥꯡꯗꯨꯅꯁꯨ ꯂꯥꯛꯂꯤ꯫ ꯃꯁꯤꯒꯤꯁꯨ ꯃꯊꯛꯇ ꯏꯟꯗꯤꯌꯥꯒꯤ ꯂꯩꯔꯤꯕ ꯖꯨꯗꯤꯁꯤꯌꯔꯤꯗ ꯊꯥꯖꯕ ꯊꯝꯕ ꯂꯨꯞ ꯑꯃ ꯑꯣꯏꯅ ꯍꯧꯖꯤꯛ ꯔꯤꯂꯤꯐ ꯀꯦꯝꯞꯁꯤꯡꯗ ꯂꯩꯔꯤꯕ IDPꯁꯤꯡ ꯔꯤꯁꯦꯇꯜꯃꯦꯟꯠꯒꯤ ꯃꯇꯥꯡ ꯑꯁꯤ ꯕꯦꯁꯤꯛ ꯐꯟꯗꯥꯃꯦꯟꯇꯦꯜ ꯔꯥꯏꯠꯁ ꯑꯃ ꯑꯣꯏꯕ ꯃꯔꯝꯅ IDPꯁꯤꯡꯒꯤ ꯐꯪꯐꯝ ꯊꯣꯛꯄ ꯐꯟꯗꯥꯃꯦꯟꯇꯦꯜ ꯔꯥꯏꯠꯁ ꯑꯃꯗꯤ ꯀꯣꯀꯣꯃꯤꯅ ꯇꯥꯜꯂꯤꯕ ꯗꯤꯃꯥꯟꯗꯁꯤꯡ ꯑꯁꯤ ꯏꯟꯗꯤꯌꯥ ꯂꯩꯉꯥꯛ ꯑꯃꯗꯤ ꯃꯅꯤꯄꯨꯔ ꯂꯩꯉꯥꯛ ꯑꯅꯤꯅ ꯆꯍꯤ ꯑꯁꯤꯒꯤ ꯗꯤꯁꯦꯝꯕꯔ ꯇꯥꯡ 31 ꯐꯥꯎꯕꯒꯤ ꯃꯅꯨꯡꯗ ꯄꯤꯕꯤꯔꯛꯇꯕ ꯇꯥꯔꯒꯗꯤ ꯎꯔꯤꯄꯣꯛ ꯑꯄꯨꯟꯕ ꯂꯨꯞꯀꯤ ꯃꯥꯏꯀꯩꯗꯒꯤ ꯁꯨꯄ꯭ꯔꯤꯝ ꯀꯣꯔꯠ ꯑꯣꯐ ꯏꯟꯗꯤꯌꯥꯗ PIL ꯑꯃ ꯐꯥꯏꯜ ꯇꯧꯔꯒꯅꯤ ꯍꯥꯏꯅ ꯐꯣꯡꯗꯣꯛꯈ꯭ꯔꯤ꯫ ꯏꯔꯩꯆꯥ ꯃꯌꯥꯝ ꯑꯃꯅ ꯃꯈꯣꯏꯕꯨ ꯃꯈꯣꯏꯒꯤ ꯍꯧꯔꯛꯐꯝ ꯑꯣꯏꯔꯤꯕ, ꯃꯈꯣꯏꯒꯤ ꯈꯣꯏꯔꯤ ꯅꯥꯎꯐꯝ ꯇꯥꯐꯝ ꯑꯣꯏꯔꯤꯕ ꯂꯝꯁꯤꯡ ꯑꯗꯨꯗ ꯍꯟꯖꯤꯟꯍꯟꯕꯤꯌꯨ ꯍꯥꯏꯗꯨꯅ ꯈꯣꯡꯖꯪ ꯆꯪꯁꯤꯜꯂꯛꯄꯁꯤ, ꯑꯁꯤꯒꯨꯝꯕ ꯈꯣꯡꯖꯪ ꯑꯁꯤ ꯎꯔꯤꯄꯣꯛ ꯑꯄꯨꯟꯕ ꯂꯨꯞꯀ Coordination Committee on Manipur Integrity, ꯀꯣꯀꯣꯃꯤꯒ ꯄꯨꯟꯅ ꯑꯩꯈꯣꯏ ꯌꯥꯅꯈꯤꯕꯒꯤ ꯃꯇꯨꯡ ꯏꯟꯅ ꯑꯩꯈꯣꯏ ꯎꯔꯤꯄꯣꯛꯀꯤ ꯂꯝꯕꯣꯏ ꯈꯣꯡꯅꯥꯡꯈꯣꯡꯒꯤ ꯃꯥꯔꯀꯦꯠ ꯁꯦꯠꯁꯤꯗ ꯑꯗꯨꯒꯨꯝꯂꯕ IDPꯁꯤꯡꯒꯤ ꯐꯟꯗꯥꯃꯦꯟꯇꯦꯜ ꯔꯥꯏꯠꯁ, ꯏꯟꯗꯤꯌꯟ ꯀꯣꯟꯁꯇꯤꯇ꯭ꯌꯨꯁꯟꯅ ꯄꯤꯔꯤꯕ ꯑꯥꯔꯇꯤꯀꯜ 19(1)(d) ꯑꯃꯗꯤ ꯑꯥꯔꯇꯤꯀꯜ 19(1)(e)ꯗꯨꯒꯤ ꯃꯇꯨꯡ ꯏꯟꯅ ꯃꯣꯏꯒꯤ ꯍꯧꯔꯛꯐꯝ ꯑꯣꯏꯔꯤꯕ ꯑꯗꯨꯒꯨꯝꯂꯕ ꯃꯐꯝꯁꯤꯡ ꯑꯗꯨꯗ ꯑꯃꯨꯛ ꯍꯟꯅ ꯃꯈꯣꯏꯕꯨ ꯈꯨꯟꯗꯥ ꯂꯩꯇꯥꯍꯟꯕ ꯌꯥꯍꯟꯕꯤꯌꯨ ꯍꯥꯏꯕꯒꯤ ꯄꯥꯟꯗꯝ ꯑꯃꯗꯤ ꯏꯟꯗꯤꯌꯥ ꯒꯚꯔꯟꯃꯦꯟꯠꯅ ꯄꯤꯈꯤꯕ ꯑꯦꯁꯨꯔꯦꯟꯁ, ꯗꯤꯁꯦꯝꯕꯔꯒꯤ ꯇꯥꯡ 31 ꯐꯥꯎꯕꯒꯤ ꯃꯅꯨꯡꯗ ꯃꯈꯣꯏꯕꯨ ꯈꯨꯟꯗꯥ ꯂꯩꯇꯥꯍꯟꯒꯅꯤ ꯍꯥꯏꯕꯒꯤ ꯑꯗꯨꯒꯨꯝꯕ ꯊꯥꯖꯕ ꯄꯤꯈꯤꯕꯗꯨꯒꯤ ꯃꯇꯨꯡ ꯇꯥꯔꯛꯄ ꯑꯣꯏꯅ ꯃꯤꯑꯣꯏ ꯈꯔꯕꯨꯗꯤ ꯈꯨꯟꯗꯥ ꯂꯩꯇꯥꯍꯟꯈ꯭ꯔꯦ, ꯑꯗꯨꯕꯨ ꯑꯌꯥꯝꯕ ꯃꯤꯑꯣꯏꯁꯤꯡꯗꯤ ꯍꯧꯖꯤꯛꯁꯨ ꯔꯤꯂꯤꯐ ꯀꯦꯝꯞꯇ ꯏꯪꯈ꯭ꯔꯕ ꯅꯤꯡꯊꯝꯊꯥꯒꯤ ꯃꯇꯝꯁꯤꯗ ꯑꯋꯥꯕ ꯃꯌꯥꯝ ꯑꯃ ꯈꯥꯡꯗꯨꯅ ꯂꯩꯔꯤꯕꯁꯤ, ꯃꯁꯤ ꯃꯈꯥ ꯇꯥꯅ ꯂꯩꯍꯟꯐꯝ ꯊꯣꯛꯇ꯭ꯔꯦ꯫ ꯆꯠꯊꯔꯤꯕ ꯂꯥꯟ ꯑꯁꯤ ꯆꯍꯤ 3 ꯐꯥꯖꯤꯜꯂꯛꯑꯦ, ꯑꯃꯗꯤ ꯍꯧꯖꯤꯛꯇꯤ ꯂꯥꯟꯁꯤꯁꯨ ꯈꯔ ꯅꯦꯝꯊꯔꯛꯄꯒꯤ ꯃꯃꯤ ꯑꯃ ꯎꯔꯕꯅꯤꯅ, ꯃꯈꯣꯏꯕꯨ ꯅꯧꯅ ꯑꯃꯨꯛ ꯃꯈꯣꯏ ꯃꯌꯨꯝꯁꯤꯡꯗ ꯂꯩꯕ ꯌꯥꯍꯟꯕꯤꯌꯨ ꯍꯥꯏꯅ ꯆꯪꯁꯤꯜꯂꯛꯄ ꯈꯣꯡꯖꯪꯁꯤꯗ ꯎꯔꯤꯄꯣꯛ ꯑꯄꯨꯟꯕ ꯂꯨꯞꯀꯤ ꯃꯥꯏꯀꯩꯗꯒꯤꯁꯨ ꯀꯣꯀꯣꯃꯤꯒꯤ ꯁꯤꯒꯨꯝꯕ ꯃꯨꯚꯃꯦꯟꯠꯁꯤꯗ ꯐꯨꯜ ꯁꯣꯂꯤꯗꯔꯤꯇꯤ ꯄꯤꯖꯔꯤ꯫ ꯑꯩꯈꯣꯏꯅ ꯆꯪꯁꯤꯜꯂꯛꯄ ꯁꯤꯒꯨꯝꯕ ꯗꯦꯃꯣꯀ꯭ꯔꯦꯇꯤꯛ ꯃꯨꯚꯃꯦꯟꯠꯁꯤꯗꯗꯤ ꯃꯄꯨꯡ ꯐꯥꯕ ꯎꯔꯤꯄꯣꯛ ꯃꯥꯏꯀꯩꯗꯒꯤꯁꯨ ꯂꯩꯔꯤꯕ ꯀ꯭ꯂꯕꯁꯤꯡ ꯑꯃꯗꯤ ꯎꯔꯤꯄꯣꯛ ꯑꯄꯨꯟꯕ ꯂꯨꯞꯀ ꯆꯠꯃꯤꯟꯅꯔꯤꯕ ꯎꯔꯤꯄꯣꯛ ꯅꯨꯄꯤ ꯑꯄꯨꯟꯕ ꯂꯨꯞꯀꯤ ꯃꯥꯏꯀꯩꯗꯒꯤꯁꯨ ꯑꯩꯈꯣꯏ ꯐꯨꯜ ꯀꯣꯑꯣꯄꯔꯦꯁꯟ ꯄꯤꯖꯒꯅꯤ꯫ ꯑꯃꯗꯤ ꯉꯁꯥꯏꯗꯁꯨ ꯑꯩꯈꯣꯏ ꯀꯣꯀꯣꯃꯤꯒꯤ ꯁꯥꯏꯠꯇꯒꯤ ꯊꯝꯕꯤꯈꯤꯕ ꯋꯥꯐꯝ ꯃꯌꯥꯝ ꯑꯃ ꯑꯩꯈꯣꯏꯒꯤ ꯃꯅꯤꯄꯨꯔ ꯒꯚꯔꯟꯃꯦꯟꯠꯀꯤ ꯃꯀꯣꯛ ꯊꯣꯡꯕ ꯑꯣꯐꯤꯁꯤꯌꯦꯜꯁ ꯃꯌꯥꯝ ꯎꯅꯔꯨꯕ ꯃꯇꯝꯗ ꯁꯨꯡꯁꯣꯏ ꯁꯣꯏꯗꯅꯃꯛꯀꯤ ꯃꯈꯣꯏꯕꯨ ꯍꯟꯖꯤꯟꯍꯟꯒꯅꯤ ꯍꯥꯏꯕ ꯊꯥꯖꯕ ꯄꯤꯕꯤꯈꯤꯕꯁꯤꯡ ꯑꯗꯨ ꯑꯊꯨꯕ ꯃꯇꯝꯗ ꯃꯗꯨ ꯊꯕꯛꯇ ꯏꯝꯄ꯭ꯂꯤꯃꯦꯟ ꯇꯧꯕꯤꯌꯨ꯫ ꯍꯥꯏꯗꯤ within this 31st of December ꯃꯈꯣꯏꯁꯤ ꯃꯌꯨꯝ ꯃꯌꯨꯝꯗ ꯍꯟꯖꯤꯟꯕ ꯌꯥꯍꯟꯕꯤꯌꯨ꯫ ꯑꯗꯣ ꯀꯔꯤꯒꯨꯝꯕ ꯃꯅꯤꯄꯨꯔ ꯒꯚꯔꯟꯃꯦꯟꯠꯅ ꯄꯤꯈꯤꯕ ꯊꯥꯖꯕ ꯑꯃꯗꯤ ꯆꯪꯁꯤꯜꯂꯛꯏꯕ ꯃꯨꯚꯃꯦꯟꯠꯁꯤꯗ ꯃꯥꯏ ꯄꯥꯛꯂꯛꯇꯕ ꯇꯥꯔꯒꯗꯤ꯫ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯀꯨꯝꯖꯥ 2004ꯗꯒꯤ ꯄꯥꯡꯊꯣꯛꯇꯨꯅ ꯂꯥꯛꯄ ꯁꯨꯃꯥꯡ ꯂꯤꯂꯥ ꯅꯤꯡꯊꯝ ꯀꯨꯝꯍꯩ 2025 ꯄꯦꯂꯦꯁ ꯀꯝꯄꯥꯎꯟꯗ ꯂꯩꯕ ꯏꯕꯣꯌꯥꯏꯃ ꯁꯨꯃꯥꯡ ꯂꯤꯂꯥ ꯁꯪꯂꯦꯟꯗ ꯄꯥꯡꯊꯣꯛꯂꯒꯅꯤ ꯍꯥꯏꯅ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯁꯦꯀ꯭ꯔꯦꯇꯔꯤ ꯑꯃꯗꯤ ꯐꯦꯁꯇꯤꯚꯦꯜꯒꯤ ꯀꯟꯚꯦꯅꯔ ꯋꯥꯏ ꯅꯤꯂꯆꯟꯗ꯭ꯔꯅ ꯐꯣꯡꯗꯣꯔꯛꯂꯤ꯫ ꯉꯁꯤ ꯏꯕꯣꯌꯥꯏꯃ ꯁꯨꯃꯥꯡ ꯂꯤꯂꯥ ꯁꯪꯂꯦꯟꯗ ꯐꯦꯁꯇꯤꯚꯦꯜ ꯑꯁꯤꯒꯤ ꯃꯦꯅꯦꯖꯃꯦꯟꯠ ꯀꯃꯤꯇꯤꯅ ꯀꯨꯞꯅ ꯈꯟꯅꯔꯕ ꯃꯇꯨꯡꯗ ꯁꯦꯀ꯭ꯔꯦꯇꯔꯤꯅ ꯃꯈꯥ ꯇꯥꯅ ꯐꯣꯡꯗꯣꯛꯈꯤꯕꯗ, ꯃꯃꯥꯡꯗꯒꯤ ꯀꯦꯂꯦꯟꯗꯔ ꯄ꯭ꯔꯣꯒ꯭ꯔꯥꯝ ꯑꯃ ꯑꯣꯏꯅ ꯄꯥꯡꯊꯣꯛꯇꯨꯅ ꯂꯥꯛꯂꯤꯕ ꯅꯤꯡꯊꯝ ꯀꯨꯝꯍꯩ ꯑꯁꯤ ꯅꯨꯄꯥ ꯂꯤꯂꯥ ꯒ꯭ꯔꯨꯞ ꯅꯤꯄꯥꯟꯅ ꯁꯔꯨꯛ ꯌꯥꯗꯨꯅ ꯂꯥꯛꯂꯤꯕ ꯊꯥ ꯑꯁꯤꯒꯤ ꯇꯥꯡ 28ꯗꯒꯤ ꯍꯧꯔꯒ ꯑꯅꯧꯕ ꯆꯍꯤ 2026ꯀꯤ ꯖꯅꯋꯥꯔꯤꯒꯤ ꯇꯥꯡ 6 ꯐꯥꯎꯕ ꯄꯥꯡꯊꯣꯛꯀꯅꯤ꯫ ꯂꯣꯏꯅꯅ ꯍꯟꯗꯛꯀꯤ ꯐꯦꯁꯇꯤꯚꯦꯜ ꯑꯁꯤꯗꯗꯤ ꯃꯃꯥꯡꯒ ꯃꯥꯟꯅꯗꯕ ꯃꯑꯣꯡꯗ ꯇꯤꯀꯦꯠ ꯑꯃꯠꯇ ꯂꯧꯗꯅ ꯃꯤꯌꯥꯝꯒꯤꯗꯃꯛ ꯐ꯭ꯔꯤ ꯑꯦꯟꯇ꯭ꯔꯤ ꯑꯣꯏꯒꯅꯤ꯫ ꯍꯧꯖꯤꯛ ꯑꯣꯏꯔꯤꯕ ꯃꯅꯤꯄꯨꯔꯒꯤ ꯃꯤꯌꯥꯝꯒꯤ ꯏꯀꯅꯃꯤꯒꯤ ꯐꯤꯕꯝ ꯃꯤꯌꯥꯝꯒꯤ ꯌꯦꯡꯂꯒ ꯇꯤꯀꯦꯠ ꯂꯧꯗꯅ ꯂꯤꯂꯥ ꯅꯤꯄꯥꯜ ꯑꯁꯤ ꯐ꯭ꯔꯤ ꯁꯣ ꯑꯣꯏꯅ ꯎꯠꯀꯅꯤ ꯍꯥꯏꯅ ꯐꯣꯡꯗꯣꯛꯈꯤ꯫ ꯂꯣꯏꯅꯅ ꯃꯍꯥꯛꯅ ꯃꯈꯥ ꯇꯥꯔꯗꯨꯅ ꯍꯥꯏ, ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯄ꯭ꯔꯦꯁꯤꯗꯦꯟꯠꯀꯤ ꯊꯧꯒꯥꯏ ꯄꯨꯔꯝꯕ ꯑꯦꯜ ꯇꯣꯝꯕꯅ ꯄ꯭ꯔꯦꯁꯤꯗꯦꯟꯠ ꯐꯝꯗꯒꯤ ꯔꯤꯖꯥꯏꯟ ꯇꯧꯈ꯭ꯔꯕ ꯃꯇꯨꯡꯗ ꯚꯥꯏꯁ ꯄ꯭ꯔꯦꯁꯤꯗꯦꯟꯠ ꯑꯃ ꯑꯣꯏꯅ ꯊꯧ ꯄꯨꯔꯝꯕ ꯍꯋꯥꯏꯕꯝ ꯕꯨꯙꯤꯅ ꯑꯦꯛꯇꯤꯡ ꯄ꯭ꯔꯦꯁꯤꯗꯦꯟꯠ ꯑꯣꯏꯅ ꯊꯧ ꯄꯨꯔꯦ꯫ ꯂꯣꯏꯅꯅ ꯕꯦꯡꯛꯀꯤ ꯇ꯭ꯔꯥꯟꯖꯦꯛꯁꯟꯒꯤ ꯃꯇꯥꯡꯗꯁꯨ ꯂꯥꯏꯐ ꯇꯥꯏꯝ ꯖꯦꯅꯔꯦꯜ ꯁꯦꯀ꯭ꯔꯦꯇꯔꯤ ꯑꯦꯁ ꯑꯩꯆ ꯍꯦꯃꯟꯇ ꯃꯁꯥꯒꯤ ꯐꯝꯗꯒꯤ ꯔꯤꯖꯥꯏꯟ ꯇꯧꯈꯤꯕꯅ ꯕꯦꯡꯛ ꯄꯥꯁꯕꯨꯛꯇ ꯃꯍꯥꯛꯀꯤ ꯃꯤꯡ ꯂꯧꯊꯣꯛꯂꯒ ꯑꯦꯛꯇꯤꯡ ꯄ꯭ꯔꯦꯁꯤꯗꯦꯟꯠꯀꯤ ꯑꯣꯏꯅ ꯁꯤꯜꯂꯦ꯫ ꯍꯟꯗꯛ ꯄꯥꯡꯊꯣꯛꯀꯗꯧꯔꯤꯕ ꯐꯦꯁꯇꯤꯚꯦꯜ ꯑꯁꯤꯗ ꯃꯤꯌꯥꯝꯅ ꯃꯄꯨꯡ ꯐꯥꯅ ꯁꯔꯨꯛ ꯌꯥꯕꯤꯌꯨ꯫ ꯅꯨꯡꯇꯤ ꯅꯨꯃꯤꯠ ꯈꯨꯗꯤꯡꯒꯤ ꯂꯤꯂꯥ ꯑꯃꯃꯝ ꯄꯨꯡ 2ꯗꯒꯤ ꯍꯧꯒꯅꯤ, ꯂꯣꯏꯅꯅ ꯄꯣꯁ ꯇꯣꯛ ꯁꯣꯁꯨ ꯌꯥꯎꯒꯅꯤ ꯍꯥꯏꯅ ꯐꯣꯡꯗꯣꯔꯛꯂꯤ꯫ ꯍꯟꯗꯛꯀꯤ ꯆꯍꯤ 2025ꯀꯤ ꯂꯥꯛꯂꯤꯕ ꯗꯤꯁꯦꯝꯕꯔꯒꯤ ꯇꯥꯡ 28ꯗꯒꯤ ꯍꯧꯔꯒ ꯃꯊꯪꯒꯤ 2026ꯀꯤ ꯖꯅꯋꯥꯔꯤꯒꯤ ꯇꯥꯡ 6 ꯐꯥꯎꯕ ꯑꯩꯈꯣꯏ ꯅꯨꯄꯥ ꯁꯨꯃꯥꯡ ꯂꯤꯂꯥ ꯀꯥꯡꯂꯨꯞꯁꯤꯡꯅ ꯄꯥꯡꯊꯣꯛꯆꯒꯅꯤ꯫ ꯍꯥꯏꯔꯤꯕ ꯅꯤꯡꯊꯝ ꯐꯦꯁꯇꯤꯚꯦꯜ ꯑꯁꯤ ꯍꯟꯗꯛꯀ 22ꯔꯛ ꯁꯨꯕꯅꯤ꯫ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯌꯥꯝꯅ ꯀꯨꯞꯅ ꯈꯟꯅꯖꯔꯕ ꯑꯩꯈꯣꯏꯒꯤ ꯀꯃꯤꯇꯤ, ꯐꯦꯁꯇꯤꯚꯦꯜ ꯀꯃꯤꯇꯤ ꯍꯥꯏꯖꯕ ꯇꯥꯔꯦ, ꯌꯥꯝ ꯃꯨꯟꯅ ꯈꯟꯅꯖꯔꯕ ꯃꯇꯨꯡꯗ ꯍꯟꯗꯛꯀꯤ 22ꯁꯨꯕ ꯁꯨꯃꯥꯡ ꯂꯤꯂꯥ ꯅꯤꯡꯊꯝ ꯐꯦꯁꯇꯤꯚꯦꯜ ꯑꯁꯤꯗꯤ ꯃꯅꯤꯄꯨꯔꯗ ꯂꯩꯔꯤꯕ ꯃꯤꯌꯥꯝꯁꯤꯡꯒꯤ ꯑꯋꯥꯕ ꯌꯦꯡꯖꯔꯒ ꯑꯃꯗꯤ ꯁꯨꯃꯥꯡ ꯂꯤꯂꯥ ꯌꯦꯡꯕ ꯂꯥꯛꯄꯤꯔꯤꯕ ꯃꯃꯥꯡꯊꯛꯇ ꯂꯥꯛꯄꯤꯈꯤꯕꯁꯤꯡꯗꯨꯒꯤ ꯈꯨꯗꯣꯡꯆꯥꯕ ꯄꯤꯖꯔꯒ ꯍꯟꯗꯛꯀꯤꯗꯤ ꯅꯨꯃꯤꯠ 8ꯅꯤ ꯑꯁꯤ ꯑꯩꯈꯣꯏ ꯂꯤꯂꯥ ꯈꯨꯗꯤꯡꯃꯛꯀꯤ ꯑꯣꯏꯅ ꯂꯤꯂꯥꯒꯤ ꯇꯤꯀꯦꯠ ꯊꯥꯖꯔꯔꯣꯏ, ꯐ꯭ꯔꯤ ꯑꯣꯐ ꯀꯣꯁꯇ ꯃꯌꯥꯝꯅ ꯌꯦꯡꯕꯤꯅꯕꯒꯤꯗꯃꯛꯇ ꯈꯨꯗꯣꯡꯆꯥꯕ ꯑꯁꯤ ꯊꯝꯖꯔꯤ꯫ ꯑꯗꯨꯒ ꯌꯥꯝꯅ ꯄ꯭ꯔꯦꯁꯇ, ꯑꯩꯈꯣꯏꯒꯤ ꯃꯦꯗꯤꯌꯥꯒꯤ ꯏꯆꯤꯟ ꯏꯅꯥꯎꯁꯤꯡꯗ ꯌꯥꯝꯅ ꯍꯥꯏꯖꯅꯤꯡꯕ ꯍꯥꯏꯕ ꯇꯥꯔꯦ, ꯃꯁꯤ ꯇꯉꯥꯏ ꯐꯗꯅ ꯃꯁꯤ ꯃꯔꯨꯑꯣꯏꯕ ꯄꯣꯏꯟ ꯑꯣꯏꯅ ꯍꯥꯞꯄꯤꯌꯨ꯫ ꯃꯔꯝꯗꯤ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯃꯦꯅꯦꯖꯃꯦꯟ ꯀꯃꯤꯇꯤꯒꯤ ꯑꯍꯣꯡꯕꯁꯦ ꯈꯔ ꯂꯩꯔꯦ꯫ ꯑꯩꯈꯣꯏꯒꯤ ꯏꯀꯥꯏ ꯈꯨꯝꯅꯖꯔꯕ ꯍꯥꯟꯅꯒꯤ ꯄ꯭ꯔꯁꯤꯗꯦꯟ ꯑꯣꯏꯕꯤꯔꯝꯕ ꯂꯥꯏꯁ꯭ꯔꯝ ꯇꯣꯝꯕ ꯃꯩꯇꯩꯅ ꯃꯥꯅ ꯄ꯭ꯔꯁꯤꯗꯦꯟꯒꯤ ꯐꯝꯗꯒꯤ ꯊꯥꯗꯣꯛꯈꯤꯕꯗꯒꯤ ꯍꯧꯖꯤꯛ ꯍꯧꯖꯤꯛ ꯑꯩꯈꯣꯏꯒꯤ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯚꯥꯏꯁ ꯄ꯭ꯔꯁꯤꯗꯦꯟ ꯅꯝꯕꯔ 1 ꯑꯣꯏꯅ ꯊꯧ ꯄꯨꯖꯔꯤꯕ ꯍꯋꯥꯏꯕꯝ ꯕꯨꯙꯤꯅ ꯑꯩꯈꯣꯏ ꯑꯦꯛꯇꯤꯡ ꯄ꯭ꯔꯁꯤꯗꯦꯟ ꯑꯣꯏꯅ ꯊꯧ ꯄꯨꯕ ꯍꯧꯖꯔꯦ꯫ ꯑꯗꯨꯒ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯂꯥꯏꯐ ꯇꯥꯏꯝ ꯁꯦꯀ꯭ꯔꯦꯇꯔꯤ ꯑꯣꯏꯕꯤꯔꯝꯕ ꯑꯩꯈꯣꯏꯒꯤ ꯏꯌꯥꯝꯕ ꯁꯧꯒꯥꯄꯝ ꯍꯦꯃꯟꯇꯒꯤ ꯃꯥꯒꯤ ꯕꯦꯡꯒꯤ ꯍꯥꯏꯕ ꯇꯥꯔꯦ, ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯑꯦꯀꯥꯎꯟ ꯍꯣꯜꯗꯔꯗ ꯂꯩꯔꯤꯕꯁꯤ ꯃꯍꯥꯛ ꯑꯁꯤ ꯂꯧꯊꯣꯛꯆꯔꯒ ꯍꯧꯖꯤꯛ ꯍꯧꯖꯤꯛ ꯑꯦꯛꯇꯤꯡ ꯄ꯭ꯔꯁꯤꯗꯦꯟ ꯑꯣꯏꯕꯤꯔꯤꯕ ꯍꯋꯥꯏꯕꯝ ꯕꯨꯙꯤ, ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯚꯥꯏꯁ ꯄ꯭ꯔꯁꯤꯗꯦꯟ ꯑꯣꯏꯕꯤꯔꯝꯕ, ꯑꯗꯨꯒ ꯍꯧꯖꯤꯛ ꯍꯧꯖꯤꯛ ꯖꯦꯅꯔꯦꯜ ꯁꯦꯀ꯭ꯔꯦꯇꯔꯤ ꯑꯣꯏꯅ ꯊꯧ ꯄꯨꯖꯔꯤꯕ ꯑꯩ ꯏꯁꯥꯃꯛ ꯋꯥꯏ ꯅꯤꯂꯆꯟꯗ꯭ꯔ ꯑꯃꯗꯤ ꯀꯥꯎꯟꯁꯤꯜꯒꯤ ꯀꯦꯁꯤꯌꯥꯔ ꯇ꯭ꯔꯦꯖꯔꯔ ꯑꯣꯏꯅ ꯊꯧ ꯄꯨꯕꯤꯔꯤꯕꯤ ꯑꯦꯜ ꯄ꯭ꯔꯦꯃꯤꯂꯥ ꯂꯩꯃ ꯑꯍꯨꯝꯅ ꯑꯦꯀꯥꯎꯟ ꯍꯣꯜꯗꯔ ꯑꯣꯏꯗꯨꯅ ꯃꯈꯥ ꯇꯥꯅ ꯑꯩꯈꯣꯏꯒꯤ ꯑꯦꯀꯥꯎꯟ ꯑꯣꯄꯔꯦꯠ ꯇꯣꯉꯥꯟ ꯇꯣꯉꯥꯟꯕ ꯂꯝꯗ ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗ ꯄꯤꯗꯨꯅ ꯏꯀꯥꯏ ꯈꯨꯝꯅꯕ ꯎꯠꯈ꯭ꯔꯕ ꯁꯛꯅꯥꯏꯔꯕ ꯃꯤꯑꯣꯏ ꯑꯅꯤ, ꯁꯥꯄꯝ ꯀꯨꯂꯕꯤ ꯁꯤꯡ ꯑꯃꯗꯤ ꯁꯔꯨꯡꯕꯝ ꯕꯤꯔꯦꯟ ꯁꯤꯡꯕꯨ ꯑꯣꯛꯄꯒꯤ ꯊꯧꯔꯝ ꯑꯃ ꯂꯪꯊꯕꯥꯜ ꯃꯟꯇ꯭ꯔꯤꯈꯣꯡ ꯑꯋꯥꯡ ꯂꯩꯀꯥꯏꯗ ꯄꯥꯡꯊꯣꯛꯈ꯭ꯔꯦ꯫ ꯑꯣꯔꯒꯅꯥꯏꯖꯦꯁꯟ ꯐꯣꯔ ꯅꯦꯁꯟꯁ ꯏꯃꯦꯟꯁꯤꯄꯦꯇꯔꯅ ꯁꯤꯟꯗꯨꯅ ꯄꯥꯡꯊꯣꯛꯈꯤꯕ ꯊꯧꯔꯝ ꯑꯗꯨꯗ ꯃꯍꯨꯠꯀꯤ ꯍꯥꯟꯅꯒꯤ ꯑꯦꯁꯤꯁꯇꯦꯟꯠ ꯗꯤꯔꯦꯛꯇꯔ ꯂꯧꯔꯦꯝꯕꯝ ꯏꯕꯣꯕꯤ ꯁꯤꯡꯅ ꯆꯤꯐ ꯒꯦꯁ, ꯗꯤꯄꯥꯔꯠꯃꯦꯟꯠ ꯑꯣꯐ ꯐꯤꯖꯤꯛꯁ ꯂꯤꯂꯣꯡ ꯍꯥꯎꯔꯩꯕꯤ ꯀꯣꯂꯦꯖꯀꯤ ꯑꯦꯁꯣꯁꯤꯌꯦꯠ ꯄ꯭ꯔꯣꯐꯦꯁꯔ ꯑꯔꯥꯝꯕꯝ ꯙꯅꯦꯁꯣꯔ ꯁꯤꯡꯅ ꯄ꯭ꯔꯦꯁꯤꯗꯦꯟꯠ, PDA ꯃꯅꯤꯄꯨꯔꯗꯒꯤ ꯄꯣꯊꯥꯔꯕ ꯀꯣꯡꯕ꯭ꯔꯥꯏꯂꯥꯠꯄꯝ ꯀꯨꯂꯆꯟꯗ꯭ꯔ ꯁꯔꯃꯅ ꯑꯃꯗꯤ ꯃꯅꯤꯄꯨꯔ ꯄꯨꯂꯤꯁꯀꯤ ꯔꯤꯇꯥꯌꯔꯠ SI Khoirom ꯁꯨꯔꯆꯟꯗ꯭ꯔ ꯁꯤꯡꯅ ꯒꯦꯁ ꯑꯣꯐ ꯑꯣꯅꯔꯁꯤꯡ ꯑꯣꯏꯅ ꯁꯔꯨꯛ ꯌꯥꯈꯤ꯫ ꯊꯧꯔꯝꯒ ꯃꯔꯤ ꯂꯩꯅꯅ ꯋꯥꯉꯥꯡꯂꯣꯏꯁꯤꯡꯅ ꯃꯌꯥꯏ ꯂꯝꯕꯤ ꯂꯥꯏꯟꯗ ꯂꯩꯔꯤꯕ ꯑꯥꯔꯠ ꯑꯦꯟ ꯀꯜꯆꯔꯒꯤ ꯂꯝꯗ ꯁꯛꯅꯥꯏꯔꯕꯁꯤꯡ ꯃꯈꯥ ꯇꯥꯅ ꯑꯆꯧꯕ ꯊꯧꯗꯥꯡ ꯂꯧꯕꯤꯔꯛꯈꯣ, ꯂꯦꯞꯄ ꯂꯩꯇꯅ ꯄꯨꯛꯅꯤꯡ ꯊꯧꯒꯠꯆꯒꯅꯤ ꯍꯥꯏꯈꯤ꯫ ꯄꯟꯕ ꯌꯥꯏ, ꯁꯥꯄꯝ ꯀꯨꯂꯕꯤ ꯃꯁꯥꯒꯤ ꯆꯍꯤ 101 ꯁꯨꯕꯗ ꯅꯠꯇꯅ ꯍꯧꯖꯤꯛ ꯍꯧꯖꯤꯛꯁꯨ ꯖꯦꯟ ꯗꯥꯟꯁ ꯑꯦꯀꯥꯗꯃꯤꯗ ꯄꯨꯡꯒꯤ ꯒꯨꯔꯨ ꯑꯣꯏꯅ ꯊꯧ ꯄꯨꯔꯤ ꯑꯃꯗꯤ ꯁꯔꯨꯡꯕꯝ ꯕꯤꯔꯦꯟ ꯊꯣꯏꯗꯣꯛ ꯍꯦꯟꯗꯣꯛꯅ ꯊꯤꯌꯦꯇꯔꯒꯤ ꯂꯝꯗ ꯁꯛꯅꯥꯏꯔꯕ ꯗꯤꯔꯦꯛꯇꯔ ꯑꯃꯅꯤ꯫ ꯍꯧꯔꯤꯕ ꯃꯤꯒ ꯕꯟ ꯊꯨꯒꯥꯏꯒꯦꯅ ꯈꯟꯕ ꯑꯅꯤꯒꯤ ꯃꯔꯛꯇ ꯅꯤꯡꯉꯥꯏ ꯁꯪꯗꯥꯟꯅꯍꯜꯂꯤꯕꯁꯤ ꯀꯅꯥꯅꯅꯣ? ꯄꯥꯜꯂꯤꯕ ꯁꯔꯀꯥꯔꯁꯤꯅ ꯑꯩꯈꯣꯏꯗ ꯑꯆꯨꯝꯕ ꯂꯝꯕꯤ ꯑꯃ ꯄꯤꯕꯤꯗꯕꯗꯒꯤ, ꯑꯩꯈꯣꯏ ꯃꯁꯦꯟ ꯄꯦꯟꯅꯔꯛꯇꯕꯗꯒꯤ ꯊꯣꯛꯄ ꯊꯧꯔꯝ ꯉꯥꯛꯇꯅꯤ꯫ ꯑꯗꯨꯅ ꯍꯧꯈꯤꯕꯁꯤꯡꯁꯦ ꯂꯣꯏꯅ ꯍꯧꯈ꯭ꯔꯁꯅꯨ꯫ ꯍꯧꯖꯤꯛꯇꯤ ꯑꯩꯈꯣꯏꯅ ꯂꯟꯐꯥꯟ ꯑꯃꯗꯤ ꯃꯌꯥꯏ ꯂꯝꯕꯤꯁꯤꯗ ꯇꯥꯔꯤꯕ ꯑꯁꯤꯒꯨꯝꯕ ꯁꯛꯅꯥꯏꯔꯕꯁꯤꯡꯁꯦ ꯑꯗꯨꯃꯛ ꯂꯦꯞꯇꯅ ꯑꯩꯈꯣꯏ ꯑꯣꯛꯆꯔꯛꯀꯦ꯫ ꯑꯁꯤ ꯍꯥꯏꯔꯒ ꯑꯩꯅ ꯀꯤꯅꯣꯠ ꯋꯥꯔꯜ ꯕꯦꯡꯛꯅ ꯁꯄꯣꯔꯠ ꯇꯧꯕ ꯃꯤꯅꯤꯁꯇ꯭ꯔꯤ ꯑꯣꯐ MSMEꯒꯤ ꯁꯦꯟꯇ꯭ꯔꯦꯜ ꯁꯦꯛꯇꯔ ꯁ꯭ꯀꯤꯝ ꯑꯃ ꯑꯣꯏꯔꯤꯕ ꯔꯦꯝ ꯁ꯭ꯀꯤꯝꯒꯤ ꯃꯈꯥꯗ ꯏꯝꯄ꯭ꯂꯤꯃꯦꯟꯇꯤꯡ ꯑꯦꯖꯦꯟꯁꯤ ꯑꯣꯏꯔꯤꯕ ꯃꯅꯤꯄꯨꯔ ꯂꯩꯉꯥꯛꯀꯤ Directorate of Trade, Commerce and Industries ꯑꯃꯗꯤ State Nodal Agency Manipur Industrial Development Corporation Limited, ꯃꯅꯤꯀꯣꯠ ꯑꯃꯗꯤ General Manager, District Industry Centre ꯕꯤꯁꯅꯨꯄꯨꯔꯒ ꯈꯨꯠꯁꯝꯅꯅ ꯁꯤꯟꯗꯨꯅ ꯅꯣꯡꯃꯒꯤ ꯑꯣꯏꯕ awareness program cum Udyam registration drive for MSMEꯒꯤ ꯊꯧꯔꯝ ꯔꯥꯝ ꯃꯟꯗꯤꯔ ꯀꯝꯃ꯭ꯌꯨꯅꯤꯇꯤ ꯍꯣꯜ, ꯀꯛꯌꯥꯏ ꯅꯝꯕꯣꯜꯗ ꯉꯁꯤ ꯄꯥꯡꯊꯣꯛꯈ꯭ꯔꯦ꯫ ꯊꯧꯔꯝ ꯑꯗꯨꯗ ꯁꯟꯖꯦꯟꯕꯝ ꯄꯨꯈ꯭ꯔꯝꯕꯝ ꯒ꯭ꯔꯥꯝ ꯄꯟꯆꯥꯌꯠꯀꯤ ꯐꯣꯔꯃꯔ ꯄ꯭ꯔꯙꯥꯟ ꯅꯤꯡꯊꯧꯖꯝ ꯕꯤꯔꯖꯤꯠ, DIC ꯕꯤꯁꯅꯨꯄꯨꯔꯒꯤ ꯖꯦꯅꯔꯦꯜ ꯃꯦꯅꯦꯖꯔ H ꯀꯔꯨꯅꯥ Devi, MBA Finance Institute of Cooperative Management ꯏꯝꯐꯥꯜꯒꯤ ꯐꯦꯀꯜꯇꯤ ꯁꯗꯥꯅꯟꯗ ꯂꯥꯏꯁ꯭ꯔꯝ, SDC ꯅꯝꯕꯣꯜ ꯁꯝꯕꯨꯅꯥꯊ, ꯀꯛꯌꯥꯏ ꯌꯨꯠ ꯄ꯭ꯔꯣꯒ꯭ꯔꯦꯁꯤꯚ ꯀ꯭ꯂꯕ ꯀꯛꯌꯥꯏ ꯃꯈꯥ ꯂꯩꯀꯥꯏ ꯄ꯭ꯔꯦꯁꯤꯗꯦꯟꯠ ꯋꯥꯍꯦꯡꯕꯝ ꯕꯤꯔꯅ ꯑꯊꯣꯏꯕ ꯃꯤꯊꯨꯡꯂꯦꯟꯁꯤꯡ ꯑꯃꯗꯤ ꯋꯥꯉꯥꯡꯂꯣꯏ ꯑꯣꯏꯅ ꯁꯔꯨꯛ ꯌꯥꯈꯤ꯫ ꯊꯧꯔꯝ ꯑꯗꯨꯗ ꯑꯈꯪ ꯑꯍꯩꯁꯤꯡꯅ ꯎꯗ꯭ꯌꯝ ꯔꯦꯖꯤꯁꯇ꯭ꯔꯦꯁꯟ ꯇꯧꯕꯒꯤ ꯀꯥꯟꯅꯕ ꯀꯌꯥꯒꯤ ꯃꯔꯝꯗ ꯋꯥ ꯉꯥꯡꯗꯨꯅ ꯁꯔꯨꯛ ꯌꯥꯈꯤꯕꯁꯤꯡ ꯄꯨꯟꯅ ꯈꯪꯃꯤꯟꯅꯈꯤ꯫ ꯂꯣꯏꯅꯅ ꯀꯛꯌꯥꯏ ꯑꯃꯗꯤ ꯊꯪꯅꯕ ꯈꯨꯜꯁꯤꯡꯒꯤ ꯃꯤꯑꯣꯏ 60ꯔꯣꯝ ꯎꯗ꯭ꯌꯝ ꯔꯦꯖꯤꯁꯇ꯭ꯔꯦꯁꯟ ꯇꯧꯈꯤ꯫ DIC ꯕꯤꯁꯅꯨꯄꯨꯔꯒꯤ ꯖꯦꯅꯔꯦꯜ ꯃꯦꯅꯦꯖꯔ H ꯀꯔꯨꯅꯥꯅ ꯐꯣꯡꯗꯣꯛꯈꯤꯕꯗ, ꯎꯗ꯭ꯌꯝ ꯔꯦꯖꯤꯁꯇ꯭ꯔꯦꯁꯟ ꯇꯧꯕ ꯍꯥꯏꯕ ꯑꯁꯤ ꯕꯤꯖꯤꯅꯦꯁ ꯑꯃ ꯍꯧꯔꯦ ꯍꯥꯏꯕꯒꯤ ꯁꯛ ꯇꯥꯛꯄꯅꯤ꯫ ꯃꯁꯤꯅ ꯒꯚꯔꯟꯃꯦꯟꯠꯇꯒꯤ ꯃꯇꯦꯡ ꯂꯧꯕꯗꯁꯨ ꯑꯆꯧꯕ ꯃꯇꯦꯡ ꯑꯣꯏꯒꯗꯧꯔꯤꯕꯅꯤ꯫ ꯃꯔꯝ ꯑꯁꯤꯅ ꯄ꯭ꯔꯥꯏꯚꯦꯠ ꯁꯦꯛꯇꯔꯁꯤꯡꯅ ꯎꯗ꯭ꯌꯝ ꯔꯦꯖꯤꯁꯇ꯭ꯔꯦꯁꯟ ꯑꯁꯤ ꯇꯉꯥꯏ ꯐꯗꯅ ꯇꯧꯒꯗꯕꯅꯤ ꯍꯥꯏꯅ ꯐꯣꯡꯗꯣꯛꯈꯤ꯫ ꯂꯦꯡꯕꯤꯔꯛꯏ꯫ ꯑꯗꯨꯒ ꯑꯩꯈꯣꯏꯅ ꯉꯁꯤꯒꯤ ꯗꯤꯁꯤꯖꯟ ꯃꯩꯇꯩ ꯀꯝꯃ꯭ꯌꯨꯅꯤꯇꯤ ꯀꯣꯑꯣꯔꯗꯤꯅꯦ ꯃꯔꯨꯑꯣꯏꯅ ꯃꯃꯥꯡ ꯃꯩꯇꯩ ꯀꯝꯃ꯭ꯌꯨꯅꯤꯇꯤ ꯖꯣꯏꯟꯠ ꯀꯣꯑꯣꯔꯗꯤꯅꯦꯇꯤꯡ ꯀꯃꯤꯇꯤ ꯋꯥꯏꯊꯧ, ꯀꯤꯌꯥꯝ, ꯀꯤꯌꯥꯝ ꯁꯤꯐꯥꯏ, ꯍꯥꯎꯈꯥ ꯑꯃꯗꯤ ꯋꯥꯏꯊꯧꯅ ꯍꯧꯈꯤꯕ ꯃꯃꯥꯡ ꯍꯧꯈꯥ ꯃꯃꯥꯡ ꯂꯩꯀꯥꯏꯗ ꯁꯦꯝꯗꯨꯅ ꯂꯩꯕꯥꯛꯀꯤ ꯊꯕꯛ ꯊꯧꯗꯥꯡ ꯀꯌꯥꯗ ꯁꯔꯨꯛ ꯌꯥꯔꯛꯄ ꯆꯍꯤ 2 ꯃꯄꯨꯡ ꯐꯥꯔꯛꯄꯒ ꯂꯣꯏꯅꯅ ꯖꯣꯏꯟꯠ ꯀꯣꯑꯣꯔꯗꯤꯅꯦꯇꯤꯡ ꯀꯃꯤꯇꯤ ꯑꯁꯤꯒꯤ ꯑꯅꯤꯁꯨꯕ ꯐꯥꯎꯟꯗꯦꯁꯟ ꯗꯦ ꯉꯁꯤ ꯍꯧꯈꯥ ꯃꯃꯥꯡ ꯐꯨꯠꯕꯣꯜ ꯒ꯭ꯔꯥꯎꯟꯗ ꯄꯥꯡꯊꯣꯛꯈ꯭ꯔꯦ꯫ ꯊꯧꯔꯝ ꯑꯗꯨꯗ UCM X president ꯑꯣꯏꯔꯝꯕ ꯁꯣꯁꯤꯌꯦꯜ ꯋꯥꯔꯀꯔ ꯌꯨꯝꯅꯥꯝ ꯅꯕꯆꯟꯗ꯭ꯔ, MCJCC ꯊꯧꯕꯥꯜꯒꯤ ꯄ꯭ꯔꯦꯁꯤꯗꯦꯟꯠ ꯅꯣꯡꯊꯣꯝꯕꯝ ꯕꯤꯔꯦꯟ, ꯃꯦꯔꯥ ꯌꯨꯕ ꯚꯥꯔꯠꯀꯤ ꯁ꯭ꯇꯦꯠ ꯗꯤꯔꯦꯛꯇꯔ ꯂꯤꯁꯝ ꯃꯔꯖꯤꯠ ꯀꯨꯃꯥꯔ, ꯊꯧꯕꯥꯜ ꯀꯣꯂꯦꯖꯀꯤ retired senior associate professor doctor ꯊꯣꯉꯥꯝ ꯀꯣꯃꯣꯜ ꯃꯩꯇꯩ ꯑꯃꯗꯤ ꯊꯧꯕꯥꯜ ꯃ꯭ꯌꯨꯅꯤꯁꯤꯄꯥꯜ ꯋꯥꯔꯗ ꯅꯝꯕꯔ 12, 14, 15 ꯑꯃꯗꯤ 16ꯒꯤ ꯀꯤꯌꯔꯇꯦꯀꯔ ꯀꯥꯎꯟꯁꯤꯂꯔꯁꯤꯡꯁꯨ ꯁꯔꯨꯛ ꯌꯥꯈꯤ꯫ ꯊꯧꯔꯝꯒꯤ ꯃꯄꯨꯡ ꯑꯣꯏꯕ ꯁꯔꯨꯛ ꯑꯃ ꯑꯣꯏꯅ ꯀꯃꯤꯇꯤꯒꯤ ꯃꯥꯏꯀꯩꯗꯒꯤ ꯀꯃꯤꯇꯤꯗ ꯃꯇꯦꯡ ꯄꯥꯡꯕꯤꯔꯛꯈꯤꯕ ꯈꯨꯟ 18ꯒꯤ ꯃꯤꯑꯣꯏ ꯀꯌꯥꯗ ꯑꯆꯝꯕ ꯈꯨꯗꯣꯜꯁꯤꯡ ꯇꯝꯗꯨꯅ ꯏꯀꯥꯏ ꯈꯨꯝꯅꯕ ꯎꯠꯄꯒ ꯂꯣꯏꯅꯅ MCJCC ꯊꯧꯕꯥꯜꯅ ꯀꯣꯜꯂꯤꯕ ꯈꯨꯟ 18 ꯑꯁꯤꯗꯒꯤ ꯈꯟꯒꯠꯂꯕ ꯅꯧꯅ ꯈꯟꯒꯠꯂꯕ ꯁꯥꯟꯅꯔꯣꯏ ꯇꯤꯝ 14ꯅ ꯊꯧꯔꯤ ꯆꯤꯡꯅꯕꯒꯤ ꯀꯝꯄꯤꯇꯤꯁꯟ ꯑꯃꯁꯨ ꯄꯥꯡꯊꯣꯛꯈꯤ꯫ ꯊꯧꯔꯝ ꯑꯗꯨꯗ ꯑꯊꯣꯏꯕ ꯃꯤꯊꯨꯡꯒꯤ ꯋꯥꯔꯣꯜ ꯄꯤꯔꯗꯨꯅ UCM X president ꯌꯨꯝꯅꯥꯝ ꯅꯕꯆꯟꯗ꯭ꯔꯅ ꯍꯥꯏ, ꯉꯁꯤ ꯐꯥꯎꯕ MCJCC ꯊꯧꯕꯥꯜꯒꯤ ꯃꯅꯨꯡꯗ ꯌꯥꯎꯔꯤꯕ ꯈꯨꯟꯁꯤꯡꯒꯤ ꯃꯦꯝꯕꯔꯁꯤꯡꯅ ꯉꯁꯤ ꯐꯥꯎꯕꯗ ꯂꯤꯡꯖꯦꯜ ꯃꯥꯟꯅꯅ ꯂꯩꯔꯛꯄꯒꯤꯗꯃꯛ ꯊꯧꯗꯥꯡ ꯌꯥꯕꯤꯔꯤꯕ ꯑꯃꯗꯤ ꯍꯣꯠꯅꯕꯤꯔꯤꯕ ꯀꯌꯥ ꯑꯁꯤ ꯇꯨꯡ ꯀꯣꯏꯅ ꯑꯗꯨꯃꯛ ꯃꯥꯏ ꯄꯥꯛꯅ ꯆꯠꯊꯕ ꯉꯝꯕꯤꯌꯨ ꯍꯥꯏꯅ MCJCC ꯊꯧꯕꯥꯜꯕꯨ ꯑꯄꯦꯟꯕ ꯀꯌꯥ ꯐꯣꯡꯗꯣꯛꯈꯤ꯫ ꯍꯥꯏꯅ ꯑꯩ ꯃꯌꯥꯝꯗ ꯊꯝꯖꯒꯦ꯫ ꯑꯩꯍꯥꯛꯅ ꯏꯂꯦꯛꯁꯟ ꯇꯧꯖꯔꯨꯕꯗꯨꯅ ꯃꯔꯝ ꯑꯣꯏꯔꯀꯥꯟꯗ ꯑꯩꯅ ꯉꯥꯡꯕꯗ, ꯁꯛꯄꯗ ꯀꯅꯥ ꯀꯅꯥꯒꯨꯝꯕꯁꯤꯡ, ꯉꯁꯤ ꯂꯩꯕꯤꯔꯤꯕ ꯃꯩꯇꯩ ꯀꯝꯃ꯭ꯌꯨꯅꯤꯇꯤ ꯖꯣꯏꯟꯠ ꯀꯣꯑꯣꯔꯗꯤꯅꯦꯇꯤꯡ ꯀꯃꯤꯇꯤ ꯍꯥꯏꯔꯤꯕ ꯁꯤꯒꯨꯝꯕꯁꯦ꯫ ꯉꯔꯥꯡ ꯅꯨꯃꯤꯗꯥꯡ ꯄꯨꯡ 9ꯒ ꯃꯤꯅꯤꯠ 30ꯃꯨꯛ ꯇꯥꯕ ꯃꯇꯝꯗ ꯌꯥꯏꯔꯤꯄꯣꯛ ꯇꯣꯞ ꯆꯤꯡꯊꯥꯗꯒꯤ ꯈꯣꯏꯔꯣꯝ ꯀꯦꯅꯦꯗꯤꯒ ꯂꯣꯏꯅꯅ ꯃꯍꯥꯛꯀꯤ ꯂꯣꯏꯅꯕꯤ ꯑꯃꯗꯤ ꯃꯆꯥꯅꯨꯄꯤ ꯑꯃꯗꯤ ꯃꯍꯥꯛꯀꯤ ꯁꯥꯇ꯭ꯔ ꯅꯨꯄꯥ ꯃꯆꯥ ꯀ꯭ꯂꯥꯁ 8 ꯇꯝꯂꯤꯕ ꯑꯃꯒ ꯂꯣꯏꯅꯅ ꯃꯈꯣꯏ ꯇꯔꯨꯛ ꯁꯤꯖ ꯍꯣꯁꯄꯤꯇꯥꯜꯗ ꯃꯆꯥꯅꯨꯄꯤꯒꯤ ꯆꯦꯛꯑꯞ ꯆꯠꯂꯨꯔꯕ ꯃꯇꯨꯡ, ꯁꯥꯇ꯭ꯔ ꯑꯍꯨꯝ ꯁꯒꯣꯜ ꯀꯝꯄꯤꯇꯤꯁꯟ ꯌꯥꯎꯅꯕꯒꯤꯗꯃꯛ ꯄ꯭ꯔꯦꯛꯇꯤꯁ ꯇꯧꯔꯨꯔꯕ ꯃꯇꯨꯡ, ꯌꯨꯝꯗ ꯍꯜꯂꯛꯄꯒꯤ ꯂꯝꯕꯤꯗ ꯂꯥꯡꯗꯨꯡ ꯂꯝꯈꯥꯏ ꯌꯧꯔꯛꯄ ꯃꯇꯝꯗ ꯒꯥꯔꯤ ꯑꯆꯧꯕ ꯑꯃꯗ ꯂꯥꯛꯄ ꯁꯛꯈꯪꯗꯕ ꯈꯨꯠꯂꯥꯏ ꯃꯇꯤꯛ ꯆꯥꯅ ꯄꯥꯏꯕ ꯃꯤꯑꯣꯏ ꯈꯔꯅ ꯂꯝꯕꯤꯗ ꯒꯥꯔꯤ ꯃꯅꯤꯡ ꯃꯃꯥꯡ ꯕ꯭ꯂꯣꯛ ꯇꯧꯗꯨꯅ ꯒꯟ ꯄꯣꯏꯟꯠꯇ ꯀꯤꯗꯅꯦꯞ ꯇꯧꯔꯕ ꯃꯇꯨꯡ, ꯀꯣꯟꯅ ꯌꯥꯏꯔꯤꯄꯣꯛ ꯑꯪꯊꯥꯒꯤ ꯊꯝꯕꯥꯜꯅꯨ ꯃꯌꯥꯗ ꯍꯨꯟꯗꯣꯛꯂꯝꯗꯨꯅ ꯁꯛꯈꯪꯗꯕ ꯃꯤꯑꯣꯏꯁꯤꯡ ꯑꯗꯨ ꯃꯐꯝ ꯑꯗꯨꯗꯒꯤ ꯈꯣꯡꯂꯩ ꯊꯨꯅ ꯆꯠꯈꯤ꯫ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯂꯩꯀꯥꯏ ꯑꯁꯤꯒꯤ ꯃꯤꯌꯥꯝꯅ ꯉꯁꯤ ꯋꯥꯀꯠ ꯃꯤꯐꯝ ꯆꯠꯊꯈ꯭ꯔꯦ꯫ ꯊꯧꯗꯣꯛ ꯑꯗꯨꯒꯤ ꯃꯇꯥꯡꯗ ꯂꯩꯀꯥꯏ ꯑꯁꯤꯒꯤ ꯃꯤꯑꯣꯏꯁꯤꯡꯅ ꯐꯣꯡꯗꯣꯔꯛꯄꯒꯤ ꯃꯇꯨꯡ ꯏꯟꯅ, ꯅꯨꯄꯤ ꯑꯉꯥꯡ ꯌꯥꯎꯏ ꯈꯪꯅ ꯈꯪꯅ ꯈꯨꯠꯂꯥꯏ ꯄꯥꯏꯔꯒ ꯀꯤꯍꯟ ꯈꯪꯍꯟꯕꯒꯤ ꯊꯕꯛ ꯆꯠꯊꯕ ꯑꯁꯤ ꯌꯥꯅꯤꯡꯗꯦ꯫ ꯃꯁꯤꯒꯨꯝꯕ ꯊꯧꯗꯣꯛ ꯑꯁꯤ ꯃꯇꯨꯡꯗ ꯑꯃꯨꯛ ꯍꯟꯅ ꯊꯣꯛꯍꯟꯕꯤꯒꯅꯨ ꯍꯥꯏꯅ ꯐꯣꯡꯗꯣꯛꯈꯤ꯫ ꯖꯒꯥ ꯑꯩꯈꯣꯏ ꯃꯤ ꯆꯤꯛꯄ ꯇꯥꯏꯃꯤꯡ ꯑꯁꯤꯗ ꯁꯛꯈꯪꯗꯕ ꯈꯨꯠꯂꯥꯏ ꯄꯥꯏꯕꯁꯤꯡꯅ ꯑꯉꯥꯡꯁꯤꯡ ꯌꯥꯎꯔꯤꯕ ꯑꯩꯈꯣꯏ ꯒꯥꯔꯤꯗꯨꯗꯒꯤ ꯅꯝꯗꯨꯅ ꯐꯥꯔꯒ ꯆꯤꯡꯊꯔꯒ ꯃꯃꯤꯠ ꯃꯃꯥꯏ ꯄꯨꯟꯁꯤꯟꯕꯤꯔꯒ ꯅꯨꯄꯤ ꯑꯉꯥꯡꯁꯤꯡ ꯑꯗꯨꯕꯨꯅ ꯂꯝꯍꯥꯡꯗ ꯍꯨꯟꯗꯣꯛꯄꯤꯔꯝꯃꯒ ꯑꯩꯈꯣꯏ ꯄꯨꯕꯤꯈꯤꯕꯅꯤ꯫ ꯁꯤꯒꯨꯝꯕ ꯅꯨꯡꯉꯥꯏꯇꯕ ꯊꯧꯗꯣꯛ ꯑꯁꯤ ꯅꯨꯃꯤꯗꯥꯡꯗ ꯑꯩꯈꯣꯏ ꯂꯩꯀꯥꯏꯒꯤ ꯏꯃꯥ ꯏꯕꯦꯟꯁꯤꯡ ꯌꯥꯎꯔꯒ ꯄꯨꯟꯅ ꯑꯩꯈꯣꯏꯅ ꯂꯝ ꯑꯩꯈꯣꯏ ꯁꯣꯝ ꯁꯥꯏꯠꯀꯤ ꯑꯟꯗ꯭ꯔꯣꯒꯤ ꯄꯨꯂꯤꯁ ꯁ꯭ꯇꯦꯁꯟ ꯑꯃꯗꯤ ꯏꯔꯤꯟꯕꯨꯡꯁꯤꯗ ꯑꯩꯈꯣꯏ ꯆꯦꯟꯖꯔꯒ ꯊꯤꯖꯕ ꯃꯇꯝꯗ ꯐꯪꯖꯈꯤꯗꯦ꯫ ꯑꯗꯨꯒ ꯅꯣꯡꯉꯥꯜꯂꯛꯄ ꯃꯇꯝꯗ ꯋꯥꯡꯕꯟꯒꯤ ꯀꯦꯅꯦꯜ ꯑꯃꯗ ꯑꯩꯈꯣꯏ ꯃꯃꯤꯠ ꯃꯃꯥꯏ ꯄꯨꯟꯁꯤꯜꯂꯒ ꯍꯨꯟꯗꯣꯛꯄꯤꯔꯝꯕꯅꯤ꯫ ꯁꯤꯒꯨꯝꯕ ꯑꯩꯈꯣꯏꯒꯤ ꯂꯩꯀꯥꯏ ꯑꯁꯤꯗ ꯈꯨꯗꯣꯡꯊꯤꯕ ꯅꯪꯕ ꯌꯥꯕ ꯑꯋꯥꯕ ꯄꯤꯕ ꯅꯨꯄꯤ ꯑꯉꯥꯡ ꯌꯥꯎꯔꯤꯕ, ꯑꯉꯥꯡ ꯃꯆꯥ ꯆꯍꯤ 4ꯗ ꯉꯥꯏꯔꯤꯕ ꯑꯉꯥꯡ ꯌꯥꯎꯖꯔꯤꯕ ꯒꯥꯔꯤꯗꯨꯕꯨꯅ ꯂꯝꯍꯥꯡꯗ ꯍꯨꯟꯗꯣꯛꯄꯤꯔꯝꯕ ꯑꯉꯥꯡꯁꯤꯡ ꯑꯗꯨꯒꯤ ꯃꯃꯥꯡꯃꯛꯇꯗ ꯃꯃꯥꯗꯁꯨ ꯑꯩꯈꯣꯏꯒꯤ ꯅꯣꯡꯃꯩꯁꯤꯡ ꯑꯗꯨ ꯃꯣꯏꯅ ꯄꯥꯏꯔꯛꯄ ꯈꯨꯠꯂꯥꯏꯗ ꯂꯣꯛ ꯆꯤꯡꯗꯅ ꯑꯀꯤ ꯑꯈꯪ ꯑꯃ ꯊꯣꯛꯍꯟꯕꯤꯔꯒ ꯊꯝꯕꯤꯔꯝꯕ, ꯀꯔꯝꯕ ꯖꯒꯥꯒꯤꯅꯣ ꯀꯔꯤꯅꯣ ꯃꯁꯛ ꯃꯃꯤꯡ ꯇꯥꯛꯄꯤꯔꯝꯃꯣ ꯍꯥꯏꯕꯁꯨ ꯇꯥꯛꯄꯤꯔꯝꯗꯕꯤꯗ ꯑꯉꯥꯡꯁꯤꯡꯗꯨꯒ ꯃꯃꯥꯗꯨꯒ ꯈꯛꯇꯪ ꯒꯥꯔꯤꯁꯨ ꯊꯧꯕ ꯍꯩꯇꯕꯁꯤꯡ ꯑꯗꯨ ꯍꯨꯟꯗꯣꯛꯄꯤꯔꯝꯃꯒ ꯃꯣꯏꯅ ꯅꯝꯗꯅ ꯐꯥꯕꯤꯕꯒꯤ ꯊꯧꯗꯣꯛ ꯑꯁꯤ ꯑꯩꯈꯣꯏ ꯌꯥꯝꯅ ꯌꯥꯖꯅꯤꯡꯗꯦ꯫ ꯂꯩꯀꯥꯏ ꯑꯁꯤꯒꯤ ꯏꯃꯥ ꯏꯕꯦꯟ ꯑꯩꯈꯣꯏ ꯄꯨꯝꯅꯃꯛꯅ ꯁꯤꯒꯨꯝꯕ ꯊꯧꯗꯣꯛꯁꯤꯡ ꯑꯁꯤ ꯃꯇꯨꯡ ꯃꯅꯥꯎ ꯑꯃꯨꯛ ꯍꯟꯅ ꯊꯣꯛꯍꯟꯕꯤꯒꯅꯨ꯫ ꯂꯩꯀꯥꯏꯗ ꯑꯃꯗꯤ ꯃꯤꯆꯝ ꯃꯤꯌꯥꯝ ꯃꯅꯤꯄꯨꯔꯒꯤ ꯏꯍꯧꯒꯤꯗꯃꯛꯇ ꯌꯥꯎꯔꯕ ꯏꯆꯥꯁꯤꯡ, ꯃꯃꯥ ꯌꯥꯎꯅ ꯏꯍꯧ ꯍꯧꯔꯝꯕ ꯃꯌꯥꯝꯁꯤꯡꯗꯨꯕꯨ ꯊꯤꯔꯛꯄꯒꯤ ꯃꯑꯣꯡꯗ ꯑꯩꯈꯣꯏ ꯈꯨꯠꯂꯥꯏ ꯀꯗꯥꯏꯗ ꯊꯝꯃꯤ ꯍꯥꯏꯗꯅ ꯀꯤꯍꯟ ꯈꯪꯍꯜꯂꯝꯃꯤ ꯍꯥꯏꯅ ꯁꯨꯃꯥꯏꯅ ꯏꯆꯥꯁꯤꯡ ꯑꯩꯈꯣꯏ ꯊꯦꯡꯅꯖꯕꯗ ꯁꯨꯃꯥꯏꯅ ꯇꯝꯃꯛꯏ꯫ ꯑꯩꯈꯣꯏ ꯃꯉꯣꯟꯗ ꯌꯥꯝꯅ ꯀꯟꯅ ꯑꯣꯠꯄ ꯅꯩꯕ ꯐꯨꯕꯃꯛ ꯇꯧꯕꯤꯗ꯭ꯔꯒꯁꯨ ꯑꯩꯈꯣꯏ ꯃꯔꯝ ꯆꯥꯗꯅ ꯁꯨꯃꯥꯏꯅ ꯐꯥꯔꯒ ꯀꯩꯒꯨꯝꯕ ꯈꯨꯗꯣꯡꯊꯤꯕ, ꯁꯤꯕ ꯅꯥꯕ ꯑꯃ ꯊꯣꯛꯍꯟꯕ ꯌꯥꯕꯒꯤ ꯐꯤꯕꯝ ꯑꯃꯗ ꯄꯨꯕꯤꯔꯨꯕꯁꯦ ꯑꯩꯈꯣꯏ ꯌꯥꯝꯅ ꯅꯨꯡꯉꯥꯏꯖꯗꯦ꯫ ꯁꯨꯝꯕꯁꯦ ꯊꯣꯛꯍꯟꯕꯤꯒꯅꯨ꯫ ꯑꯇꯩ ꯑꯇꯩ ꯑꯩꯈꯣꯏꯒꯤ ꯏꯃꯥ ꯂꯩꯕꯥꯛꯀꯤꯗꯃꯛꯇ ꯆꯦꯟ ꯆꯣꯡꯉꯨꯕ ꯌꯥꯎꯔꯨꯕ ꯃꯃꯥ ꯑꯩꯈꯣꯏꯒ ꯄꯨꯟꯅ ꯆꯠꯃꯤꯟꯅꯔꯨꯕ ꯏꯆꯥꯁꯤꯡ ꯄꯨꯝꯅꯃꯛ ꯁꯨꯃꯥꯏꯅ ꯐꯥꯔ ꯐꯥꯔꯒ ꯇꯧꯕꯤꯕꯒꯤ ꯃꯑꯣꯡ ꯑꯃ ꯇꯧꯕ, ꯈꯨꯠꯂꯥꯏ ꯄꯨꯊꯣꯛꯑꯒ ꯀꯤꯠ ꯀꯤꯠ ꯅꯝꯕ, ꯋꯥꯍꯪ ꯁꯨꯃꯥꯏꯅ ꯖꯥꯠ ꯖꯥꯠ ꯍꯪꯕꯤꯔꯒ ꯑꯉꯥꯡꯁꯤꯡ, ꯅꯨꯄꯤ ꯑꯉꯥꯡ ꯐꯥꯎꯗ ꯌꯥꯎꯅ ꯀꯤꯍꯜꯂꯛꯄ, ꯑꯉꯥꯡ ꯃꯆꯥꯁꯤꯡꯕꯨ ꯊꯛ ꯊꯛ ꯅꯤꯛꯑꯒ ꯍꯨꯟꯗꯣꯛꯄꯤꯔꯝꯕꯒꯤ ꯊꯧꯗꯣꯛꯁꯦ ꯃꯇꯨꯡꯗ ꯇꯧꯍꯟꯕꯤꯒꯅꯨ ꯍꯥꯏꯗꯅ ꯑꯩꯈꯣꯏ ꯂꯝꯗꯝ ꯑꯁꯤꯒꯤ ꯑꯥꯏꯟ ꯄꯥꯏꯕꯤꯔꯤꯕ PRꯁꯨ ꯂꯩꯔꯤꯕ ꯃꯔꯛꯁꯤꯗ ꯁꯨꯝꯕ ꯈꯨꯗꯣꯡꯊꯤꯕ ꯊꯣꯛꯄꯁꯦ ꯑꯃꯨꯛ ꯍꯟꯅ ꯊꯣꯛꯍꯟꯕꯤꯗꯅꯕ ꯁꯦꯀ꯭ꯌꯨꯔꯤꯇꯤꯁꯤꯡꯗꯒꯤ ꯂꯝꯗꯝ ꯑꯁꯤꯒꯤ ꯑꯏꯕꯤ ꯗꯣꯛꯇꯔ ꯎꯃꯥꯕꯇꯤ ꯑꯊꯣꯛꯄꯝꯅ ꯏꯕ ꯕꯪꯒ꯭ꯂꯥꯗꯦꯁꯀꯤ ꯂꯩꯃꯥꯏꯗ ꯍꯥꯏꯅ ꯃꯤꯡꯊꯣꯟꯕ ꯂꯝꯀꯣꯏ ꯋꯥꯔꯤꯒꯤ ꯂꯥꯏꯔꯤꯛ ꯑꯃ ꯉꯁꯤ ꯄꯦꯇ꯭ꯔꯤꯑꯣꯇꯤꯛ ꯔꯥꯏꯇꯔꯁ ꯐꯣꯔꯝꯅ ꯁꯤꯟꯗꯨꯅ ꯃꯅꯤꯄꯨꯔ ꯄ꯭ꯔꯦꯁ ꯀ꯭ꯂꯕꯀꯤ ꯊꯥꯡꯖꯤꯡ ꯍꯣꯜ, ꯃꯅꯤꯄꯨꯔ ꯌꯨꯅꯤꯚꯔꯁꯤꯇꯤꯒꯤ ꯁ꯭ꯀꯨꯜ ꯑꯣꯐ ꯍ꯭ꯌꯨꯃꯦꯅꯤꯇꯤꯁꯀꯤ ꯐꯣꯔꯃꯔ ꯗꯤꯟ ꯄ꯭ꯔꯣꯐꯦꯁꯔ ꯄꯣꯂꯦꯝ ꯅꯕꯆꯟꯗ꯭ꯔꯅ ꯑꯊꯣꯏꯕ ꯃꯤꯊꯨꯡꯂꯦꯟ ꯑꯣꯏꯗꯨꯅ ꯐꯣꯡꯈ꯭ꯔꯦ꯫ ꯊꯧꯔꯝ ꯑꯗꯨꯗ PAWF ꯃꯅꯤꯄꯨꯔꯒꯤ ꯄ꯭ꯔꯁꯤꯗꯦꯟꯠ ꯅꯥꯎꯔꯣꯏꯕꯝ ꯈꯝꯕ ꯂꯨꯋꯥꯡꯅ ꯊꯧꯔꯝ ꯃꯄꯨ, ꯃꯅꯤꯄꯨꯔꯤ ꯂꯦꯡꯒ꯭ꯋꯦꯖ ꯑꯦꯗꯚꯥꯏꯖꯔꯤ ꯕꯣꯔꯗ, ꯁꯥꯍꯤꯇ꯭ꯌ ꯑꯦꯀꯥꯗꯃꯤ ꯅ꯭ꯌꯨ ꯗꯦꯜꯂꯤꯒꯤ ꯐꯣꯔꯃꯔ ꯀꯟꯚꯦꯅꯔ ꯅꯣꯡꯃꯥꯏꯊꯦꯝ ꯀꯤꯔꯟ ꯀꯨꯃꯥꯔ ꯁꯤꯡꯅ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤ꯫ ꯊꯧꯔꯝ ꯑꯗꯨꯗ ꯂꯥꯏꯔꯤꯛ ꯑꯁꯤꯒꯤ ꯑꯏꯕꯤ ꯗꯣꯛꯇꯔ ꯎꯃꯥꯕꯇꯤ ꯑꯊꯣꯛꯄꯝ ꯑꯃꯗꯤ ꯄ꯭ꯋꯥꯐ ꯃꯅꯤꯄꯨꯔꯒꯤ ꯁꯦꯀ꯭ꯔꯦꯇꯔꯤ ꯔꯥꯀꯦꯁ ꯅꯥꯎꯔꯦꯝꯁꯨ ꯁꯔꯨꯛ ꯌꯥꯈꯤ꯫ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤꯕ ꯄ꯭ꯔꯣꯐꯦꯁꯔ ꯄꯣꯂꯦꯝ ꯅꯕꯆꯟꯗ꯭ꯔꯅ ꯐꯣꯡꯗꯣꯛꯈꯤꯕꯗ, ꯂꯝꯗꯝ ꯑꯁꯤꯒꯤ ꯑꯏꯕ ꯑꯏꯕꯤꯁꯤꯡꯅ ꯂꯥꯏꯔꯤꯛ ꯏꯕ ꯃꯇꯝꯗ ꯏꯃꯨꯡ ꯃꯅꯨꯡꯅ ꯑꯆꯧꯕ ꯁꯄꯣꯔꯠ ꯄꯤꯕꯤꯔꯒꯗꯤ ꯑꯐꯕ ꯂꯥꯏꯔꯤꯛꯁꯤꯡ ꯏꯗꯨꯅ ꯐꯣꯡꯕ ꯉꯝꯒꯅꯤ꯫ ꯀꯅꯥꯒꯨꯝꯕ ꯑꯏꯕ ꯑꯃꯅ ꯂꯥꯏꯔꯤꯛ ꯏꯕ ꯃꯇꯝꯗ ꯃꯍꯥꯛꯀꯤ ꯂꯣꯏꯅꯕꯤ, ꯏꯃꯨꯡ ꯃꯅꯨꯡ ꯁꯄꯣꯔꯠ ꯄꯤꯕꯤꯕ ꯇꯥꯔꯕꯗꯤ ꯍꯦꯟꯅꯃꯛ ꯃꯥꯡꯂꯣꯝꯗ ꯆꯪꯁꯤꯟꯕ ꯉꯝꯒꯅꯤ ꯍꯥꯏꯈꯤ꯫ ꯂꯣꯏꯅꯅ ꯅꯨꯄꯤꯁꯤꯡꯅ ꯂꯥꯏꯔꯤꯛ ꯏꯔꯛꯄ ꯃꯇꯝꯗꯁꯨ ꯃꯍꯥꯛꯀꯤ ꯃꯄꯨꯔꯣꯏꯕ, ꯃꯀꯨꯕꯣꯛ, ꯃꯅꯦꯝꯄꯣꯛ ꯑꯃꯗꯤ ꯃꯃꯥ ꯃꯄꯥ, ꯏꯃꯨꯡ ꯃꯅꯨꯡꯁꯤꯡꯅ ꯁꯄꯣꯔꯠ ꯄꯤꯕꯤꯕ ꯇꯥꯔꯒꯗꯤ ꯃꯈꯣꯏꯒꯤ ꯋꯥꯈꯜꯗ ꯐꯥꯎꯔꯛꯂꯤꯕꯁꯤꯡ ꯃꯅꯤꯡ ꯇꯝꯅ ꯅꯤꯡꯊꯤꯅ ꯏꯕ ꯉꯝꯒꯅꯤ꯫ ꯄ꯭ꯔꯣꯐꯦꯁꯔ ꯄꯣꯂꯦꯝ ꯅꯕꯆꯟꯗ꯭ꯔꯅ ꯃꯈꯥ ꯇꯥꯅ ꯍꯥꯏꯈꯤꯕꯗ, ꯃꯅꯤꯄꯨꯔꯤ ꯂꯣꯟ ꯑꯃꯗꯤ ꯂꯤꯇꯔꯦꯆꯔꯒꯤ ꯊꯥꯛ ꯑꯁꯤ ꯌꯥꯝꯅꯃꯛ ꯑꯋꯥꯡꯕ ꯊꯥꯛꯇ ꯂꯩꯔꯦ꯫ ꯑꯩꯈꯣꯏꯒꯤ ꯂꯣꯟ ꯑꯁꯤ ꯍꯤꯡꯍꯟꯅꯕ ꯍꯣꯠꯅꯕꯗ ꯂꯝꯗꯝ ꯑꯁꯤꯒꯤ ꯑꯏꯕ ꯑꯏꯕꯤꯁꯤꯡꯅ ꯂꯧꯔꯤꯕ ꯊꯧꯗꯥꯡ ꯑꯁꯤ ꯁꯤꯡꯊꯥꯅꯤꯡꯉꯥꯏ ꯑꯣꯏ꯫ ꯂꯝꯗꯝ ꯑꯃ ꯆꯥꯎꯈꯠ ꯂꯝꯖꯦꯜꯗ ꯌꯥꯎꯅꯅꯕ ꯍꯣꯠꯅꯕꯗ ꯂꯝꯗꯝ ꯑꯗꯨꯒꯤ ꯂꯣꯟ ꯑꯃꯗꯤ ꯂꯤꯇꯔꯦꯆꯔ ꯆꯤꯡꯈꯠꯄ ꯍꯥꯏꯕ ꯑꯁꯤꯁꯨ ꯑꯆꯧꯕ ꯄꯥꯔꯠ ꯑꯃ ꯑꯣꯏꯔꯤꯕꯅꯤ꯫ ꯄꯕ꯭ꯂꯤꯁꯔ ꯃꯔꯥꯡ ꯀꯥꯏꯅ ꯂꯩꯇꯕ ꯑꯩꯈꯣꯏꯒꯤ ꯂꯝꯗꯝ ꯑꯁꯤꯗ ꯑꯏꯕ ꯑꯏꯕꯤꯁꯤꯡꯅ ꯂꯦꯞꯇꯅ ꯂꯥꯏꯔꯤꯛ ꯀꯌꯥ ꯐꯣꯡꯂꯛꯄ ꯑꯁꯤꯃꯛꯅꯁꯨ ꯑꯩꯈꯣꯏꯒꯤ ꯂꯣꯟ ꯑꯁꯤ ꯑꯗꯨꯃꯛ ꯍꯤꯡꯗꯨꯅ ꯂꯩꯍꯟꯕꯗ ꯆꯥꯎꯅ ꯃꯇꯦꯡ ꯄꯥꯡꯂꯤꯕꯅꯤ꯫ ꯕꯪꯒ꯭ꯂꯥꯗꯦꯁꯀꯤ ꯂꯩꯃꯥꯏꯗ ꯍꯥꯏꯅ ꯃꯤꯡꯊꯣꯟꯕ ꯂꯥꯏꯔꯤꯛ ꯑꯁꯤꯒꯤ ꯃꯔꯝꯗ ꯃꯅꯤꯄꯨꯔ ꯌꯨꯅꯤꯚꯔꯁꯤꯇꯤꯒꯤ ꯃꯅꯤꯄꯨꯔꯤ ꯗꯤꯄꯥꯔꯠꯃꯦꯟꯠꯀꯤ ꯄ꯭ꯔꯣꯐꯦꯁꯔ ꯆꯤꯔꯣꯝ ꯔꯥꯖꯀꯦꯇꯟꯅ ꯋꯥ ꯉꯥꯡꯂꯗꯨꯅ ꯍꯥꯏꯈꯤꯕꯗ, ꯃꯅꯤꯄꯨꯔꯤ ꯈꯣꯔꯤꯔꯣꯜꯗ ꯂꯝꯀꯣꯏ ꯋꯥꯔꯤꯒꯤ ꯂꯥꯏꯔꯤꯛ ꯑꯁꯤ ꯈꯔ ꯇꯥꯡꯏ꯫ ꯍꯤꯔꯝ ꯁꯣꯝꯗ ꯃꯤꯠꯌꯦꯡ ꯊꯝꯂꯒ ꯎꯃꯥꯕꯇꯤ ꯑꯊꯣꯛꯄꯝꯅ ꯏꯕꯤꯕ ꯕꯪꯒ꯭ꯂꯥꯗꯦꯁꯀꯤ ꯂꯩꯃꯥꯏꯗ ꯍꯥꯏꯅ ꯃꯤꯡꯊꯣꯟꯕ ꯂꯝꯀꯣꯏ ꯋꯥꯔꯤꯒꯤ ꯂꯥꯏꯔꯤꯛ ꯐꯣꯡꯂꯛꯄ ꯑꯁꯤ ꯌꯥꯝꯅꯃꯛ ꯑꯄꯦꯟꯕ ꯄꯣꯛꯏ꯫ ꯇꯁꯦꯡꯅꯃꯛ ꯂꯝꯀꯣꯏꯕ ꯆꯠꯂꯤꯕ ꯈꯨꯗꯤꯡꯃꯛꯅ ꯂꯝꯀꯣꯏ ꯋꯥꯔꯤꯒꯤ ꯂꯥꯏꯔꯤꯛ ꯍꯦꯛꯇꯃꯛ ꯏꯔꯛꯇꯦ꯫ ꯃꯁꯤꯃꯛꯅꯁꯨ ꯂꯝꯀꯣꯏ ꯋꯥꯔꯤꯒꯤ ꯂꯥꯏꯔꯤꯛ ꯑꯁꯤ ꯈꯔ ꯇꯥꯡꯂꯤꯕꯅꯤ꯫ ꯄ꯭ꯔꯣꯐꯦꯁꯔ ꯆꯤꯔꯣꯝ ꯔꯥꯖꯀꯦꯇꯟꯅ ꯃꯈꯥ ꯇꯥꯅ ꯐꯣꯡꯗꯣꯛꯈꯤꯕꯗ, ꯄꯦꯇ꯭ꯔꯤꯑꯣꯇꯤꯛ ꯔꯥꯏꯇꯔꯁ ꯐꯣꯔꯝ ꯃꯅꯤꯄꯨꯔꯅ ꯃꯅꯤꯄꯨꯔꯤ ꯂꯤꯇꯔꯦꯆꯔ, ꯂꯦꯡꯒ꯭ꯋꯦꯖ ꯑꯃꯗꯤ ꯀꯜꯆꯔ ꯌꯣꯛꯈꯠꯅꯅꯕ ꯍꯣꯠꯅꯕꯗ ꯂꯧꯔꯤꯕ ꯊꯧꯗꯥꯡ ꯑꯁꯤ ꯌꯥꯝꯅ ꯁꯤꯡꯊꯥꯅꯤꯡꯉꯥꯏꯅꯤ꯫ ꯐꯣꯔꯝ ꯑꯁꯤꯅ ꯆꯣꯏꯖꯥꯏꯅꯅ ꯈꯨꯟꯗꯥꯈ꯭ꯔꯕ ꯏꯔꯩꯆꯥꯁꯤꯡꯒꯤ ꯈꯣꯡꯒꯨꯜ ꯂꯤꯕꯒꯤ ꯂꯦꯞꯇꯅ ꯈꯣꯡꯆꯠ ꯑꯁꯤꯃꯛꯀꯤ ꯃꯍꯩꯅꯤ꯫ ꯎꯃꯥꯕꯇꯤ ꯑꯊꯣꯛꯄꯝꯒꯤ ꯂꯥꯏꯔꯤꯛ ꯕꯪꯒ꯭ꯂꯥꯗꯦꯁꯀꯤ ꯂꯩꯃꯥꯏꯗ ꯊꯣꯔꯛꯂꯤꯕꯅꯤ꯫ ꯐꯣꯔꯝꯅ ꯃꯈꯥ ꯇꯥꯕ ꯈꯣꯡꯆꯠꯁꯤꯡ ꯆꯠꯇꯨꯅ ꯂꯝꯀꯣꯏ ꯋꯥꯔꯤꯒꯤ ꯂꯥꯏꯔꯤꯛꯁꯤꯡ ꯐꯣꯡꯂꯛꯀꯅꯤ ꯍꯥꯏꯕꯒꯤ ꯊꯥꯖꯕ ꯂꯩ꯫ ꯂꯥꯏꯔꯤꯛ ꯑꯁꯤꯒꯤ ꯑꯏꯕꯤ ꯎꯃꯥꯕꯇꯤ ꯑꯊꯣꯛꯄꯝꯅ ꯐꯣꯡꯗꯣꯛꯈꯤꯕꯗ, ꯄꯦꯇ꯭ꯔꯤꯑꯣꯇꯤꯛ ꯔꯥꯏꯇꯔꯁ ꯐꯣꯔꯝ ꯃꯅꯤꯄꯨꯔꯒꯤ ꯂꯨꯞꯂꯣꯏ ꯑꯃ ꯑꯣꯏꯕ ꯐꯪꯖꯔꯨꯕꯗꯒꯤ ꯕꯪꯒ꯭ꯂꯥꯗꯦꯁ ꯈꯣꯡꯆꯠ ꯆꯠꯄ ꯐꯪꯖꯈꯤꯕꯅꯤ꯫ ꯑꯩꯒꯤ ꯄꯨꯟꯁꯤꯗ ꯑꯍꯨꯝꯂꯛ ꯕꯪꯒ꯭ꯂꯥꯗꯦꯁꯇ ꯆꯠꯆꯈꯤ꯫ ꯆꯠꯆꯈꯤꯕ ꯕꯪꯒ꯭ꯂꯥꯗꯦꯁ ꯈꯣꯡꯆꯠꯇ ꯊꯦꯡꯅꯔꯛꯈꯤꯕ ꯑꯩꯈꯣꯏꯒꯤ ꯏꯔꯩꯆꯥꯁꯤꯡꯒꯤ ꯅꯨꯡꯁꯤꯕ ꯃꯇꯧ ꯑꯃꯗꯤ ꯀꯥꯎꯉꯝꯗꯕ ꯊꯧꯗꯣꯛ ꯀꯌꯥ, ꯋꯥꯔꯤ ꯀꯌꯥ ꯑꯗꯨꯕꯨ ꯇꯥꯁꯤꯟ ꯈꯣꯝꯖꯤꯟꯖꯔꯒ ꯂꯝꯀꯣꯏ ꯋꯥꯔꯤꯒꯤ ꯂꯥꯏꯔꯤꯛ ꯑꯣꯏꯅ ꯏꯖꯈꯤꯕꯅꯤ ꯍꯥꯏꯅ ꯐꯣꯡꯗꯣꯛꯈꯤ꯫ ꯃꯥꯁꯦ ꯍꯥꯏꯔꯤꯕ ꯂꯥꯏꯔꯤꯛꯇꯨꯗ ꯃꯥ ꯁꯥꯍꯤꯇ꯭ꯌ ꯑꯦꯀꯥꯗꯃꯤ ꯑꯁꯤꯅꯤ꯫ ꯑꯩꯈꯣꯏ ꯁꯥꯍꯤꯇ꯭ꯌꯒꯤ ꯂꯩꯔꯤꯕ, ꯑꯩꯈꯣꯏꯒꯤ ꯂꯩꯔꯤꯕꯁꯤꯡꯁꯤ ꯀꯣꯑꯣꯄꯔꯦꯁꯟ ꯄꯤꯔꯛꯄ ꯑꯍꯜ ꯂꯃꯟꯒꯤ ꯀꯔꯤꯒꯤ ꯃꯥꯅ ꯂꯩꯃꯤꯟꯅꯔꯤꯕ ꯄꯨꯟꯁꯤ ꯈꯣꯡꯂꯣꯏ, ꯃꯥꯒꯤ ꯄꯨꯟꯁꯤ ꯄꯥꯔꯇꯅꯔꯁꯤꯡꯁꯤꯒꯤ, ꯃꯗꯨꯅ ꯑꯦꯄ꯭ꯔꯤꯁꯤꯌꯦꯠ ꯇꯧꯕꯤꯕ, ꯃꯤ ꯑꯃ ꯑꯦꯄ꯭ꯔꯤꯁꯤꯌꯦꯠ ꯇꯧꯒꯗꯕꯅꯤ꯫ ꯃꯥꯒꯤ ꯍꯁꯕꯦꯟꯅ, ꯃꯥꯒꯤ ꯅꯨꯄꯤꯅ, ꯃꯥꯒꯤ ꯂꯣꯏꯅꯕꯤꯅ ꯑꯦꯄ꯭ꯔꯤꯁꯤꯌꯦꯠ ꯇꯧꯕꯁꯦ ꯁꯤꯁꯨ ꯃꯔꯨ ꯑꯣꯏ꯫ ꯑꯗꯨꯅ ꯑꯩꯈꯣꯏꯒꯤ ꯃꯌꯥꯝꯅ ꯊꯝꯕꯤꯈꯤꯕ ꯁꯤꯗ ꯎꯃꯥꯄꯇꯤꯒꯤ ꯃꯥꯒꯤ ꯏꯃꯥ ꯄꯥꯕꯨꯡ ꯂꯩꯔꯤꯕ, ꯐꯦꯃꯤꯂꯤꯒꯤ ꯂꯩꯔꯤꯕ ꯃꯌꯥꯝꯅ ꯃꯁꯤꯗ ꯁꯍꯌꯣꯒ ꯄꯤꯗꯅ, ꯏꯟꯀꯔꯦꯖ ꯇꯧꯕꯤꯗꯅ ꯑꯁꯤꯒꯨꯝꯕ ꯂꯥꯏꯔꯤꯛ ꯁꯤꯅ ꯑꯍꯨꯝꯁꯨꯕꯅꯤ꯫ ꯁꯨꯃꯥꯏꯅ ꯄꯨꯊꯣꯔꯛꯄꯁꯤ ꯃꯁꯤꯒꯤꯗꯃꯛꯁꯨ ꯑꯩꯈꯣꯏꯅ ꯃꯁꯤꯒꯤ ꯄꯨꯝꯅꯃꯛꯄꯨ ꯑꯩꯈꯣꯏꯅ ꯊꯥꯒꯠꯆꯔꯤ꯫ ꯂꯣꯏꯅꯅ ꯄꯦꯇ꯭ꯔꯤꯌꯣꯇꯤꯛ ꯔꯥꯏꯇꯔꯁ ꯐꯣꯔꯝꯅ ꯃꯥꯕꯨ ꯁꯤꯒꯨꯝꯕ ꯐꯣꯔꯝ ꯑꯃ ꯄꯤꯗꯅ ꯂꯥꯏꯔꯤꯛ ꯏꯕꯒꯤ ꯁꯤꯗꯩꯁꯤꯗ ꯃꯌꯥꯝ ꯆꯪꯗꯅ ꯃꯥꯕꯨ ꯂꯥꯏꯔꯤꯛ ꯑꯁꯤ ꯐꯣꯡꯍꯟꯕꯤꯕ, ꯃꯁꯤ ꯂꯥꯏꯔꯤꯛ ꯑꯣꯏꯅ ꯄꯨꯊꯣꯛꯄ ꯃꯇꯝꯗ ꯃꯌꯥꯝ ꯆꯪꯗꯅ ꯄꯦꯇ꯭ꯔꯤꯌꯣꯇꯤꯛ ꯔꯥꯏꯇꯔꯁ ꯐꯣꯔꯝꯒꯤ ꯃꯔꯨꯑꯣꯏꯅ ꯔꯥꯀꯦꯁ ꯍꯣꯏ ꯀꯔꯤ ꯍꯣꯏꯅ ꯊꯧꯅꯥ ꯑꯃꯨꯀꯣ ꯑꯃꯗꯤ ꯌꯨꯀꯣ ꯕꯤꯠꯀꯤ ꯃꯁꯥ ꯂꯣꯏꯁꯪ ꯑꯃ ꯑꯣꯏꯔꯤꯕ All Kwakta Youth Development Organisation, AKYVOꯒꯤ ꯃꯔꯤꯁꯨꯕ ꯃꯄꯣꯛ ꯀꯨꯝꯑꯣꯟ ꯊꯧꯔꯝ ꯀ꯭ꯋꯥꯛꯇꯥ ꯕꯖꯥꯔ ꯃꯜꯇꯤꯄꯔꯄꯁ ꯀꯝꯃ꯭ꯌꯨꯅꯤꯇꯤ ꯍꯣꯜꯗ ꯉꯁꯤ ꯄꯥꯡꯊꯣꯛꯈ꯭ꯔꯦ꯫ ꯊꯧꯔꯝ ꯑꯗꯨꯗ ꯑꯃꯨꯀꯣꯒꯤ ꯄ꯭ꯔꯦꯁꯤꯗꯦꯟꯠ S Sanjoy, ꯑꯝꯄꯥꯀꯣꯒꯤ adviser YK ꯍꯌꯥꯇꯨꯔ ꯔꯍꯃꯟ, ꯖꯤꯌꯥꯃꯠ ꯎꯂꯦꯃꯥ ꯕꯤꯁꯅꯨꯄꯨꯔ ꯗꯤꯁꯇ꯭ꯔꯤꯛꯀꯤ ꯁꯗꯔ MB ꯏꯁꯂꯥꯎꯗꯤꯟ ꯀꯥꯁꯃꯤ, ꯀ꯭ꯋꯥꯛꯇꯥ ꯃ꯭ꯌꯨꯅꯤꯁꯤꯄꯥꯜ ꯀꯥꯎꯟꯁꯤꯜꯒꯤ ꯀꯤꯌꯔꯇꯦꯀꯔ ꯆꯦꯌꯔꯄꯔꯁꯟ ꯃꯤꯅꯥꯔꯖꯥꯟ, ꯌꯨꯀꯣ ꯕꯤꯠꯀꯤ ꯄ꯭ꯔꯦꯁꯤꯗꯦꯟꯠ W Basanta, ꯃꯄꯥꯜꯒꯤ ꯄ꯭ꯔꯦꯁꯤꯗꯦꯟꯠ N ꯊꯝꯕꯥꯜꯂꯩꯃ, ꯃꯣꯏꯔꯥꯡ ꯀꯣꯂꯦꯖꯀꯤ ꯑꯦꯁꯤꯁꯇꯦꯟꯠ ꯄ꯭ꯔꯣꯐꯦꯁꯔ ꯗꯣꯛꯇꯔ MD ꯔꯐꯤꯅꯨꯗꯤꯟ, ꯀ꯭ꯋꯥꯛꯇꯥ ꯁꯥꯏꯇꯣꯟ GPꯒꯤ ꯅꯣꯃꯤꯅꯤ ZP member Mohammad Abdul Latif, ꯀ꯭ꯋꯥꯛꯇꯥ ꯈꯨꯃꯟꯗꯒꯤ social worker MD ꯑꯃꯤ, AKYVOꯒꯤ ꯄ꯭ꯔꯦꯁꯤꯗꯦꯟꯠ M ꯁꯂꯥꯃꯠ ꯑꯂꯤ ꯑꯃꯗꯤ CSOꯒꯤ ꯂꯨꯆꯤꯡꯕꯁꯤꯡꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯈꯨꯟꯅꯥꯏ ꯑꯁꯤ ꯀꯟꯅꯅꯕ ꯀꯠꯊꯣꯛꯄꯒ ꯂꯣꯏꯅꯅ ꯃꯊꯧ ꯇꯧꯔꯤꯕ CSO ꯂꯨꯆꯤꯡꯕꯁꯤꯡ, ꯕꯤꯁꯅꯨꯄꯨꯔ ꯗꯤꯁꯇ꯭ꯔꯤꯛꯇ ꯃꯊꯧ ꯇꯧꯔꯤꯕ ꯇꯣꯉꯥꯟ ꯇꯣꯉꯥꯟꯕ ꯃꯦꯗꯤꯌꯥ ꯍꯥꯎꯁꯀꯤ ꯄꯥꯎꯃꯤꯁꯤꯡꯗ ꯅꯥꯠꯀꯤ ꯂꯦꯡꯌꯥꯟ ꯌꯥꯟꯗꯨꯅ ꯏꯀꯥꯏ ꯈꯨꯝꯅꯕ ꯎꯠꯈꯤ꯫ ꯂꯣꯏꯅꯅ ꯀ꯭ꯋꯥꯛꯇꯥ ꯁꯦꯔꯤꯀꯜꯆꯔ ꯇ꯭ꯔꯦꯅꯤꯡ ꯏꯟꯁꯇꯤꯇ꯭ꯌꯨꯠꯇ ꯂꯩꯕ ꯑꯍꯜ ꯑꯣꯏꯔꯕꯤ ꯏꯃꯥꯁꯤꯡꯗ ꯑꯃꯗꯤ ꯀ꯭ꯋꯥꯛꯇꯥꯗ ꯂꯩꯕ ꯁꯦꯟꯊꯣꯛ ꯂꯝꯕꯤꯗ ꯁꯣꯠꯊꯔꯕ ꯈꯟꯒꯠꯂꯕ ꯃꯤꯑꯣꯏꯁꯤꯡꯗ ꯅꯤꯡꯊꯝ ꯈꯨꯗꯣꯜꯁꯤꯡ ꯈꯨꯗꯣꯜ ꯇꯝꯈꯤ꯫ ꯃꯅꯤꯄꯨꯔ ꯑꯃꯗꯤ ꯃꯔꯨꯑꯣꯏꯅ ꯕꯤꯁꯅꯨꯄꯨꯔ ꯗꯤꯁꯇ꯭ꯔꯤꯛꯀꯤ ꯃꯅꯨꯡꯗ ꯂꯩꯕ CSO ꯂꯨꯆꯤꯡꯕꯁꯤꯡꯅꯁꯨ AKYVO ꯑꯃꯗꯤ ꯃꯁꯤꯒ ꯆꯠꯃꯤꯟꯅꯔꯤꯕ ꯂꯨꯞꯁꯤꯡꯅ ꯈꯨꯟꯅꯥꯏ ꯑꯁꯤ ꯀꯟꯅꯕ ꯍꯣꯠꯅꯕꯗ ꯂꯧꯔꯤꯕ ꯊꯧꯗꯥꯡꯁꯤꯡꯒꯤ ꯃꯇꯥꯡꯗ ꯋꯥ ꯉꯥꯡꯗꯨꯅ ꯈꯪꯃꯤꯟꯅꯈꯤ꯫ ꯑꯃꯨꯀꯣꯒꯤ ꯄ꯭ꯔꯦꯁꯤꯗꯦꯟꯠ S ꯁꯟꯖꯣꯏꯅ ꯐꯣꯡꯗꯣꯛꯈꯤꯕꯗ, ꯏꯟꯗꯤꯌꯥꯅ ꯊꯣꯛꯂꯤꯕ ꯏꯔꯥꯡ ꯑꯁꯤꯗꯤ ꯇꯧꯒꯦ ꯌꯥꯎꯅ ꯇꯧꯍꯟꯗꯨꯅ ꯂꯩꯕꯒꯨꯝ ꯇꯧꯕ ꯃꯔꯝꯅ, ꯌꯦꯜꯍꯧꯃꯤꯁꯤꯡ ꯑꯩꯈꯣꯏ ꯃꯁꯦꯜ ꯄꯨꯟꯁꯤꯟꯗꯨꯅ ꯏꯔꯝꯗꯝ ꯑꯁꯤ ꯉꯥꯛꯅꯅꯕ, ꯀꯟꯅꯅꯕ ꯍꯣꯠꯅꯗ꯭ꯔꯒꯗꯤ ꯀꯅꯥꯅꯁꯨ ꯂꯥꯛꯂꯒ ꯀꯟꯕꯤꯔꯣꯏ꯫ ꯃꯔꯝ ꯑꯁꯤꯅ ꯑꯩꯈꯣꯏ ꯑꯃꯠꯇ ꯑꯣꯏꯅ ꯄꯨꯟꯁꯤꯟꯗꯨꯅ ꯍꯤꯔꯝ ꯈꯨꯗꯤꯡꯗ ꯃꯥꯡꯁꯤꯜꯂꯛꯂꯕ, ꯁꯣꯛꯆꯤꯜꯂꯛꯂꯤꯕꯁꯤꯡ ꯑꯁꯤ ꯀꯟꯅꯅꯕ ꯍꯣꯠꯅꯃꯤꯟꯅꯁꯤ꯫ ꯑꯗꯨꯒ ꯌꯦꯜꯍꯧꯃꯤꯁꯤꯡ ꯑꯩꯈꯣꯏꯁꯤ ꯂꯧꯁꯤꯡ ꯆꯥꯎꯕ, ꯂꯤꯡꯖꯦꯜ ꯈꯥꯕ ꯐꯨꯔꯨꯞꯅꯤ ꯍꯥꯏꯅ ꯃꯍꯥꯛꯅ ꯐꯣꯡꯗꯣꯛꯈꯤ꯫ ꯑꯩꯈꯣꯏꯒꯤ ꯈꯨꯟꯅꯥꯏ ꯑꯁꯤꯗ ꯑꯩꯈꯣꯏꯅ ꯍꯧꯖꯤꯛ ꯑꯣꯏꯔꯤꯕ ꯐꯤꯕꯝꯁꯤꯡ ꯑꯁꯦ ꯑꯩꯈꯣꯏꯅ ꯃꯨꯟꯅ ꯈꯪꯂꯤ꯫ ꯄꯤꯛꯈ꯭ꯔꯕ ꯂꯩꯕꯥꯛ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯀꯥꯟꯗ ꯈꯨꯟꯅꯥꯏ ꯑꯁꯤꯗ ꯂꯩꯔꯤꯕꯁꯤ ꯃꯤꯄꯨꯝ ꯈꯨꯗꯤꯡꯃꯛ ꯍꯥꯏꯐꯝ ꯇꯧꯐꯝ ꯈꯪꯗꯕ ꯐꯤꯕꯝ ꯑꯃꯗ ꯊꯝꯃꯛꯈ꯭ꯔꯦ꯫ ꯂꯣꯏꯅꯅ ꯑꯩꯈꯣꯏ ꯄꯨꯝꯅꯃꯛ ꯃꯥꯏꯀꯩ ꯈꯨꯗꯤꯡꯗ ꯄꯨꯊꯔꯦ, ꯁꯦꯟꯃꯤꯠꯂꯣꯟꯗ ꯑꯁꯨꯛꯀꯤ ꯃꯇꯤꯛ ꯄꯨꯊꯔꯦ, ꯕꯤꯖꯤꯅꯦꯁ ꯂꯥꯏꯟꯗ ꯄꯨꯊꯔꯦ, ꯏꯀꯣꯅꯣꯃꯤꯗ ꯄꯨꯊꯔꯦ, ꯑꯦꯒ꯭ꯔꯤꯀꯜꯆꯔ ꯑꯦꯔꯤꯌꯥꯗ ꯃꯥꯒꯤ ꯕꯐꯔ ꯖꯣꯟ ꯁꯦꯝꯖꯤꯟꯗꯨꯅ ꯂꯧꯎ ꯁꯤꯡꯎꯗ ꯃꯥꯡꯍꯜꯂꯦ, ꯂꯧ ꯂꯧꯗ ꯀꯥꯞꯄꯗ ꯃꯤꯑꯣꯏ ꯀꯌꯥ ꯁꯤꯈ꯭ꯔꯦ, ꯂꯧꯁꯤꯡ ꯑꯗꯨ ꯃꯩ ꯊꯥꯗꯣꯛꯄꯗ ꯀꯌꯥꯝ ꯁꯤꯈ꯭ꯔꯦ, ꯃꯥꯡꯈ꯭ꯔꯦ꯫ ꯑꯗꯨꯅ ꯄꯤꯛꯈ꯭ꯔꯕ ꯂꯝ ꯑꯁꯤꯗ ꯑꯩꯈꯣꯏꯅ ꯎꯅꯤꯡꯗꯕ, ꯑꯩꯈꯣꯏꯅ ꯌꯦꯡꯅꯤꯡꯗꯕ ꯊꯧꯑꯣꯡ ꯀꯌꯥ ꯏꯟꯗꯤꯌꯥ ꯒꯣꯔꯃꯦꯟꯅ ꯉꯁꯤ ꯐꯥꯎꯗ ꯊꯧꯑꯣꯡꯁꯤꯡ ꯑꯁꯤ ꯂꯦꯞꯄ ꯂꯩꯇꯅ ꯆꯠꯊꯔꯛꯂꯤꯕꯅꯤ꯫ ꯊꯧꯑꯣꯡꯁꯤꯡ ꯑꯁꯤꯅ ꯏꯟꯗꯤꯌꯥ ꯒꯣꯔꯃꯦꯟꯗ ꯑꯩꯈꯣꯏ ꯀꯔꯤ ꯊꯥꯖꯕ ꯊꯝꯗꯣꯏꯅꯣ? ꯑꯩꯈꯣꯏ ꯏꯟꯗꯤꯌꯥ ꯒꯣꯔꯃꯦꯟꯒ ꯋꯥꯔꯤ ꯀꯌꯥ ꯁꯥꯟꯅꯈ꯭ꯔꯦ꯫ ꯍꯟꯗꯛ ꯆꯍꯤꯒꯤ ꯑꯣꯏꯔꯁꯨ ꯖꯨꯟ ꯊꯥꯗ ꯁꯥꯟꯅꯈ꯭ꯔꯦ꯫ ꯗꯤꯁꯦꯝꯕꯔꯒꯤ ꯃꯅꯨꯡ ꯐꯥꯎꯕꯗ IDPꯁꯤꯡ ꯑꯁꯤ, ꯃꯈꯣꯏꯁꯤꯡ ꯑꯁꯤ ꯃꯥꯒꯤ ꯃꯥꯒꯤ ꯃꯌꯨꯝꯗ ꯍꯟꯅꯕ ꯍꯥꯏꯅ ꯑꯩꯈꯣꯏ ꯒꯣꯔꯃꯦꯟ ꯃꯤꯅꯤꯁꯇ꯭ꯔꯤ ꯑꯣꯐ ꯍꯣꯝꯗꯒꯤ ꯑꯩꯈꯣꯏꯒꯤ ꯊꯥꯖꯕ ꯊꯝꯕꯁꯤꯡ ꯑꯗꯨ ꯉꯁꯤꯗꯤ ꯉꯔꯥꯡ ꯅꯍꯥꯟꯒꯤ 16ꯗ ꯊꯣꯛꯂꯤꯕ ꯕꯣꯝ ꯀꯥꯞꯄꯅ ꯇꯥꯛꯄꯗꯤ ꯃꯈꯣꯏ ꯆꯤꯟꯗ ꯑꯃ ꯍꯥꯏꯕ, ꯊꯕꯛ ꯑꯃ ꯇꯧꯕꯅꯤ꯫ ꯑꯗꯨꯅ 3rd ꯃꯦꯒꯤ, 2023ꯒꯤ 3rd ꯃꯦꯒꯤ ꯃꯇꯨꯡꯗꯒꯤꯗꯤ ꯑꯩꯈꯣꯏꯅ 2000 IDPꯁꯤꯡ ꯑꯁꯤꯒꯤ ꯑꯃꯗꯤ ꯃꯅꯤꯄꯨꯔꯒꯤ ꯂꯩꯔꯤꯕ ꯄ꯭ꯔꯣꯕ꯭ꯂꯦꯝꯁꯤꯡ ꯑꯁꯦ ꯈꯪꯍꯦꯟ ꯍꯦꯟꯅ ꯑꯃꯨꯛꯀ ꯍꯦꯟꯅ ꯐꯤꯕꯝ ꯁꯣꯛꯆꯤꯜꯂꯛꯂꯦ꯫ ꯁꯣꯛꯂꯤꯕꯁꯤ IDP ꯈꯛꯇ ꯅꯠꯇꯦ, ꯃꯅꯤꯄꯨꯔꯗ ꯂꯩꯕ ꯄꯤꯄꯜ ꯈꯨꯗꯤꯡꯃꯛꯅꯤ꯫ ꯑꯗꯨꯒ ꯂꯣꯏꯅꯅ ꯁꯦꯞꯇꯦꯝꯕꯔꯒꯤ ꯇꯥꯡ 7, 2023ꯗ ꯄ꯭ꯔꯥꯏꯝ ꯃꯤꯅꯤꯁꯇꯔꯗ ꯑꯃꯨꯀꯣ ꯑꯃꯗꯤ ꯑꯃꯨꯀꯣ ꯆꯪꯃꯤꯟꯅꯔꯤꯁꯤꯡꯅ ꯌꯥꯝꯅ ꯗꯤꯇꯦꯜ ꯑꯣꯏꯕ, ꯀ꯭ꯂꯤꯌꯥꯔ ꯑꯣꯏꯕ ꯃꯦꯃꯣꯔꯦꯟꯗꯝ ꯊꯝꯈ꯭ꯔꯕꯅꯤ꯫ ꯑꯗꯨꯕꯨ ꯂꯣꯏꯂꯝꯗ ꯂꯩꯔꯤꯕꯁꯤꯡ ꯑꯁꯤꯒꯤ ꯂꯤꯆꯠ ꯁꯥꯖꯠꯁꯤꯡ ꯑꯁꯤꯅ ꯈꯨꯟꯅꯥꯏ ꯑꯁꯤꯕꯨ ꯀꯟꯒꯅꯤ ꯍꯥꯏꯕꯁꯤꯗꯤ ꯑꯩꯈꯣꯏ ꯑꯥꯁꯥ ꯇꯧꯔꯣꯏꯁꯤ꯫ ꯈꯨꯟꯅꯥꯏ ꯑꯁꯤꯗꯤ ꯑꯩꯈꯣꯏ ꯂꯩꯃꯤꯟꯅꯔꯤꯕ, ꯑꯩꯈꯣꯏ ꯍꯤꯡꯃꯤꯟꯅꯔꯤꯕ, ꯑꯩꯈꯣꯏꯅ ꯀꯜꯂꯒ ꯂꯥꯛꯈꯤꯕ ꯉꯥꯛꯇꯅꯤ꯫ ꯑꯩꯈꯣꯏꯒꯤ ꯑꯍꯜ ꯂꯃꯟ ꯏꯄꯥ ꯏꯄꯨꯁꯤꯡꯅ ꯉꯁꯤꯁꯨ꯫ ꯋꯥꯈꯜꯂꯣꯟ ꯃꯥꯟꯅꯕ ꯑꯄꯨꯟꯕ ꯋꯥꯃꯥ ꯀꯪꯂꯩꯄꯥꯛꯅ ꯃꯇꯝ ꯁꯥꯡꯅ ꯂꯝꯗꯝ ꯑꯁꯤꯒꯤ ꯑꯃꯠꯇ ꯉꯥꯏꯔꯕ ꯂꯣꯜ ꯃꯩꯇꯩꯂꯣꯜ ꯑꯁꯤꯕꯨ ꯏꯟꯗꯤꯌꯥꯒꯤ ꯀ꯭ꯂꯥꯁꯤꯀꯦꯜꯒꯤ ꯊꯥꯛꯇ ꯆꯟꯅꯅꯕ ꯍꯣꯠꯅꯗꯨꯅ ꯂꯥꯛꯈꯤꯕ ꯑꯗꯨꯒꯤ ꯃꯍꯩ ꯑꯣꯏꯅ ꯍꯧꯖꯤꯛ ꯍꯧꯖꯤꯛ ꯄꯥꯜꯂꯤꯕ PRꯒꯤ ꯂꯩꯉꯥꯛ ꯑꯁꯤꯅ ꯏꯟꯗꯤꯌꯥꯒꯤ ꯀ꯭ꯂꯥꯁꯤꯀꯦꯜ ꯂꯦꯡꯒ꯭ꯋꯦꯖ ꯆꯟꯅꯅꯕ ꯈꯣꯡꯊꯥꯡ ꯑꯃ ꯑꯣꯏꯅ ꯑꯅꯧꯕ ꯀꯃꯤꯇꯤ ꯑꯃ ꯁꯦꯝꯗꯨꯅ ꯊꯕꯛ ꯌꯥꯡꯁꯤꯟꯅꯕ ꯍꯧꯈꯤꯕ ꯗꯤꯁꯦꯝꯕꯔꯒꯤ ꯇꯥꯡ 17ꯇ ꯆꯦꯔꯣꯜ ꯑꯃ ꯊꯣꯛꯇꯨꯅ ꯀꯃꯤꯁꯅꯔ ꯒ꯭ꯌꯥꯟ ꯄ꯭ꯔꯀꯥꯁ, ꯑꯥꯔꯠ ꯑꯦꯟ ꯀꯜꯆꯔꯅ ꯆꯦꯌꯔꯃꯦꯟ ꯑꯣꯏꯕ ꯑꯃꯗꯤ ꯂꯩꯉꯥꯛꯀꯤ ꯃꯤꯑꯣꯏ ꯀꯌꯥ ꯌꯥꯎꯕ ꯃꯦꯝꯕꯔ 13ꯅ ꯁꯥꯕ ꯀꯃꯤꯇꯤ ꯑꯃ ꯁꯦꯝꯂꯛꯄ ꯑꯁꯤꯗ PR ꯂꯩꯉꯥꯛꯄꯨ ꯍꯥꯏꯅꯤꯡꯉꯥꯏ ꯂꯩꯇꯅ ꯊꯥꯒꯠꯂꯤ ꯍꯥꯏꯅ ꯋꯥꯃꯥꯅ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯔꯗꯨꯅ ꯍꯥꯏ, ꯀ꯭ꯂꯥꯁꯤꯀꯦꯜ ꯂꯦꯡꯒ꯭ꯋꯦꯖ ꯑꯁꯤꯕꯨ ꯆꯟꯅꯅꯕ ꯑꯅꯧꯕ ꯊꯧꯗꯥꯡ ꯂꯧꯈꯤꯕ MP Leishemba Sanajaoba ꯑꯃꯗꯤ ꯄꯥꯔꯂꯤꯌꯥꯃꯦꯟ ꯃꯤꯐꯝꯗ ꯋꯥꯉꯥꯡꯂꯣꯏ ꯑꯣꯏꯅ ꯀ꯭ꯂꯥꯁꯤꯀꯦꯜꯒꯤ ꯃꯇꯥꯡꯗ ꯍꯪꯈꯤꯕ MP Bimol ꯑꯀꯣꯏꯖꯝꯕꯨꯁꯨ ꯋꯥꯃꯥꯅ ꯊꯥꯒꯠꯄ ꯐꯣꯡꯗꯣꯔꯛꯂꯤ꯫ MP ꯕꯤꯃꯣꯜꯅ ꯄꯥꯔꯂꯤꯌꯥꯃꯦꯟꯗ ꯋꯥꯍꯪ ꯍꯦꯛ ꯍꯪꯈꯤꯕꯒ ꯋꯥꯃꯥꯒꯤ ꯊꯧꯃꯤꯁꯤꯡꯅ ꯂꯦꯡꯒ꯭ꯋꯦꯖ ꯗꯤꯄꯥꯔꯠꯃꯦꯟꯗ ꯗꯤꯁꯦꯝꯕꯔꯒꯤ ꯇꯥꯡ 3ꯗ ꯆꯠꯇꯨꯅ ꯂꯦꯡꯒ꯭ꯋꯦꯖꯀꯤ ꯁ꯭ꯇꯥꯐꯁꯤꯡꯒ ꯎꯅꯗꯨꯅ ꯇꯛꯁꯤꯟꯈꯤ꯫ ꯑꯗꯨꯕꯨ ꯂꯥꯏꯕꯛ ꯐꯕꯗꯤ ꯒꯚꯔꯟꯃꯦꯟꯠꯀꯤ ꯃꯥꯏꯀꯩꯗꯒꯤ ꯀ꯭ꯂꯥꯁꯤꯀꯦꯜ ꯂꯦꯡꯒ꯭ꯋꯦꯖꯀꯤ ꯃꯇꯥꯡꯗ ꯌꯥꯝꯅ ꯂꯨꯝꯅ ꯂꯧꯕꯒ ꯂꯣꯏꯅꯅ ꯑꯊꯨꯕ ꯃꯤꯐꯝ ꯀꯧꯔꯛꯈꯤ꯫ ꯃꯃꯥꯡꯒꯤ ꯂꯩꯉꯥꯛꯅ ꯀꯥꯡꯂꯣꯟ ꯆꯨꯝꯅ ꯀꯃꯤꯇꯤ ꯁꯦꯝꯗꯕ ꯑꯃꯗꯤ ꯀꯨꯝꯖꯥ 2024ꯒꯤ ꯃꯇꯝ ꯑꯗꯨꯒꯤ Directorate Language and Planning Implementation Departmentꯀꯤ ꯗꯤꯔꯦꯛꯇꯔꯒꯤ charge ꯄꯨꯔꯝꯕ IAS ꯆꯤꯇ꯭ꯔꯅ ꯃꯄꯨꯡ ꯐꯥꯅ ꯂꯣꯏꯁꯤꯟꯗꯅ ꯊꯝꯂꯝꯕ ꯑꯗꯨꯅ ꯀꯨꯏꯅ ꯅꯝꯁꯤꯟꯗꯨꯅ ꯂꯩꯔꯛꯈꯤꯕꯅꯤ꯫ ꯉꯁꯤꯗꯤ PR ꯂꯩꯉꯥꯛ ꯑꯁꯤꯅ ꯀꯥꯡꯂꯣꯟ ꯆꯨꯝꯅ ꯀꯃꯤꯇꯤ ꯁꯦꯝꯂꯛꯄꯒ ꯂꯣꯏꯅꯅ ꯑꯊꯨꯕ ꯃꯇꯝꯗ ꯃꯅꯤꯄꯨꯔꯤ ꯂꯣꯟꯅ ꯀ꯭ꯂꯥꯁꯤꯀꯦꯜ ꯂꯦꯡꯒ꯭ꯋꯦꯖ ꯆꯟꯅꯅꯕꯒꯤ ꯃꯔꯤ ꯂꯩꯅꯕ ꯃꯆꯥꯛ ꯁꯨꯅ ꯂꯩꯔꯕ ꯗꯣꯀꯨꯃꯦꯟꯠ ꯈꯨꯗꯤꯡꯃꯛ ꯃꯔꯤ ꯂꯩꯅꯕ ꯗꯤꯄꯥꯔꯠꯃꯦꯟꯠꯁꯤꯡꯗ ꯑꯊꯨꯕ ꯃꯇꯝꯗ ꯊꯥꯕꯤꯌꯨ ꯍꯥꯏꯔꯤ꯫ ꯑꯗꯨꯃꯛꯄꯨ ꯂꯩꯉꯥꯛꯅ ꯀꯃꯤꯇꯤ ꯁꯦꯝꯗꯨꯅ ꯊꯕꯛ ꯄꯥꯏꯈꯠꯅꯅꯕ ꯂꯧꯔꯛꯂꯤꯕ ꯈꯣꯡꯊꯥꯡ ꯑꯁꯤꯗꯤ ꯊꯥꯒꯠꯂꯤ, ꯑꯗꯨꯕꯨ ꯃꯁꯤꯒꯤ ꯃꯇꯥꯡꯗ ꯀꯌꯥ ꯌꯥꯝꯅ ꯈꯨꯃꯥꯡ ꯌꯥꯡꯁꯤꯟꯅ ꯆꯠꯂꯤꯕꯒꯦ ꯍꯥꯏꯕꯗꯤ ꯋꯥꯃꯥꯅ ꯀꯨꯞꯅ ꯌꯦꯡꯁꯤꯟꯒꯅꯤ ꯍꯥꯏꯔꯤ꯫ ꯀꯥꯏꯔꯦꯟꯕꯤꯈꯣꯛꯇꯒꯤ ꯍꯩꯔꯣꯛ ꯇꯥꯕ ꯂꯝꯕꯤ ꯁꯦꯝꯕꯒꯤ ꯃꯇꯥꯡꯗ ꯁ꯭ꯄꯦꯁꯦꯜ ꯀꯣꯟꯇ꯭ꯔꯦꯛꯇꯔ ꯑꯦꯟ ꯕꯥꯕꯨꯅ ꯐꯣꯡꯗꯣꯔꯛꯄ ꯋꯥꯐꯝꯁꯤꯡ ꯂꯥꯏꯕꯛ ꯊꯤꯕꯅꯤ꯫ ꯅꯨꯃꯤꯠ 7ꯅꯤꯒꯤ ꯃꯅꯨꯡꯗ ꯂꯝꯕꯤ ꯑꯁꯤ ꯀ꯭ꯋꯥꯂꯤꯇꯤ ꯂꯩꯅ ꯁꯦꯝꯕ ꯍꯧꯒꯗꯕꯅꯤ ꯍꯥꯏꯅ ꯍꯩꯔꯣꯛ ꯑꯄꯨꯟꯕ ꯀ꯭ꯂꯕꯅ ꯐꯣꯡꯗꯣꯔꯛꯂꯤ꯫ ꯉꯁꯤ ꯑꯌꯨꯛ ꯍꯩꯔꯣꯛ ꯄꯥꯔꯠ 3 ꯀꯕꯣ ꯂꯩꯀꯥꯏꯗ ꯄꯥꯡꯊꯣꯛꯄ ꯄꯥꯎꯒꯤ ꯃꯤꯐꯝ ꯑꯃꯗ ꯍꯩꯔꯣꯛ ꯑꯄꯨꯟꯕ ꯀ꯭ꯂꯕꯀꯤ ꯄ꯭ꯔꯦꯁꯤꯗꯦꯟꯠ ꯋꯥꯍꯦꯡꯕꯝ ꯖꯤꯕꯟꯅ ꯍꯥꯏꯈꯤꯕꯗ, ꯆꯍꯤ ꯑꯁꯤꯒꯤ ꯗꯤꯁꯦꯝꯕꯔ 6ꯇ ꯂꯝꯕꯤ ꯑꯁꯤ ꯄꯣꯠꯍꯣꯜꯁꯤꯡ ꯃꯦꯟꯕ ꯂꯥꯛꯈꯤ꯫ ꯑꯗꯨꯕꯨ ꯃꯁꯤ ꯃꯔꯝ ꯆꯥꯗꯦ, ꯀ꯭ꯋꯥꯂꯤꯇꯤ ꯂꯩꯅ ꯐꯖꯅ ꯊꯥꯕꯤꯌꯨ ꯍꯥꯏꯔꯨꯕꯗꯒꯤ ꯀꯣꯏꯂꯥꯁ ꯊꯥꯕ ꯂꯥꯛꯄꯤꯕꯒ ꯂꯣꯏꯅꯅ ꯃꯐꯝ ꯑꯁꯤꯗ ꯂꯩꯔꯝꯕ ꯄꯣꯠ ꯆꯩꯁꯤꯡ ꯂꯣꯏꯅ ꯍꯣꯟꯒꯠꯂꯒ ꯆꯠꯈꯤꯕꯅꯤ꯫ ꯗꯤꯁꯦꯝꯕꯔ 18ꯗ ꯑꯃꯨꯛ ꯃꯤꯑꯣꯏ ꯈꯔ ꯂꯥꯛꯂꯒ ꯀꯣꯏꯂꯥꯁ ꯗ꯭ꯔꯝꯁꯤꯡ ꯑꯃꯗꯤ ꯃꯦꯁꯤꯟ ꯄꯨꯗꯨꯅ ꯆꯠꯈꯤꯔꯝꯂꯦ꯫ ꯃꯁꯤꯕꯨ ꯀꯔꯝꯕ ꯊꯧꯑꯣꯡꯅꯣ ꯍꯥꯏꯔꯗꯨꯅ ꯉꯁꯤ ꯉꯁꯤꯃꯛ ꯍꯩꯔꯣꯛꯇ ꯂꯝꯕꯤ ꯁꯦꯝꯕꯒꯤ ꯃꯇꯥꯡꯗ ꯊꯣꯛꯂꯤꯕ ꯆꯌꯦꯠꯅꯕ ꯃꯌꯥꯝ ꯑꯁꯤ ꯗꯤꯄꯥꯔꯠꯃꯦꯟꯠꯀꯤ ꯃꯤꯑꯣꯏꯁꯤꯡꯅ ꯃꯇꯝ ꯆꯥꯅ ꯂꯥꯛꯄꯤꯔꯝꯗꯨꯅ ꯌꯦꯡꯁꯤꯟꯕꯤꯔꯝꯂꯕꯗꯤ ꯊꯣꯛꯂꯝꯂꯣꯏꯗꯕꯅꯤ ꯍꯥꯏꯈꯤ꯫ ꯀ꯭ꯂꯕꯀꯤ ꯃꯥꯏꯀꯩꯗꯒꯤꯁꯨ ꯄꯣꯠꯍꯣꯜ ꯃꯦꯟꯕ ꯑꯣꯏꯔꯕꯁꯨ ꯗꯤꯄꯥꯔꯠꯃꯦꯟꯠꯀꯤ ꯃꯤ ꯌꯥꯎꯔꯒ ꯀ꯭ꯋꯥꯂꯤꯇꯤ ꯂꯩꯅ ꯁꯦꯝꯕꯤꯅꯕ ꯂꯝꯕꯤ ꯁꯦꯝꯂꯤꯕ ꯑꯁꯤꯒꯤ ꯁ꯭ꯄꯦꯁꯦꯜ ꯀꯣꯟꯇ꯭ꯔꯦꯛꯇꯔ ꯕꯥꯕꯨ ꯃꯁꯥꯃꯛꯇ ꯍꯥꯏꯖꯈꯤꯕꯁꯨ ꯂꯩꯈ꯭ꯔꯦ꯫ ꯑꯗꯨꯕꯨ ꯀ꯭ꯂꯕꯀꯤ ꯋꯥꯐꯝꯁꯤꯡ ꯇꯥꯕꯤꯕꯒꯤ ꯃꯍꯨꯠꯇ ꯀꯣꯏꯂꯥꯁ ꯗ꯭ꯔꯝꯁꯤꯡ ꯑꯃꯗꯤ ꯃꯦꯁꯤꯟ ꯄꯨꯈꯠꯈꯤꯕꯅꯤ꯫ ꯉꯁꯤ ꯉꯁꯤꯃꯛꯁꯨ ꯂꯝꯕꯤ ꯁꯦꯝꯂꯤꯕ ꯑꯁꯤꯒꯤꯗꯃꯛ ꯊꯥꯗꯔꯒ ꯊꯝꯂꯝꯕ ꯅꯨꯡꯁꯤꯡ ꯑꯁꯤ ꯇ꯭ꯔꯦꯛꯇꯔ ꯑꯃ ꯂꯥꯛꯂꯒ ꯂꯧꯈꯠꯄ ꯂꯥꯛꯄꯗꯒꯤ ꯀ꯭ꯂꯕꯅ ꯄꯨꯍꯟꯗꯕꯅꯤ꯫ ꯊꯧꯑꯣꯡ ꯑꯁꯤ ꯁ꯭ꯄꯦꯁꯦꯜ ꯀꯣꯟꯇ꯭ꯔꯦꯛꯇꯔ ꯑꯦꯟ ꯕꯥꯕꯨꯅ ꯍꯩꯔꯣꯛꯀꯤ ꯃꯤꯌꯥꯝꯕꯨ ꯎꯁꯤꯠꯇꯕꯅꯤ ꯍꯥꯏꯈꯤ꯫ ꯃꯍꯥꯛꯅ ꯃꯈꯥ ꯇꯥꯅ ꯍꯥꯏ, ꯀꯥꯏꯔꯦꯟꯕꯤꯈꯣꯛꯇꯒꯤ ꯍꯩꯔꯣꯛ ꯊꯣꯛꯆꯣꯝ ꯂꯩꯀꯥꯏ ꯕꯖꯥꯔ ꯐꯥꯎꯕꯒꯤ ꯀꯣꯏꯂꯥꯁ ꯊꯥꯕ ꯑꯁꯤ ꯐꯤꯠ 12 ꯄꯥꯛꯀꯗꯕꯅꯤ ꯍꯥꯏꯕꯒꯤ ꯗꯣꯀꯨꯃꯦꯟꯠ ꯄꯨꯊꯣꯛꯄꯤꯌꯨ꯫ ꯍꯩꯔꯣꯛꯇ ꯂꯩꯔꯤꯕ ꯀ꯭ꯂꯕ ꯑꯃꯠꯇꯒ ꯁ꯭ꯄꯦꯁꯦꯜ ꯀꯣꯟꯇ꯭ꯔꯦꯛꯇꯔꯒ ꯌꯥꯅꯈꯤꯕ ꯑꯃꯠꯇ ꯂꯩꯇꯦ ꯍꯥꯏꯔꯗꯨꯅ ꯍꯩꯔꯣꯛꯇ ꯅꯝꯐꯨꯗ ꯊꯥꯔꯛꯈꯤꯕ ꯀꯣꯏꯂꯥꯁ ꯑꯁꯤ ꯐꯤꯠ 18 ꯄꯥꯛꯄ ꯃꯐꯝ ꯌꯥꯎꯗꯦ꯫ ꯑꯗꯨꯕꯨ ꯀꯣꯏꯂꯥꯁ ꯑꯁꯤ ꯊꯥꯕ ꯂꯣꯏꯕꯒ ꯊꯥ ꯐꯥꯗ꯭ꯔꯤꯉꯩꯗ ꯀꯥꯏꯔꯛꯄꯗꯒꯤ ꯑꯃꯨꯛ ꯍꯟꯅ ꯀꯣꯏꯂꯥ ꯊꯥꯕ ꯂꯥꯛꯄꯗ ꯃꯁꯛ ꯈꯪꯗꯕ ꯈꯔꯅ ꯊꯤꯡꯈꯤ ꯍꯥꯏꯕ ꯑꯗꯨ ꯕꯥꯕꯨꯅ ꯑꯊꯨꯕꯗ ꯁꯦꯡꯗꯣꯛꯀꯗꯕꯅꯤ ꯍꯥꯏꯔꯤ꯫ ꯌꯥꯅꯤ? ꯍꯟꯖꯤꯟꯁꯤꯔꯥ? ꯑꯦ, ꯈꯜꯂꯨꯅꯨ꯫ ꯍꯥꯏꯔꯣ꯫ ꯑꯗꯨꯝ ꯈꯜꯂꯣꯏꯁꯤ꯫ ꯉꯁꯤ ꯍꯩꯔꯣꯛ ꯑꯄꯨꯟꯕ ꯀ꯭ꯂꯕꯀꯤ ꯊꯧꯃꯤ ꯃꯌꯥꯝ ꯄꯨꯟꯗꯨꯅ ꯉꯔꯥꯡ ꯑꯦꯟ ꯕꯥꯕꯨ, ꯁ꯭ꯄꯦꯁꯦꯜ ꯀꯟꯇ꯭ꯔꯦꯛꯇꯔ ꯃꯁꯥꯃꯛꯅ ꯃꯦꯗꯤꯌꯥꯗ ꯐꯣꯡꯗꯣꯛꯈꯤꯕ ꯋꯥꯐꯝ ꯈꯔꯗꯪ ꯍꯩꯔꯣꯛ ꯑꯄꯨꯟꯕ ꯀ꯭ꯂꯕꯀꯤ ꯃꯥꯏꯀꯩꯗ ꯁꯦꯡꯗꯣꯛꯆꯔꯤ꯫ ꯃꯗꯨꯗꯤ ꯍꯥꯏꯔꯤꯕ ꯕꯥꯕꯨꯅ ꯄꯟꯕꯤꯈꯤꯕ improvement of IBR road ꯀꯥꯏꯃꯤꯈꯣꯛ ꯂꯝꯈꯥꯏ ꯇꯨ ꯍꯩꯔꯣꯛ ꯄꯥꯔꯠ 2 ꯊꯣꯛꯆꯣꯝ ꯂꯩꯀꯥꯏ ꯕꯖꯥꯔ, ꯍꯩꯔꯣꯛ AC ꯃꯅꯨꯡ ꯂꯩꯔꯤꯕ ꯂꯝꯕꯤ ꯑꯁꯤ ꯁꯦꯝꯕꯗ ꯃꯍꯥꯛꯅ ꯄꯟꯕꯤꯈꯤꯕ ꯋꯥꯐꯝ ꯑꯩꯈꯣꯏ ꯃꯌꯥꯝ ꯃꯥꯡꯗ ꯊꯝꯖꯒꯦ꯫ ꯍꯥꯏꯔꯤꯕ ꯂꯝꯕꯤ ꯑꯁꯤ 2023 ꯗꯦꯠ 24/03/2023ꯒꯤ ꯃꯁꯤꯗ ꯇꯦꯟꯗꯔ ꯑꯃ ꯂꯥꯛꯏ꯫ EE ꯊꯧꯕꯥꯜꯒꯤ ꯃꯈꯥ ꯇꯦꯟꯗꯔ ꯑꯃ, ꯇꯦꯟꯗꯔ ꯅꯝꯕꯔꯅ LOA vide number EE/Thoubal/LOA/RNBP 2022 and 23/101 ꯍꯥꯏꯕꯁꯤ ꯇꯦꯟꯗꯔ ꯑꯄꯨꯟꯕ ꯀꯣꯁꯅ ꯂꯨꯄꯥ 1,94,16,464.85ꯀꯤ ꯇꯦꯟꯗꯔ ꯀꯛꯂꯕꯅꯤ꯫ ꯍꯥꯏꯔꯤꯕ ꯇꯦꯟꯗꯔ ꯑꯁꯤ ꯊꯕꯛ ꯍꯧꯒꯗꯕꯅ date of commencement of work will be taken as 28 March 2023ꯗꯒꯤ ꯍꯧꯒꯗꯕ ꯃꯐꯝꯅꯤ꯫ ꯍꯥꯏꯔꯤꯕ ꯃꯐꯝ ꯑꯁꯦ ꯃꯥꯅ ꯇꯦꯟꯗꯔ ꯀꯛꯂꯕ ꯃꯇꯨꯡꯗ ꯍꯩꯔꯣꯛꯇ ꯑꯩꯈꯣꯏꯒꯤ IBR ꯔꯣꯗꯁꯤꯒꯤ WBM ꯊꯥꯕ ꯍꯧꯔꯛꯄꯁꯦ ꯃꯃꯥꯡ ꯆꯍꯤ 2024 ꯍꯧꯔꯛꯄꯅꯤ꯫ ꯑꯁꯨꯝꯅ ꯃꯊꯪ ꯃꯊꯪ ꯆꯠꯊꯔꯛꯂꯕ ꯃꯇꯨꯡꯗ ꯃꯇꯝ ꯑꯗꯨꯗ ꯍꯩꯔꯣꯛ ꯑꯄꯨꯟꯕ ꯀ꯭ꯂꯕꯅ ꯍꯥꯏꯔꯤꯕ ꯂꯝꯕꯤ ꯊꯥꯕꯁꯦ ꯑꯩꯈꯣꯏ ꯊꯣꯏꯅ ꯏꯟꯇꯔꯦꯁ ꯂꯧꯔꯨꯗꯦ꯫ ꯑꯗꯨꯕꯨ 2025ꯀꯤ ꯆꯪꯂꯛꯄꯁꯤꯗ ꯃꯥꯅ ꯀꯣꯏꯂꯥ ꯊꯥꯅꯕ ꯍꯣꯠꯅꯔꯛꯄ ꯑꯁꯤꯗ ꯑꯩꯈꯣꯏ ꯄ꯭ꯔꯖꯥ ꯃꯌꯥꯝꯅ ꯍꯥꯏꯔꯤꯕ ꯄꯤꯔꯤꯕ ꯂꯝꯕꯤ ꯑꯁꯤꯒꯤ ꯑꯦꯁꯇꯤꯃꯦꯠ ꯀꯣꯁꯀ ꯄꯥꯛꯂꯤꯕ ꯂꯝꯕꯤꯁꯤ ꯈꯦꯠꯅꯔꯕꯗꯤ ꯀꯝꯄ꯭ꯂꯦꯟ ꯇꯧꯕ ꯍꯧꯔꯛꯈꯤ, ꯃꯊꯪ ꯃꯊꯪ ꯀꯝꯄ꯭ꯂꯦꯟ ꯇꯧꯔꯛꯈꯤ꯫ ꯑꯗꯨꯕꯨ ꯍꯧꯖꯤꯛ ꯕꯥꯕꯨꯅ ꯁ꯭ꯄꯦꯁꯦꯜ ꯀꯟꯇ꯭ꯔꯦꯛꯇꯔ ꯑꯣꯏꯔꯤꯕ N ꯕꯥꯕꯨꯅ ꯐꯣꯡꯗꯣꯛꯄꯤꯕꯗ ꯍꯥꯏꯔꯤꯕ ꯀꯥꯏꯃꯈꯣꯛ ꯂꯝꯈꯥꯏ ꯇꯨ ꯍꯩꯔꯣꯛ ꯄꯥꯔꯠ 2 ꯊꯣꯛꯆꯣꯝ ꯂꯩꯀꯥꯏ ꯐꯥꯎꯗ ꯄꯤꯔꯤꯕ ꯂꯝꯕꯤ ꯑꯁꯦ ꯐꯤꯠ 12 ꯄꯥꯛꯀꯗꯕꯅꯤ ꯍꯥꯏꯕꯒꯤ ꯄꯤꯕꯤꯔꯤꯕ ꯑꯁꯦ ꯑꯩꯈꯣꯏꯒꯤ ꯃꯣꯠꯇꯗꯤ ꯍꯥꯏꯔꯤꯕ ꯂꯝꯕꯤ ꯑꯁꯦ ꯑꯩꯈꯣꯏꯅ ꯈꯟꯖꯕꯗ ꯍꯪꯖꯔꯕꯗ ꯑꯦꯁꯇꯤꯃꯦꯠ ꯀꯣꯁ, ꯑꯄꯨꯟꯕ ꯑꯦꯁꯇꯤꯃꯦꯠ ꯀꯣꯁ ꯑꯁꯤꯗ ꯁꯥꯡꯂꯤꯕ ꯂꯝꯕꯤ ꯀꯤꯂꯣꯃꯤꯇꯔ ꯍꯩꯔꯣꯛ ꯀꯥꯏꯃꯈꯣꯛ ꯂꯝꯈꯥꯏꯗꯒꯤꯅ ꯍꯩꯔꯣꯛ ꯄꯥꯔꯠ 2 ꯊꯣꯛꯆꯣꯝ ꯂꯩꯀꯥꯏ ꯁꯥꯡꯕ ꯂꯝꯕꯤ ꯄꯥꯔ ꯊꯧꯕꯥꯜ ꯗꯤꯁꯇ꯭ꯔꯤꯛꯀꯤ ꯈꯥꯉꯕꯣꯛ ꯄꯥꯔꯠ 1 ꯒ꯭ꯔꯥꯝ ꯄꯟꯆꯥꯌꯠꯀꯤ ꯃꯅꯨꯡ ꯆꯟꯅ ꯂꯩꯕ ꯍꯌꯦꯜ ꯂꯧꯕꯨꯛ ꯃꯌꯥꯏ ꯂꯩꯀꯥꯏꯗ ꯔꯥꯖ ꯃꯦꯗꯤꯁꯤꯇꯤ ꯍꯣꯁꯄꯤꯇꯥꯜ ꯑꯃꯁꯨꯡ ꯁꯣꯁꯤꯌꯦꯜ ꯋꯥꯔꯀꯔ ꯈꯨꯟꯗ꯭ꯔꯥꯛꯄꯝ ꯔꯥꯖꯦꯟꯒ ꯈꯨꯠꯁꯝꯅꯔꯒ ꯔꯥꯖ ꯍꯦꯜꯊ ꯋꯦꯜ ꯀꯥꯔꯗ ꯁꯥꯕꯒꯤ ꯊꯧꯔꯝ ꯑꯃ ꯄꯥꯡꯊꯣꯛꯈ꯭ꯔꯦ꯫ ꯀꯦꯝꯞ ꯑꯗꯨꯒꯤ ꯃꯇꯥꯡꯗ ꯍꯌꯦꯜ ꯂꯧꯕꯨꯛꯇꯒꯤ MD ꯍꯦꯐꯥꯎꯗꯤꯟꯅ ꯍꯥꯏꯈꯤꯕꯗ, ꯑꯩꯈꯣꯏ ꯃꯤꯑꯣꯏꯕ ꯑꯁꯤ ꯑꯅꯥ ꯑꯌꯦꯛ ꯌꯥꯎꯔꯛꯀꯅꯤ꯫ ꯀꯅꯥꯒꯨꯝꯕ ꯈꯔꯗꯤ ꯂꯥꯌꯦꯡꯅꯕ ꯁꯦꯜ ꯂꯩꯇꯕꯗꯒꯤ ꯑꯅꯥꯕꯁꯤꯡ ꯈꯥꯡꯖꯤꯜꯂꯒ ꯂꯩꯕ ꯌꯥꯎꯔꯤꯕꯅꯤ꯫ ꯑꯁꯤꯒꯨꯝꯕ ꯐꯤꯕꯝ ꯑꯁꯤꯗ ꯔꯥꯖ ꯃꯦꯗꯤꯁꯤꯇꯤ ꯍꯣꯁꯄꯤꯇꯥꯜꯅ ꯔꯥꯖ ꯍꯦꯜꯊ ꯋꯦꯜ ꯀꯥꯔꯗ ꯁꯥꯕꯤꯗꯨꯅ ꯃꯤꯌꯥꯝꯗ ꯈꯨꯗꯣꯡꯆꯥꯕ ꯀꯌꯥ ꯄꯤꯕꯤꯅꯕ ꯍꯣꯠꯅꯔꯛꯄ ꯑꯁꯤ ꯌꯥꯝꯅꯃꯛ ꯅꯨꯡꯉꯥꯏꯖꯩ꯫ ꯍꯌꯦꯜ ꯂꯧꯕꯨꯛꯇ ꯑꯁꯤꯒꯨꯝꯕ ꯀꯦꯝꯞ ꯑꯃ ꯁꯤꯟꯅꯅꯕ ꯍꯣꯠꯅꯕꯗ ꯑꯆꯧꯕ ꯊꯧꯗꯥꯡ ꯂꯧꯕꯤꯈꯤꯕ ꯁꯣꯁꯤꯌꯦꯜ ꯋꯥꯔꯀꯔ ꯊꯧꯕꯥꯜ ꯗꯤꯁꯇ꯭ꯔꯤꯛ ꯔꯥꯖꯦꯟꯕꯨ ꯈꯨꯡꯒꯪ ꯑꯁꯤꯒꯤ ꯃꯤꯌꯥꯝꯅ ꯊꯥꯒꯠꯄ ꯐꯣꯡꯗꯣꯛꯆꯔꯤ꯫ ꯉꯁꯤ ꯊꯧꯔꯝ ꯑꯗꯨꯗ ꯀꯥꯔꯗ ꯁꯥꯕꯗ ꯁꯔꯨꯛ ꯌꯥꯕ ꯃꯤꯑꯣꯏ ꯑꯃꯅ ꯍꯥꯏ, ꯔꯥꯖ ꯍꯦꯜꯊ ꯋꯦꯜ ꯀꯥꯔꯗ ꯑꯁꯤ ꯁꯥꯔꯒ ꯏꯃꯨꯡ ꯑꯃꯗ ꯃꯤꯑꯣꯏ ꯇꯔꯨꯛ ꯐꯥꯎꯕ ꯁꯤꯖꯤꯟꯅꯕ ꯌꯥꯕꯒꯤ ꯈꯨꯗꯣꯡꯆꯥꯕꯁꯨ ꯄꯤꯒꯅꯤ꯫ ꯔꯥꯖ ꯃꯦꯗꯤꯁꯤꯇꯤ ꯍꯣꯁꯄꯤꯇꯥꯜꯗ ꯑꯅꯥ ꯂꯥꯌꯦꯡꯗ ꯍꯣꯁꯄꯤꯇꯥꯜ ꯕꯤꯜꯗꯒꯤ ꯆꯥꯗ 25 ꯗꯤꯁꯀꯥꯎꯟꯠ ꯄꯤꯒꯅꯤ꯫ OPD ꯌꯥꯎꯅ ꯑꯇꯩ ꯗꯥꯏꯒꯅꯣꯁꯇꯤꯛ ꯁꯔꯚꯤꯁꯦꯁꯁꯤꯡꯗ ꯆꯥꯗ 25 ꯗꯤꯁꯀꯥꯎꯟꯠ ꯂꯩꯒꯅꯤ ꯑꯃꯗꯤ ꯐꯥꯔꯃꯥꯁꯤꯗꯒꯤ ꯍꯤꯗꯥꯛ ꯂꯩꯕ ꯃꯇꯝꯗ ꯆꯥꯗ 15ꯒꯤ ꯗꯤꯁꯀꯥꯎꯟꯠ ꯄꯤꯒꯅꯤ ꯍꯥꯏꯔꯤ꯫ 1ꯒꯤ ꯃꯅꯨꯡ ꯆꯟꯅ ꯂꯩꯕ ꯍꯌꯦꯜ ꯂꯧꯕꯨꯛ ꯈꯨꯡꯒꯪꯗ ꯑꯩꯈꯣꯏꯒꯤ ꯔꯥꯖ ꯃꯦꯗꯤꯁꯤꯇꯤꯒꯤ ꯍꯦꯜꯊ ꯀꯥꯔꯗ ꯁꯥꯕꯒꯤ ꯈꯣꯡꯖꯪ ꯑꯃ, ꯄ꯭ꯔꯣꯒ꯭ꯔꯥꯝ ꯑꯃ ꯆꯠꯊꯔꯤ꯫ ꯍꯥꯏꯔꯤꯕ ꯀꯥꯔꯗ ꯑꯁꯤ ꯍꯥꯏꯗꯤ ꯃꯤꯑꯣꯏ ꯇꯔꯨꯛ ꯐꯥꯎꯕꯒꯤ ꯁꯤꯖꯤꯟꯅꯕ ꯌꯥꯕꯒꯤ ꯀꯥꯔꯗꯅꯤ꯫ ꯑꯗꯨꯗ ꯍꯥꯏꯔꯤꯕ ꯀꯥꯔꯗꯁꯤ ꯁꯥꯔꯕ ꯃꯇꯨꯡꯗ ꯑꯩꯈꯣꯏꯒꯤ ꯔꯥꯖ ꯃꯦꯗꯤꯁꯤꯇꯤꯅ 25% discount total hospital bill, ꯑꯗꯨꯒ 25% discount on OPD diagnostic service꯫ Card ꯑꯁꯤ ꯁꯥꯕ ꯃꯇꯝꯗ, ꯍꯥꯏꯗꯤ ꯈꯨꯟꯗ꯭ꯔꯥꯛꯄꯝ ꯔꯥꯖꯦꯟ ꯁꯣꯁꯤꯌꯦꯜ ꯋꯥꯔꯀꯔꯅ ꯃꯇꯦꯡ ꯄꯥꯡꯗꯨꯅ ꯉꯁꯤꯒꯤ ꯍꯌꯦꯜ ꯂꯧꯕꯨꯛꯀꯤ ꯑꯣꯏꯕ ꯀꯥꯔꯗ ꯑꯁꯤ ꯁꯥꯕ, ꯀꯥꯔꯗ ꯁꯥꯕ ꯑꯁꯤ ꯈꯨꯟꯗ꯭ꯔꯥꯛꯄꯝ ꯔꯥꯖꯦꯟ ꯁꯤꯡ ꯁꯣꯁꯤꯌꯦꯜ ꯋꯥꯔꯀꯔꯅ ꯄꯨꯁꯟꯕꯤꯔꯛꯇꯨꯅ ꯍꯦꯜꯊ ꯀꯥꯔꯗ ꯁꯥꯕ ꯑꯁꯤ ꯑꯩꯈꯣꯏ ꯍꯌꯦꯜ ꯂꯧꯕꯨꯛ ꯄ꯭ꯔꯖꯥꯅ ꯈꯨꯟꯗ꯭ꯔꯥꯛꯄꯝ ꯔꯥꯖꯦꯟ ꯁꯤꯡꯍꯕꯨ ꯊꯥꯒꯠꯆꯔꯤ ꯍꯥꯏꯕꯁꯤ ꯃꯤꯌꯥꯝꯗ ꯐꯣꯡꯗꯣꯛꯆꯔꯤ꯫ ꯃꯩꯇꯩꯁꯤꯡꯅ ꯕꯐꯔ ꯖꯣꯟ ꯂꯥꯟꯁꯤꯜꯂꯛꯇꯅꯕ ꯏꯟꯗꯤꯖꯤꯅꯁ ꯇ꯭ꯔꯥꯏꯕꯦꯜ ꯂꯤꯗꯔ ꯐꯣꯔꯝ, ITLFꯅ ꯑꯀꯟꯕ ꯋꯥꯐꯝ ꯊꯝꯂꯛꯂꯤ꯫ ITLFꯀꯤ ꯁꯦꯀ꯭ꯔꯦꯇꯔꯤ ꯏꯟꯐꯣꯔꯃꯦꯁꯟ ꯑꯦꯟ ꯄꯕ꯭ꯂꯤꯁꯤꯇꯤꯒꯤ ꯒꯤꯖꯥ ꯕꯣꯜꯕꯨꯡꯅ ꯊꯥꯗꯣꯔꯛꯄ ꯈꯨꯌꯦꯛ ꯑꯃꯗ ꯆꯦꯔꯣꯜ ꯑꯁꯤꯅ ꯍꯥꯏ, ꯏꯔꯥꯡ ꯑꯁꯤꯅ ꯃꯔꯝ ꯑꯣꯏꯔꯒ ꯀꯥꯡꯂꯨꯞ ꯑꯅꯤꯒꯤ ꯃꯔꯛꯇ ꯂꯩꯅꯔꯤꯕ ꯕꯐꯔ ꯖꯣꯟ ꯑꯁꯤꯕꯨ ꯃꯩꯇꯩꯁꯤꯡꯅ ꯂꯥꯟꯁꯤꯟꯅꯕ ꯍꯣꯠꯅꯔꯛꯄ ꯑꯁꯤꯅ ꯃꯔꯝ ꯑꯣꯏꯔꯒ ꯆꯍꯤ ꯑꯃꯒꯤ ꯃꯅꯨꯡꯗ ꯑꯃꯨꯛ ꯈꯛꯇꯃꯛ ꯄꯥꯡꯊꯣꯛꯀꯗꯕ ꯈ꯭ꯔꯤꯁꯃꯥꯁ ꯑꯁꯤ ꯁꯥꯟꯇꯤ ꯑꯣꯏꯅ ꯄꯥꯡꯊꯣꯛꯄꯗ ꯀꯨꯀꯤ-ꯖꯣ ꯐꯨꯔꯨꯞꯁꯤꯡꯗ ꯑꯀꯤ ꯇꯨꯖꯨꯡꯕ ꯄꯣꯛꯍꯜꯂꯦ꯫ ꯃꯩꯇꯩ ꯑꯃꯁꯨꯡ ꯀꯨꯀꯤ ꯐꯨꯔꯨꯞ ꯑꯅꯤꯃꯛꯅ ꯕꯐꯔ ꯖꯣꯟ ꯑꯁꯤꯕꯨ ꯉꯥꯛꯅ ꯆꯠꯀꯗꯕꯅꯤ꯫ ꯂꯣꯏꯅꯅ ꯃꯩꯇꯩꯁꯤꯡꯅ ꯕꯐꯔ ꯖꯣꯟ ꯂꯥꯟꯁꯤꯟꯅꯕ ꯍꯣꯠꯅꯔꯛꯄ ꯑꯁꯤꯒꯤ ꯃꯇꯥꯡꯗ ꯍꯌꯦꯡ ꯑꯌꯨꯛ ꯄꯨꯡ 11 ꯇꯥꯕ ꯃꯇꯝꯗ ꯆꯨꯔꯆꯥꯟꯄꯨꯔ ꯇꯣꯔꯕꯨꯡꯗ ꯃꯤꯌꯥꯝꯒꯤ ꯑꯣꯏꯕ ꯁꯤꯠ-ꯏꯟ ꯄ꯭ꯔꯣꯇꯦꯁ ꯑꯃ ꯄꯥꯡꯊꯣꯛꯆꯒꯅꯤ꯫ ꯍꯥꯏꯔꯤꯕ ꯁꯤꯠ-ꯏꯟ ꯄ꯭ꯔꯣꯇꯦꯁ ꯑꯁꯤꯗ ꯀꯨꯀꯤ-ꯖꯣ ꯐꯨꯔꯨꯞꯀꯤ ꯅꯨꯄꯤ ꯑꯉꯥꯡ, ꯑꯍꯜ ꯂꯃꯟ ꯑꯃꯗꯤ ꯁꯤꯚꯤꯜ ꯁꯣꯁꯥꯏꯇꯤ ꯑꯣꯔꯒꯅꯥꯏꯖꯦꯁꯟ ꯄꯨꯝꯅꯃꯛ ꯁꯔꯨꯛ ꯌꯥꯒꯅꯤ ꯍꯥꯏꯔꯤ꯫ ꯅꯦꯁꯅꯦꯜ ꯑꯃꯗꯤ ꯏꯟꯇꯔꯅꯦꯁꯅꯦꯜꯒꯤ ꯄꯥꯎ ꯑꯃꯨꯛ ꯄꯤꯖꯔꯤ꯫ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯒꯨꯋꯥꯍꯥꯇꯤꯗ ꯂꯩꯕꯥꯛ ꯑꯁꯤꯒꯤ ꯑꯍꯥꯟꯕ ꯑꯣꯏꯅ ꯃꯍꯧꯁꯥꯒꯤ ꯐꯤꯕꯝꯗ ꯊꯤꯝ ꯑꯣꯏꯗꯨꯅ ꯁꯥꯒꯠꯄ ꯂꯣꯛꯄ꯭ꯔꯤꯌꯥ ꯒꯣꯄꯤꯅꯥꯊ ꯕꯣꯔꯗꯣꯂꯣꯏ ꯏꯟꯇꯔꯅꯦꯁꯅꯦꯜ ꯑꯦꯌꯔꯄꯣꯔꯠꯀꯤ ꯑꯅꯧꯕ ꯇꯔꯃꯤꯅꯦꯜ ꯕꯤꯜꯗꯤꯡ ꯉꯔꯥꯡ ꯁꯪꯒꯥꯈ꯭ꯔꯦ꯫ ꯑꯅꯧꯕ ꯇꯔꯃꯤꯅꯦꯜ ꯑꯁꯤ ꯂꯨꯄꯥ ꯀ꯭ꯔꯣꯔ 4000 ꯔꯣꯝ ꯆꯪꯅ ꯅꯦꯆꯔꯕꯨ ꯌꯣꯛꯈꯠꯇꯨꯅ ꯃꯁꯤꯒ ꯑꯩꯈꯣꯏ ꯃꯤꯑꯣꯏꯕꯒ ꯍꯤꯡꯃꯤꯟꯅꯗꯕ ꯌꯥꯗꯦ ꯍꯥꯏꯕ ꯋꯥꯈꯜꯂꯣꯟꯗ ꯁꯥꯒꯠꯈꯤꯕꯅꯤ ꯍꯥꯏꯔꯤ꯫ ꯑꯦꯌꯔꯄꯣꯔꯠ ꯑꯁꯤ ꯑꯁꯥꯝꯒꯤ ꯑꯍꯥꯟꯕ ꯆꯤꯐ ꯃꯤꯅꯤꯁꯇꯔ ꯑꯣꯏꯈꯤꯕ ꯂꯣꯛꯄ꯭ꯔꯤꯌꯥ ꯒꯣꯄꯤꯅꯥꯊ ꯕꯣꯔꯗꯣꯂꯣꯏꯒꯤ ꯃꯃꯤꯡ ꯂꯧꯗꯨꯅ ꯑꯁꯥꯝ ꯂꯩꯉꯥꯛꯅ ꯁꯥꯈꯤꯕꯅꯤ꯫ ꯂꯣꯛꯄ꯭ꯔꯤꯌꯥ ꯒꯣꯄꯤꯅꯥꯊ ꯕꯣꯔꯗꯣꯂꯣꯏꯒꯤ ꯐꯤꯠ 800 ꯋꯥꯡꯕ ꯁ꯭ꯇꯦꯆꯨ ꯑꯃꯁꯨ ꯉꯔꯥꯡ ꯄ꯭ꯔꯥꯏꯝ ꯃꯤꯅꯤꯁꯇꯔ ꯃꯣꯗꯤꯅ ꯃꯥꯏꯈꯨꯝ ꯍꯥꯡꯗꯣꯛꯈꯤ꯫ ꯑꯦꯌꯔꯄꯣꯔꯠ ꯑꯁꯤꯒꯤ ꯑꯅꯧꯕ ꯇꯔꯃꯤꯅꯦꯜ ꯑꯁꯤꯅ ꯆꯍꯤ ꯑꯃꯗ ꯄꯦꯁꯦꯟꯖꯔ ꯃꯤꯂꯤꯌꯟ 13 ꯔꯣꯝꯗ ꯁꯔꯚꯤꯁ ꯄꯤꯅꯅꯕ ꯄꯥꯟꯗꯝ ꯊꯝꯕꯒ ꯂꯣꯏꯅꯅ ꯏꯟꯗꯤꯌꯥꯒꯤ ꯅꯣꯔꯊ ꯏꯁ꯭ꯠ ꯔꯤꯖꯟꯗ ꯈ꯭ꯋꯥꯏꯗꯒꯤ ꯆꯥꯎꯕ ꯑꯦꯌꯔꯄꯣꯔꯠ ꯇꯔꯃꯤꯅꯦꯜ ꯑꯣꯏꯔꯦ ꯍꯥꯏꯔꯤ꯫ ꯑꯦꯌꯔꯄꯣꯔꯠ ꯑꯁꯤꯅ ꯏꯟꯗꯤꯌꯥꯒꯤ ꯅꯣꯔꯊ ꯏꯁ꯭ꯠꯀ ꯁꯥꯎꯊ ꯏꯁ꯭ꯠ ꯑꯦꯁꯤꯌꯥꯒ ꯁꯝꯅꯍꯟꯕꯗ ꯑꯆꯧꯕ ꯊꯧꯗꯥꯡ ꯂꯧꯗꯨꯅ ꯏꯟꯗꯤꯌꯥꯒꯤ ꯁꯥꯎꯊ ꯏꯁ꯭ꯠ ꯑꯦꯁꯤꯌꯥꯒꯤ ꯑꯦꯚꯤꯌꯦꯁꯟ ꯒꯦꯠꯋꯦ ꯑꯣꯏꯒꯗꯧꯔꯤ꯫ ꯅꯧꯅ ꯁꯥꯒꯠꯈꯤꯕ ꯇꯔꯃꯤꯅꯦꯜ ꯑꯁꯤꯗ ꯕꯦꯝꯕꯨ ꯑꯃꯗꯤ ꯑꯣꯔꯀꯤꯗꯇ ꯌꯨꯝꯐꯝ ꯑꯣꯏꯕ ꯄꯦꯇꯔꯟꯁꯤꯡ ꯍꯥꯞꯄꯒ ꯂꯣꯏꯅꯅ ꯅꯣꯔꯊ ꯏꯁ꯭ꯠꯀꯤ ꯇ꯭ꯔꯦꯗꯤꯁꯅꯦꯜ ꯑꯣꯏꯕ ꯏꯂꯤꯃꯦꯟꯠ ꯀꯌꯥꯅ ꯂꯩꯇꯦꯡꯂꯤ ꯍꯥꯏꯔꯤ꯫ ꯄ꯭ꯔꯥꯏꯝ ꯃꯤꯅꯤꯁꯇꯔ ꯃꯣꯗꯤꯅ ꯂꯨꯆꯤꯡꯕ ꯁꯦꯟꯇꯔ ꯂꯩꯉꯥꯛꯅ ꯂꯩꯕꯥꯛ ꯑꯁꯤꯒꯤ ꯅ꯭ꯌꯨꯀ꯭ꯂꯤꯌꯔ ꯑꯦꯅꯔꯖꯤꯕꯨ ꯄ꯭ꯔꯥꯏꯚꯦꯇꯥꯏꯖꯦꯁꯟ ꯇꯧꯅꯕꯒꯤꯗꯃꯛ ꯄꯨꯊꯣꯔꯛꯈꯤꯕ Sustainable Harnessing and Advancement of Nuclear Energy for Transforming India, SHANTI Bill 2025 ꯄꯥꯔꯂꯤꯌꯥꯃꯦꯟꯠꯇ ꯍꯥꯊꯨ ꯍꯥꯊꯨ ꯄꯨꯊꯣꯛꯇꯨꯅ ꯃꯃꯨꯠ ꯇꯥꯅ ꯈꯟꯅꯅꯕ ꯃꯇꯝ ꯄꯤꯗꯅ ꯅꯝꯐꯨꯗ ꯄꯥꯁ ꯇꯧꯍꯟꯈꯤꯕ ꯑꯗꯨ ꯇꯦꯔꯤꯐꯅ ꯃꯔꯝ ꯑꯣꯏꯔꯒ US president Donald ꯇ꯭ꯔꯝꯞꯀ ꯃꯣꯗꯤꯒ ꯂꯩꯅꯕ ꯃꯔꯤ ꯇꯠꯈꯤꯕ ꯑꯗꯨ ꯍꯟꯖꯤꯟꯅꯗꯨꯅ ꯑꯃꯨꯛ ꯍꯟꯅ ꯇꯤꯟꯅꯕ ꯌꯥꯅꯕ ꯁꯤꯟꯕ ꯊꯧꯑꯣꯡꯅꯤ ꯍꯥꯏꯅ ꯀꯣꯡꯒ꯭ꯔꯦꯁ ꯂꯨꯆꯤꯡꯕ ꯖꯥꯏꯔꯥꯝ ꯔꯥꯃꯦꯁꯅ ꯐꯣꯡꯗꯣꯛꯈ꯭ꯔꯦ꯫ ꯋꯥꯐꯝ ꯑꯁꯤ ꯉꯔꯥꯡ US president ꯇ꯭ꯔꯝꯞꯅ US National Defense Authorization Act ꯈꯨꯌꯦꯛ ꯄꯤꯅꯗꯨꯅ ꯏꯟꯗꯤꯌꯥ ꯑꯃꯗꯤ USꯅ ꯈꯨꯠꯁꯝꯅꯗꯨꯅ ꯅ꯭ꯌꯨꯀ꯭ꯂꯤꯌꯔ ꯂꯥꯏꯑꯦꯕꯤꯂꯤꯇꯤꯒꯤ ꯆꯠꯅ ꯀꯥꯡꯂꯣꯟꯁꯤꯡ ꯌꯦꯡꯁꯤꯟꯅꯕ ꯈꯣꯡꯊꯥꯡ ꯂꯧꯈꯠꯈ꯭ꯔꯕ ꯃꯇꯨꯡꯗ ꯐꯣꯡꯗꯣꯛꯈꯤꯕꯅꯤ꯫ ꯃꯍꯥꯛꯀꯤ ꯁꯣꯁꯤꯌꯦꯜ ꯃꯦꯗꯤꯌꯥ ꯄꯣꯁꯠ ꯑꯃꯗ ꯖꯥꯏꯔꯥꯝ ꯔꯥꯃꯦꯁꯅ ꯍꯥꯏ, ꯗꯣꯅꯥꯜꯗ ꯇ꯭ꯔꯝꯞꯅ ꯈꯨꯌꯦꯛ ꯄꯤꯈꯤꯕ ꯑꯣꯊꯣꯔꯥꯏꯖꯦꯁꯟ ꯑꯦꯛ ꯑꯗꯨ ꯌꯦꯡꯂꯨꯕ ꯃꯇꯝꯗ ꯂꯩꯉꯥꯛꯅ ꯄꯥꯔꯂꯤꯌꯥꯃꯦꯟꯠꯇ ꯁꯥꯟꯇꯤ ꯕꯤꯜ 2025 ꯅꯝꯐꯨꯗ ꯄꯥꯁ ꯇꯧꯍꯟꯈꯤꯕꯅꯤ ꯍꯥꯏꯕ ꯑꯁꯤ ꯃꯌꯦꯛ ꯁꯦꯡꯂꯦ꯫ ꯁꯦꯟꯇꯔ ꯂꯩꯉꯥꯛꯀꯤ ꯊꯧꯑꯣꯡ ꯑꯗꯨ ꯇ꯭ꯔꯝꯞꯀ ꯑꯃꯨꯛ ꯍꯟꯅ ꯇꯣꯠꯅ ꯇꯤꯟꯅꯕ ꯌꯥꯅꯅꯕ ꯃꯥꯡꯖꯧꯅꯅ ꯂꯧꯈꯠꯄ ꯈꯣꯡꯊꯥꯡꯅꯤ ꯍꯥꯏꯔꯤ꯫ ꯍꯟꯗꯛꯇ ꯄꯥꯔꯂꯤꯌꯥꯃꯦꯟꯠꯇ ꯄꯥꯁ ꯇꯧꯈꯤꯕ ꯁꯥꯟꯇꯤ ꯕꯤꯜ ꯑꯗꯨ ꯃꯨꯟꯅ ꯈꯟꯊꯔꯨꯔꯕꯗꯤ ꯗꯣꯅꯥꯜꯗ ꯇ꯭ꯔꯝꯞꯅ ꯅꯨꯡꯁꯤꯕꯤꯅꯕ ꯇ꯭ꯔꯝꯞ ꯕꯤꯜꯅꯤ ꯍꯥꯏꯕ ꯌꯥꯏ ꯍꯥꯏꯅ ꯀꯣꯡꯒ꯭ꯔꯦꯁꯀꯤ ꯂꯨꯆꯤꯡꯕꯅ ꯐꯣꯡꯗꯣꯛꯈꯤ꯫ ꯉꯁꯤ ꯅꯣꯡꯃ ꯅꯤꯅꯤꯒꯤ ꯃꯃꯥꯡꯗ ꯕꯪꯒ꯭ꯂꯥꯗꯦꯁꯇ ꯂꯩꯕ ꯍꯤꯟꯗꯨ ꯅꯨꯄꯥ ꯑꯃ ꯃꯤꯌꯥꯝꯅ ꯐꯨꯔꯕ ꯃꯇꯨꯡꯗ ꯎꯗ ꯌꯥꯟꯁꯤꯟꯗꯨꯅ ꯃꯩ ꯊꯥꯗꯨꯅ ꯍꯥꯠꯈꯤꯕ ꯑꯗꯨꯒ ꯃꯔꯤ ꯂꯩꯅꯅ ꯃꯤꯑꯣꯏ ꯇꯔꯦꯠ ꯕꯪꯒ꯭ꯂꯥꯗꯦꯁ ꯄꯨꯂꯤꯁꯅ ꯐꯥꯒꯠꯂꯦ ꯍꯥꯏꯔꯤ꯫ ꯕꯪꯒ꯭ꯂꯥꯗꯦꯁ ꯄꯨꯂꯤꯁ ꯑꯣꯐꯤꯁꯤꯌꯦꯜꯁꯤꯡꯅ ꯐꯣꯡꯗꯣꯔꯛꯄꯒꯤ ꯃꯇꯨꯡ ꯏꯟꯅ, ꯃꯁꯥꯒꯤ ꯆꯍꯤ 25ꯔꯣꯝ ꯁꯨꯔꯕ ꯗꯤꯄꯨ ꯆꯟꯗ꯭ꯔ ꯗꯥꯁ ꯀꯧꯕ ꯍꯤꯟꯗꯨ ꯅꯨꯄꯥ ꯑꯃ ꯏꯁꯂꯥꯝ ꯙꯔꯃ ꯑꯃꯗꯤ ꯄ꯭ꯔꯣꯐꯦꯠ ꯃꯣꯍꯝꯃꯗꯄꯨ ꯏꯀꯥꯏꯕ ꯄꯤ ꯍꯥꯏꯕꯒꯤ ꯃꯔꯥꯜꯗ ꯃꯣꯕ ꯑꯃꯅ ꯐꯨꯔꯕ ꯃꯇꯨꯡꯗ ꯎ ꯄꯥꯝꯕꯤ ꯑꯃꯗ ꯌꯥꯟꯁꯤꯜꯂꯒ ꯃꯩ ꯊꯥꯗꯨꯅ ꯍꯥꯠꯈꯤꯕꯅꯤ ꯍꯥꯏꯔꯤ꯫ ꯐꯦꯛꯇꯔꯤꯗ ꯊꯕꯛ ꯁꯨꯕ ꯁꯤꯟꯃꯤ ꯑꯃ ꯑꯣꯏꯔꯤꯕ ꯗꯥꯁꯄꯨ ꯃꯍꯥꯛꯅ ꯊꯕꯛ ꯁꯨꯔꯤꯕ ꯐꯦꯛꯇꯔꯤ ꯑꯗꯨꯒꯤ ꯃꯄꯥꯟꯗ ꯃꯤꯑꯣꯏ ꯈꯨꯠꯄꯨ ꯑꯃꯅ ꯑꯍꯥꯟꯕꯗ ꯐꯨꯈꯤ ꯑꯃꯗꯤ ꯎ ꯄꯥꯝꯕꯤ ꯑꯃꯗ ꯌꯥꯟꯁꯤꯟꯗꯨꯅ ꯃꯩ ꯊꯥꯈꯤꯕꯅꯤ꯫ ꯄꯨꯂꯤꯁꯅ ꯗꯦꯗ ꯕꯣꯗꯤ ꯃꯐꯝ ꯑꯗꯨꯗꯒꯤ ꯂꯧꯈꯠꯄꯒ ꯂꯣꯏꯅꯅ ꯑꯣꯇꯣꯞꯁꯤ ꯔꯤꯄꯣꯔꯠꯀꯤꯗꯃꯛ ꯃꯣꯔꯒꯇ ꯄꯨꯈꯠꯈ꯭ꯔꯦ ꯍꯥꯏꯔꯤ꯫ ꯊꯧꯗꯣꯛ ꯑꯁꯤꯒ ꯃꯔꯤ ꯂꯩꯅꯅ ꯕꯪꯒ꯭ꯂꯥꯗꯦꯁꯀꯤ ꯏꯟꯇꯔꯤꯝ ꯒꯚꯔꯟꯃꯦꯟꯠꯀꯤ ꯂꯨꯆꯤꯡꯕ ꯃꯣꯍꯝꯃꯗ ꯌꯨꯅꯨꯁ ꯈꯥꯟꯅ ꯊꯥꯗꯣꯔꯛꯄ ꯋꯥꯔꯣꯜ ꯑꯃꯗ ꯊꯧꯗꯣꯛ ꯑꯁꯤ ꯈ꯭ꯋꯥꯏꯗꯒꯤ ꯀꯟꯕ ꯃꯑꯣꯡꯗ ꯀꯟꯗꯦꯝ ꯇꯧꯏ ꯍꯥꯏꯅ ꯐꯣꯡꯗꯣꯛꯈ꯭ꯔꯦ꯫ ꯁꯣꯁꯤꯌꯦꯜ ꯃꯦꯗꯤꯌꯥꯗ ꯊꯥꯗꯣꯔꯛꯄ ꯋꯥꯔꯣꯜ ꯑꯃꯗ ꯃꯣꯍꯝꯃꯗ ꯌꯨꯅꯨꯁ ꯈꯥꯟꯅ ꯍꯥꯏ, ꯃꯤꯍꯥꯠ ꯑꯗꯨꯗ ꯆꯦꯟꯅꯕ ꯃꯤꯑꯣꯏ ꯇꯔꯦꯠ ꯄꯨꯂꯤꯁꯅ ꯐꯥꯒꯠꯂꯦ꯫ ꯇꯣꯉꯥꯟ ꯇꯣꯉꯥꯟꯕ ꯃꯐꯝꯁꯤꯡꯗ ꯑꯣꯄꯔꯦꯁꯟ ꯆꯠꯊꯗꯨꯅ ꯃꯈꯣꯏꯁꯤꯡ ꯑꯗꯨ ꯐꯥꯈꯤꯕꯅꯤ꯫ ꯐꯥꯔꯕꯁꯤꯡ ꯑꯗꯨ ꯆꯍꯤ 18ꯗꯒꯤ 45 ꯐꯥꯎꯕꯒꯤ ꯃꯅꯨꯡꯗ ꯂꯩꯕ ꯃꯤꯑꯣꯏ ꯉꯥꯛꯇꯅꯤ ꯍꯥꯏꯔꯤ꯫ ꯃꯈꯣꯏꯒꯤ ꯃꯊꯛꯇ ꯂꯣꯒꯤ ꯑꯣꯏꯕ ꯊꯕꯛꯁꯤꯡ ꯂꯧꯈꯠꯀꯅꯤ ꯍꯥꯏꯔꯤ꯫ ꯑꯔꯣꯏꯕꯗ ꯁꯥꯟꯅꯕꯒꯤ ꯄꯥꯎ ꯑꯃꯨꯛ ꯄꯤꯖꯔꯤ꯫ ꯊꯥ ꯑꯁꯤꯒꯤ ꯇꯥꯡ 17ꯇꯒꯤ ꯍꯧꯗꯨꯅ 19 ꯐꯥꯎꯕ ꯎꯃꯤꯌꯝ ꯂꯦꯛ, ꯁꯤꯂꯣꯡ, ꯃꯦꯘꯥꯂꯌꯥꯗ ꯄꯥꯡꯊꯣꯛꯈꯤꯕ ꯑꯁꯃꯤꯇꯥ League First North East Rowing Regatta 2025ꯗ ꯁꯔꯨꯛ ꯌꯥꯔꯤꯕ ꯃꯅꯤꯄꯨꯔ ꯄ꯭ꯂꯦꯌꯔꯁꯤꯡ ꯇꯛꯃꯨ ꯋꯥꯇꯔ ꯁ꯭ꯄꯣꯔꯠ ꯀꯝꯄ꯭ꯂꯦꯛꯁ, ꯃꯣꯏꯔꯥꯡ ꯑꯃꯗꯤ ꯄ꯭ꯂꯦꯌꯔꯁꯤꯡꯒꯤ ꯏꯃꯨꯡ ꯃꯅꯨꯡꯒꯤ ꯃꯤꯑꯣꯏꯁꯤꯡ ꯑꯔꯥꯝꯕꯥꯏ ꯇꯦꯡꯒꯣꯜ ꯌꯨꯅꯤꯠ 30ꯅ ꯏꯝꯐꯥꯜ ꯏꯟꯇꯔꯅꯦꯁꯅꯦꯜ ꯑꯦꯌꯔꯄꯣꯔꯠꯇ ꯂꯩ ꯄꯔꯦꯡ ꯑꯃꯗꯤ ꯑꯆꯝꯕ ꯈꯨꯗꯣꯜ ꯄꯤꯗꯨꯅ ꯇꯔꯥꯝꯅ ꯑꯣꯛꯈ꯭ꯔꯦ꯫ ꯄꯟꯕ ꯌꯥꯕꯗꯤ, ꯄꯥꯡꯊꯣꯛꯈꯤꯕ ꯀꯝꯄꯤꯇꯤꯁꯟ ꯑꯁꯤꯗ ꯃꯅꯤꯄꯨꯔꯒꯤ ꯑꯣꯏꯅ ꯑꯣꯐꯤꯁꯤꯌꯦꯜ ꯑꯍꯨꯝ, ꯄ꯭ꯂꯦꯌꯔ 21ꯅ ꯁꯔꯨꯛ ꯌꯥꯗꯨꯅ ꯃꯦꯗꯜ ꯒꯣꯜꯗ 15, ꯁꯤꯜꯚꯔ ꯃꯦꯗꯜ ꯑꯃ ꯑꯃꯗꯤ ꯕ꯭ꯔꯣꯟꯖ ꯃꯦꯗꯜ ꯑꯍꯨꯝ ꯐꯪꯗꯨꯅ ꯑꯣꯚꯔꯑꯣꯜ ꯇꯤꯝ ꯆꯦꯝꯄꯤꯌꯟ ꯂꯧꯕ ꯉꯝꯂꯛꯈꯤꯕꯅꯤ꯫ ꯇꯔꯥꯝꯅ ꯑꯣꯛꯄ ꯑꯗꯨꯗ ꯔꯥꯁꯇ꯭ꯔꯍꯤꯠ ꯁꯔꯄꯣꯋꯥꯔꯤ ꯁꯔꯥꯡꯊꯦꯝ ꯅꯦꯁꯟ ꯐꯥꯔꯁꯀꯤ ꯚꯥꯏꯁ ꯄ꯭ꯔꯁꯤꯗꯦꯟꯠ ꯃꯣꯏꯔꯥꯡꯊꯦꯝ ꯏꯟꯗ꯭ꯔꯖꯤꯠꯅ ꯐꯣꯡꯗꯣꯛꯈꯤꯕꯗ, ꯁꯥꯟꯅꯔꯣꯏꯁꯤꯡ ꯑꯁꯤꯅ ꯂꯩꯉꯥꯛꯀꯤ ꯃꯥꯏꯀꯩꯗꯒꯤ ꯃꯇꯦꯡ ꯑꯃ ꯐꯥꯎꯕ ꯐꯪꯗꯅ ꯄꯦꯔꯦꯟꯠꯁꯤꯡ ꯑꯁꯤꯅ ꯍꯣꯠꯅꯖꯗꯨꯅ ꯃꯦꯗꯜ ꯀꯌꯥ ꯄꯨꯔꯛꯄ ꯉꯝꯂꯤꯕ ꯑꯁꯤ ꯄꯨꯛꯅꯤꯡ ꯊꯧꯒꯠꯅꯤꯡꯉꯥꯏꯅꯤ ꯍꯥꯏꯈꯤ꯫ ꯃꯅꯤꯄꯨꯔ ꯔꯣꯌꯤꯡ ꯑꯦꯁꯣꯁꯤꯌꯦꯁꯟꯒꯤ ꯐꯥꯎꯟꯗꯔ ꯇ꯭ꯔꯦꯖꯔꯔ ꯂꯣꯏꯅꯅ ꯇꯤꯝ ꯃꯦꯅꯦꯖꯔ A ꯂꯨꯀꯋꯥꯟ ꯁꯤꯡꯅ ꯐꯣꯡꯗꯣꯛꯈꯤꯕꯗ, ꯁ꯭ꯄꯣꯔꯠꯀꯤ ꯄꯥꯋꯔ ꯍꯥꯎꯁꯅꯤ ꯍꯥꯏꯔꯤꯕ ꯃꯅꯤꯄꯨꯔ ꯑꯁꯤꯗ 1999ꯗꯒꯤ ꯁꯤꯖꯤꯟꯅꯔꯛꯂꯕ ꯕꯣꯠ ꯑꯗꯨꯗ ꯄ꯭ꯔꯦꯛꯇꯤꯁ ꯇꯧꯔꯒ ꯁꯥꯟꯅꯔꯣꯏꯁꯤꯡ ꯑꯁꯤꯅ ꯃꯦꯗꯜ ꯂꯧꯔꯛꯂꯤꯕ ꯑꯁꯤ ꯆꯥꯎꯊꯣꯛꯆꯅꯤꯡꯉꯥꯏꯅꯤ꯫ ꯂꯣꯏꯅꯅ ꯁꯥꯟꯅꯔꯣꯏꯁꯤꯡꯅ ꯉꯁꯤ ꯐꯥꯎꯕ ꯇꯣꯔꯅꯥꯃꯦꯟꯠ ꯀꯌꯥ ꯆꯠꯂꯤꯕ ꯂꯩꯉꯥꯛꯀꯤ ꯃꯥꯏꯀꯩꯗꯒꯤ ꯀꯔꯤꯒꯨꯝꯕ ꯃꯈꯜ ꯑꯃꯠꯇꯒꯤ ꯃꯇꯦꯡ ꯐꯪꯗ꯭ꯔꯤ꯫ ꯁꯥꯟꯅꯔꯣꯏꯁꯤꯡꯒꯤ ꯏꯃꯨꯡ ꯃꯅꯨꯡꯒꯤ ꯃꯤꯑꯣꯏꯁꯤꯡꯅ ꯑꯉꯝ ꯑꯉꯝꯕ ꯃꯇꯦꯡ ꯇꯧꯅꯗꯨꯅ ꯐꯤꯚꯝ ꯑꯁꯤ ꯌꯧꯕ ꯉꯝꯂꯛꯈꯤꯕꯅꯤ꯫ ꯃꯔꯝ ꯑꯁꯤꯅ ꯑꯊꯨꯕꯗ ꯂꯩꯉꯥꯛꯅ ꯃꯤꯠꯌꯦꯡ ꯆꯪꯕꯤꯌꯨ ꯍꯥꯏꯅ ꯐꯣꯡꯗꯣꯛꯈꯤ꯫ ꯊꯥ ꯑꯁꯤꯒꯤ ꯆꯩꯆꯠ 22ꯗꯒꯤ 24 ꯐꯥꯎꯕ ꯑꯁꯥꯝꯒꯤ ꯒꯨꯋꯥꯍꯥꯇꯤꯗ ꯂꯩꯕ ꯀꯔꯝꯕꯤꯔ ꯅꯕꯤꯟ ꯆꯟꯗ꯭ꯔ ꯕꯣꯔꯗꯣꯂꯣꯏ AC indoor stadium, ꯁꯣꯔꯨꯖꯁꯥꯏ sports complex, 4Q95+2CQ, ꯅꯂꯥꯄꯥꯔꯥ, ꯁꯔꯨꯁꯖꯥꯏ ꯄꯥꯡꯊꯣꯛꯀꯗꯕ 31ꯁꯨꯕ ꯅꯦꯁꯅꯦꯜ ꯖꯨꯅꯤꯌꯔ ꯊꯥꯡ ꯇꯥ ꯆꯦꯝꯄꯤꯌꯟꯁꯤꯞ 2025ꯗ ꯁꯔꯨꯛ ꯌꯥꯔꯨꯅꯕ ꯖꯨꯅꯤꯌꯔ ꯀꯥꯡꯂꯨꯞꯀꯤ ꯊꯥꯡ ꯇꯥ ꯁꯥꯟꯅꯔꯣꯏ ꯅꯨꯄꯥꯃꯆꯥ ꯑꯃꯗꯤ ꯅꯨꯄꯤꯃꯆꯥ 37 ꯑꯃꯗꯤ ꯑꯣꯐꯤꯁꯤꯌꯦꯜ ꯃꯔꯤ ꯄꯨꯟꯅ ꯃꯤꯑꯣꯏ 41ꯅ ꯁꯥꯕ ꯃꯅꯤꯄꯨꯔꯒꯤ ꯊꯥꯡ ꯇꯥ ꯇꯤꯝ ꯑꯃ ꯉꯁꯤ ꯅꯨꯡꯊꯤꯜꯒꯤ ꯄꯨꯡ 5ꯒ ꯃꯤꯅꯤꯠ 25 ꯇꯥꯕꯗ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠ, ꯏꯝꯐꯥꯜꯗꯒꯤ ꯒꯨꯋꯥꯍꯥꯇꯤ ꯃꯥꯏꯀꯩ ꯄꯥꯡꯈ꯭ꯔꯦ꯫ ꯆꯦꯝꯄꯤꯌꯟꯁꯤꯞ ꯑꯁꯤꯗ ꯃꯅꯤꯄꯨꯔꯒꯤ ꯁꯥꯟꯅꯔꯣꯏꯁꯤꯡꯅ ꯃꯈꯥꯒꯤ ꯊꯥꯡ ꯇꯥ ꯃꯁꯥꯟꯅꯁꯤꯡꯗ ꯑꯊꯣꯏ ꯑꯍꯦꯟ ꯇꯥꯟꯅꯔꯨꯒꯅꯤ ꯑꯃꯗꯤ ꯊꯥꯡ ꯇꯥꯒꯤ ꯐꯖꯔꯕ ꯗꯦꯃꯣꯟꯁꯇ꯭ꯔꯦꯁꯟ ꯀꯌꯥꯁꯨ ꯎꯠꯀꯅꯤ ꯍꯥꯏꯔꯤ꯫ ꯑꯦꯖꯨꯀꯦꯁꯟ ꯑꯦꯟꯍꯦꯟꯁꯃꯦꯟ ꯑꯣꯔꯒꯅꯥꯏꯖꯦꯁꯟ, EEO ꯂꯝꯗꯤꯡꯅ ꯁꯤꯟꯗꯨꯅ ꯑꯣꯔꯒꯅꯥꯏꯖꯦꯁꯟ ꯑꯁꯤꯒꯤ ꯄ꯭ꯂꯦꯒ꯭ꯔꯥꯎꯟꯗ ꯃꯃꯥꯡ ꯊꯥ ꯅꯣꯕꯦꯝꯕꯔꯒꯤ 28ꯗꯒꯤ ꯇꯤꯝ 10ꯅ ꯒ꯭ꯔꯨꯞ ꯑꯅꯤ ꯊꯣꯛꯅ ꯈꯥꯏꯗꯣꯛꯇꯨꯅ ꯆꯠꯊꯔꯛꯄ 4th EEO Paona Memorial 9-a-side Open Football Tournament 2025ꯒꯤ ꯃꯄꯨ ꯐꯨꯠꯕꯣꯜ ꯂꯚꯔꯁ ꯅꯣꯡꯄꯣꯛ ꯁꯦꯛꯃꯥꯏꯅ ꯑꯣꯏꯈ꯭ꯔꯦ꯫ ꯇꯣꯔꯅꯥꯃꯦꯟ ꯑꯁꯤꯒꯤ ꯉꯁꯤ ꯁꯥꯟꯅꯈꯤꯕ ꯐꯥꯏꯅꯦꯜ ꯃꯦꯆꯇ ꯐꯨꯠꯕꯣꯜ ꯂꯚꯔꯁ ꯅꯣꯡꯄꯣꯛ ꯁꯦꯛꯃꯥꯏꯅ ꯁꯉꯥꯏꯌꯨꯝꯐꯝ FCꯕꯨ ꯒꯣꯜ 2-0ꯗ ꯃꯥꯏꯊꯤꯕ ꯄꯤꯈꯤ꯫ ꯁꯦꯜ ꯑꯣꯏꯅ ꯂꯨꯄꯥ ꯂꯥꯈ 1 ꯑꯃꯗꯤ ꯇ꯭ꯔꯣꯐꯤꯒꯤ ꯃꯄꯨ ꯑꯣꯏꯈꯤ ꯍꯥꯏꯔꯤ꯫ ꯑꯗꯨꯒ ꯔꯅꯔꯁ ꯑꯞ ꯇꯥꯈꯤꯕ ꯁꯉꯥꯏꯌꯨꯝꯐꯝ FCꯅ ꯁꯦꯜ ꯑꯣꯏꯅ ꯂꯨꯄꯥ 70,000 ꯑꯃꯗꯤ ꯇ꯭ꯔꯣꯐꯤ ꯐꯪꯈꯤ꯫ ꯐꯥꯏꯅꯦꯜ ꯃꯦꯆ ꯑꯗꯨꯗ ꯐꯨꯠꯕꯣꯜ ꯂꯚꯔꯁꯀꯤ ꯃꯥꯏ ꯄꯥꯛꯄꯒꯤ ꯒꯣꯜ ꯑꯅꯤ ꯑꯗꯨ ꯃꯦꯆꯀꯤ ꯃꯤꯅꯤꯠ 21 ꯆꯠꯄꯗ ꯖꯔꯁꯤ ꯅꯝꯕꯔ 6 ꯆꯥꯎꯕꯅ ꯄꯦꯅꯥꯜꯇꯤꯗ ꯆꯟꯈꯤ, ꯑꯗꯨꯒ ꯑꯅꯤꯁꯨꯕ ꯒꯣꯜ ꯑꯗꯨꯅ ꯖꯔꯁꯤ ꯅꯝꯕꯔ 8 ꯔꯣꯁꯟꯅ ꯃꯤꯅꯤꯠ 36 ꯆꯠꯄꯗ ꯆꯟꯕ ꯉꯝꯈꯤꯕꯅꯤ꯫ ꯃꯦꯆ ꯑꯁꯤꯗ ꯐꯨꯠꯕꯣꯜ ꯂꯚꯔꯁ ꯅꯣꯡꯄꯣꯛ ꯁꯦꯛꯃꯥꯏꯒꯤ ꯖꯔꯁꯤ ꯅꯝꯕꯔ 8 ꯔꯣꯁꯟꯅ ꯃꯤꯅꯤꯠ 40 ꯆꯠꯄꯗ ꯌꯦꯂꯣ ꯀꯥꯔꯗ ꯑꯃ ꯄꯤꯈꯤ꯫ ꯇꯣꯔꯅꯥꯃꯦꯟ ꯑꯁꯤꯒꯤ ꯕꯦꯁ ꯗꯤꯁꯤꯄ꯭ꯂꯤꯟ ꯇꯤꯝ ꯈꯣꯡꯖꯣꯝ FCꯅ ꯇꯥꯈꯤ꯫ ꯐꯨꯠꯕꯣꯜ ꯂꯚꯔꯁ ꯅꯣꯡꯄꯣꯛ ꯁꯦꯛꯃꯥꯏꯒꯤ S ꯔꯣꯁꯟꯅ ꯕꯦꯁ ꯄ꯭ꯂꯦꯌꯔ, ꯁꯉꯥꯏꯌꯨꯝꯐꯝ FCꯒꯤ MD ꯁꯔꯣꯖꯅ ꯕꯦꯁ ꯗꯤꯐꯦꯟꯗꯔ, ꯐꯨꯠꯕꯣꯜ ꯂꯚꯔꯁ ꯅꯣꯡꯄꯣꯛ ꯁꯦꯛꯃꯥꯏꯒꯤ ꯁꯅꯥꯇꯣꯟꯅ ꯕꯦꯁ ꯒꯣꯜꯀꯤꯄꯔ, ꯂꯝꯗꯤꯡ FCꯒꯤ ꯁꯨꯔꯖꯅ ꯒꯣꯜ ꯇꯔꯦꯠ ꯆꯟꯗꯨꯅ ꯇꯣꯞ ꯁ꯭ꯀꯣꯔꯔ ꯑꯣꯏꯈꯤ꯫ ꯐꯨꯠꯕꯣꯜ ꯂꯚꯔꯁ ꯅꯣꯡꯄꯣꯛ ꯁꯦꯛꯃꯥꯏꯒꯤ ꯔꯣꯁꯟꯅ ꯐꯥꯏꯅꯦꯜ ꯃꯦꯆꯀꯤ ꯃꯦꯟ ꯑꯣꯐ the match ꯑꯃꯗꯤ ꯄꯥꯟꯗꯝ ꯐꯨꯠꯕꯣꯜ ꯐꯥꯎꯟꯗꯦꯁꯟ ꯃꯅꯤꯄꯨꯔꯒꯤ ꯇꯤꯝ ꯀꯣꯆꯅ ꯆꯟꯗ꯭ꯔꯀꯨꯃꯥꯔꯅ ꯕꯦꯁ ꯀꯣꯆꯀꯤ ꯃꯅꯥꯁꯤꯡ, ꯁꯦꯜ ꯑꯃꯗꯤ ꯇ꯭ꯔꯣꯐꯤꯁꯤꯡ ꯐꯪꯈꯤ꯫ ꯇꯣꯔꯅꯥꯃꯦꯟ ꯂꯣꯏꯁꯤꯟꯕꯒꯤ ꯊꯧꯔꯝꯗ ꯍꯥꯟꯅꯒꯤ ꯃꯤꯅꯤꯁꯇꯔ AK Mirabai, ꯈꯥꯉꯕꯣꯛ ACꯒꯤ ꯍꯥꯟꯅꯒꯤ MLA Okram ꯂꯟꯗꯣꯅꯤ ꯗꯦꯕꯤ, ꯁꯉꯥꯏꯌꯨꯝꯐꯝ ꯖꯤꯂꯥ ꯄꯔꯤꯁꯗꯀꯤ ꯃꯦꯝꯕꯔ ꯍꯤꯞꯖꯨꯔ ꯔꯍꯃꯟ, DMC ꯊꯧꯕꯥꯜꯒꯤ ꯄ꯭ꯔꯁꯤꯗꯦꯟꯠ L ꯉꯥꯝꯕꯤ ꯗꯦꯕꯤ, ꯋꯥꯡꯖꯤꯡ ꯂꯝꯗꯤꯡ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 2ꯒꯤ ꯀꯥꯎꯟꯁꯤꯂꯔ S ꯁꯥꯟꯇꯤ ꯗꯦꯕꯤ, ꯋꯥꯔꯗ ꯅꯝꯕꯔ 3ꯒꯤ ꯀꯥꯎꯟꯁꯤꯂꯔ Y ꯏꯕꯣꯄꯤꯁꯛ, EEO ꯂꯝꯗꯤꯡꯒꯤ ꯑꯦꯗꯚꯥꯏꯖꯔꯁꯤꯡ K Shyam, L Subhas Chandra, ꯋꯥꯡꯖꯤꯡꯗꯒꯤ professional social worker doctor Sushil Moirangthem, IRBꯒꯤ assistant commandant S Saratchandra, MPS, ATM English school ꯂꯝꯗꯤꯡꯒꯤ ꯐꯥꯎꯟꯗꯔ ꯂꯣꯡꯖꯝ ꯑꯅꯟ, ꯏꯁꯇꯔꯟ ꯂꯤꯂꯤ ꯏꯟꯗꯁꯇ꯭ꯔꯤꯁ ꯄ꯭ꯔꯥꯏꯚꯦꯠ ꯂꯤꯃꯤꯇꯦꯗꯀꯤ ꯃꯦꯅꯦꯖꯤꯡ ꯗꯥꯏꯔꯦꯛꯇꯔ ꯅꯍꯥꯛꯄꯝ ꯅꯤꯡꯊꯧꯕ ꯑꯃꯗꯤ ꯇꯣꯉꯥꯟ ꯇꯣꯉꯥꯟꯕ ꯄ꯭ꯔꯥꯏꯖ ꯗꯣꯅꯔꯁꯤꯡꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯗꯨꯅ ꯃꯀꯣꯛ ꯃꯊꯪ ꯇꯥꯈ꯭ꯔꯕꯁꯤꯡꯗ ꯁꯦꯜ ꯑꯃꯗꯤ ꯇ꯭ꯔꯣꯐꯤꯁꯤꯡ ꯌꯦꯟꯊꯣꯛꯈꯤ꯫ ꯑꯔꯣꯏꯕꯗ ꯃꯔꯨꯑꯣꯏꯕ ꯄꯥꯎꯁꯤꯡ ꯑꯃꯨꯛ ꯍꯟꯅ ꯄꯤꯖꯔꯤ꯫ IDPꯁꯤꯡ ꯃꯌꯨꯝꯗ ꯍꯟꯖꯤꯟꯕꯗ ꯕꯐꯔ ꯖꯣꯟ ꯂꯥꯟꯁꯤꯜꯂꯛꯂꯦ ꯍꯥꯏꯅ ꯐꯣꯡꯗꯣꯔꯛꯈꯤꯕ ꯀꯨꯀꯤ-ꯖꯣ ꯀꯥꯎꯟꯁꯤꯜꯒꯤ ꯃꯊꯛꯇ ꯑꯦꯛꯁꯟ ꯂꯧꯈꯠꯀꯗꯕꯅꯤ ꯍꯥꯏꯅ ꯀꯣꯀꯣꯃꯤꯅ ꯂꯩꯉꯥꯛꯇ ꯇꯛꯁꯤꯟꯈ꯭ꯔꯦ꯫ ꯃꯅꯤꯄꯨꯔꯒꯤ ꯃꯄꯥꯟꯗ ꯇꯣꯉꯥꯟ ꯇꯣꯉꯥꯟꯕ ꯃꯐꯝꯁꯤꯡꯗ ꯆꯣꯏꯅ ꯇꯥꯔꯤꯕ ꯃꯅꯤꯄꯨꯔꯤ ꯈꯨꯗꯤꯡꯃꯛ ꯑꯃꯠꯇ ꯑꯣꯏꯅ ꯄꯨꯟꯁꯤꯟꯗꯨꯅ ꯂꯦꯞꯃꯤꯟꯅꯕ ꯃꯊꯧ ꯇꯥꯔꯦ ꯍꯥꯏꯅ MLA ꯍꯩꯈꯥꯝ ꯗꯤꯡꯒꯣꯅ ꯐꯣꯡꯗꯣꯛꯈ꯭ꯔꯦ꯫ IDPꯁꯤꯡꯒꯤ ꯐꯪꯐꯝ ꯊꯣꯛꯄ ꯐꯟꯗꯥꯃꯦꯟꯇꯦꯜ ꯔꯥꯏꯠꯁ ꯐꯪꯍꯟꯅꯕ ꯎꯔꯤꯄꯣꯛ ꯑꯄꯨꯟꯕ ꯂꯨꯞꯅ ꯁꯨꯄ꯭ꯔꯤꯝ ꯀꯣꯔꯠ ꯑꯣꯐ ꯏꯟꯗꯤꯌꯥꯗ PIL ꯑꯃ ꯐꯥꯏꯜ ꯇꯧꯔꯒꯅꯤ ꯍꯥꯏꯔꯤ꯫ ꯀꯥꯏꯔꯦꯝꯕꯤꯈꯣꯛꯇꯒꯤ ꯍꯩꯔꯣꯛ ꯇꯥꯕ ꯂꯝꯕꯤ ꯁꯦꯝꯕꯒꯤ ꯃꯇꯥꯡꯗ ꯁ꯭ꯄꯦꯁꯦꯜ ꯀꯣꯟꯇ꯭ꯔꯦꯛꯇꯔ N ꯕꯥꯕꯨꯅ ꯐꯣꯡꯗꯣꯔꯛꯈꯤꯕ ꯋꯥꯐꯝ ꯂꯥꯏꯕꯛ ꯊꯤꯕꯅꯤ ꯍꯥꯏꯅ ꯍꯩꯔꯣꯛ ꯑꯄꯨꯟꯕ ꯀ꯭ꯂꯕꯅ ꯐꯣꯡꯗꯣꯛꯈꯤ꯫ ꯑꯃꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯒꯨꯋꯥꯍꯥꯇꯤꯒꯤ ꯂꯣꯛꯄ꯭ꯔꯤꯌꯥ ꯒꯣꯄꯤꯅꯥꯊ ꯕꯣꯔꯗꯣꯂꯣꯏ ꯏꯟꯇꯔꯅꯦꯁꯅꯦꯜ ꯑꯦꯌꯔꯄꯣꯔꯠꯀꯤ ꯑꯅꯧꯕ ꯇꯔꯃꯤꯅꯦꯜ ꯕꯤꯜꯗꯤꯡ ꯁꯪꯒꯥꯈ꯭ꯔꯦ꯫ ꯉꯁꯤꯒꯤꯗꯃꯛꯇꯗꯤ ꯃꯃꯤ ꯇꯤꯚꯤꯅ ꯁꯟꯗꯣꯛꯆꯕ ꯄ꯭ꯔꯥꯏꯝ ꯇꯥꯏꯝ ꯅ꯭ꯌꯨꯁ ꯃꯇꯥꯡ ꯑꯁꯤꯗ ꯂꯣꯏꯁꯤꯟꯖꯔꯦ꯫ ꯄꯨꯝꯅꯃꯛꯄꯨ ꯑꯃꯨꯛ ꯍꯟꯅ ꯈꯨꯔꯨꯝꯖꯔꯤ꯫ Admission open, admission open. Millennium School, ꯄꯥꯠꯁꯣꯏ ꯄꯥꯔꯠ 4 ꯑꯃꯗꯤ ꯁꯒꯣꯜꯕꯟ ꯁꯂꯥꯝ ꯂꯩꯀꯥꯏꯒꯤ ꯆꯠꯂꯤꯕ ꯁꯦꯁꯟ 2026-27ꯀꯤ ꯄ꯭ꯔꯤ ꯅꯔꯁꯔꯤꯗ ꯐ꯭ꯔꯤ ꯑꯦꯗꯃꯤꯁꯟꯒꯤ ꯈꯨꯗꯣꯡꯆꯥꯕꯒ ꯂꯣꯏꯅꯅ ꯀ꯭ꯂꯥꯁ 10 ꯐꯥꯎꯕꯒꯤ ꯑꯦꯗꯃꯤꯁꯟ ꯍꯧꯖꯔꯤ꯫ ꯃꯆꯤꯟ ꯃꯅꯥꯎ ꯄꯨꯟꯅ ꯇꯝꯕꯗ ꯈꯨꯗꯣꯡꯆꯥꯕ ꯀꯌꯥ ꯄꯤꯔꯤꯕ, ꯃꯇꯤꯛ ꯆꯥꯅ ꯇꯥꯛꯄꯤ ꯇꯝꯕꯤꯔꯤꯕ ꯑꯣꯖꯥ ꯀꯌꯥꯒ ꯂꯣꯏꯅꯅ ꯃꯇꯤꯛ ꯆꯥꯔꯕ school building, audio visual classroom, Montessori method of teaching for pre-nursery, security, CCTV camera, medical staff, sports, music, arts and cultureꯒꯤ ꯇꯣꯉꯥꯟꯕ ꯀ꯭ꯂꯥꯁꯔꯨꯝ, ꯚꯦꯟ ꯑꯃꯗꯤ ꯕꯁꯀꯤ ꯇ꯭ꯔꯥꯟꯁꯄꯣꯔꯇꯦꯁꯟ, ꯅꯨꯄꯥ ꯃꯆꯥ ꯑꯃꯗꯤ ꯅꯨꯄꯤ ꯃꯆꯥꯁꯤꯡꯒꯤ ꯇꯣꯉꯥꯟꯕ ꯍꯣꯁꯇꯦꯜ, ꯆꯥꯡ ꯅꯥꯏꯅ ꯑꯦꯖꯨꯀꯦꯁꯅꯦꯜ ꯁꯥꯏꯀꯣꯂꯣꯖꯤꯁꯠꯁꯤꯡꯅ ꯀꯦꯔꯤꯌꯔ ꯀꯥꯎꯟꯁꯦꯂꯤꯡ ꯄꯤꯔꯤꯕ ꯑꯃꯗꯤ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯅ ꯂꯧꯕ ꯏꯪ 2025ꯒꯤ HSLC ꯑꯦꯛꯖꯥꯃꯤꯅꯦꯁꯟꯗ ꯃꯥꯔꯛ ꯑꯋꯥꯡꯕ ꯃꯍꯩꯔꯣꯏꯁꯤꯡꯒ ꯂꯣꯏꯅꯅ 100% ꯃꯥꯏ ꯄꯥꯛꯄ ꯉꯝꯈ꯭ꯔꯕ ꯑꯅꯧꯕ ꯃꯇꯝꯒꯤ ꯑꯦꯖꯨꯀꯦꯁꯟ ꯁꯤꯁꯇꯦꯝꯗ ꯂꯩꯐꯝ ꯊꯣꯛꯄ ꯏꯟꯐ꯭ꯔꯥꯁ꯭ꯇ꯭ꯔꯛꯆꯔ ꯑꯃꯗꯤ ꯁꯄꯣꯔꯠ ꯁꯤꯁꯇꯦꯝ ꯁꯨꯅ ꯂꯩꯔꯕ ꯁ꯭ꯀꯨꯜꯅꯤ꯫ ꯉꯁꯤꯃꯛ ꯂꯦꯡꯁꯤꯟꯕꯤꯔꯛꯇꯨꯅ ꯈꯨꯗꯣꯡꯆꯥꯕꯁꯤꯡ ꯑꯁꯤ ꯂꯧꯕꯤꯍꯧ꯫ ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯅꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯅꯦꯛꯁꯇꯦꯛ TMTꯅ ꯉꯥꯛ ꯁꯦꯜꯂꯤ꯫ ꯅꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯅꯦꯛꯁꯇꯦꯛ TMT, strength is in the grip. Craving some wings? Just unpack seasoned chicken wings. Hot, sizzling, heat and eat. Trust Total for all your cravings. It's totally worth it. ꯃꯤꯌꯥꯝꯒꯤ ꯈꯨꯗꯣꯡꯆꯥꯅꯕꯒꯤꯗꯃꯛ ꯀꯦꯕꯜ ꯋꯦꯌꯔ ꯄꯨꯁꯤꯟꯗ꯭ꯔꯕꯁꯨ, ꯃꯃꯤ ꯇꯤꯚꯤꯒꯤ ꯃꯈꯜ ꯃꯊꯦꯜ ꯀꯌꯥꯒꯤ ꯆꯦꯅꯦꯜ ꯑꯃꯗꯤ ꯑꯇꯣꯞꯄ ꯆꯦꯅꯦꯜ ꯀꯌꯥ ꯑꯗꯣꯝꯒꯤ ꯃꯣꯕꯥꯏꯜ ꯐꯣꯟ ꯅꯠꯇ꯭ꯔꯒꯅ ꯇꯦꯂꯤꯚꯤꯖꯟꯗ ꯌꯦꯡꯕ ꯌꯥꯔꯒꯅꯤ꯫ ꯀꯦꯕꯜ ꯋꯦꯌꯔ ꯇꯤꯡꯕꯒꯤ ꯃꯊꯧ ꯇꯥꯗ꯭ꯔꯕ, ꯄꯨꯡ 24 ꯆꯨꯞꯅ ꯌꯦꯡꯕ ꯌꯥꯔꯕ ꯑꯅꯧꯕ ꯇꯦꯛꯅꯣꯂꯣꯖꯤ ꯑꯁꯤ ꯂꯥꯞꯅ ꯃꯅꯤꯄꯨꯔꯒꯤ ꯃꯄꯥꯟꯗ ꯂꯩꯕꯤꯔꯤꯕ ꯏꯔꯩꯆꯥꯁꯤꯡꯅꯁꯨ ꯂꯥꯏꯅ ꯌꯦꯡꯕ ꯌꯥꯔꯒꯅꯤ꯫ ꯀꯔꯝꯅ? ꯑꯗꯣꯝꯒꯤ ꯃꯣꯕꯥꯏꯜ ꯐꯣꯟꯗ ꯅꯠꯇ꯭ꯔꯒꯅ ꯇꯦꯂꯤꯚꯤꯖꯟꯗ ꯍꯥꯞꯇꯨꯅ ꯁꯟꯗꯣꯛꯆꯔꯤꯕ ꯆꯦꯅꯦꯜꯁꯤꯡ ꯑꯁꯤ ꯌꯦꯡꯒꯅꯤ ꯍꯥꯏꯕꯒꯤ ꯃꯔꯝꯗ ꯑꯀꯨꯞꯄ ꯃꯔꯣꯜ ꯈꯪꯕꯤꯅꯤꯡꯕꯁꯤꯡꯅ 9233577337ꯗ ꯀꯣꯜ ꯇꯧꯕꯤꯔꯛꯎ꯫ ꯃꯇꯝ ꯆꯨꯞꯄꯗ ꯃꯃꯤ ꯇꯤꯚꯤꯕꯨ ꯁꯄꯣꯔꯠ ꯇꯧꯕꯤꯔꯤꯕꯁꯤꯡꯕꯨ ꯃꯃꯤ ꯇꯤꯚꯤꯅ ꯇꯧꯕꯤꯃꯜ ꯈꯪꯕ ꯎꯠꯆꯔꯤ꯫